ꯍꯧꯔꯁꯤ꯫ ꯍꯧꯔꯣ꯫ ꯊꯧꯔꯝ ꯇꯥꯕꯤꯔꯤꯕ ꯑꯃꯗꯤ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯍꯧꯖꯤꯛ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ ꯁꯟꯗꯣꯛꯄ ꯍꯧꯖꯔꯤ꯫ ꯉꯁꯤꯒꯤ ꯊꯧꯔꯝ ꯑꯁꯤꯒꯤꯗꯃꯛꯇ ꯑꯩꯈꯣꯏꯒꯤ ꯁ꯭ꯇꯨꯗꯤꯑꯣꯒꯤ ꯇꯦꯂꯤꯐꯣꯟ ꯅꯝꯕꯔ 8132880336 ꯅꯝꯕꯔ ꯑꯁꯤꯗ ꯗꯥꯏꯜ ꯇꯧꯕꯤꯔꯛꯇꯨꯅ ꯊꯧꯔꯝ ꯑꯁꯤꯗ ꯁꯔꯨꯛ ꯌꯥꯕꯤꯔꯛꯄ ꯌꯥꯔꯒꯅꯤ꯫ ꯑꯗꯨꯒ ꯂꯣꯏꯅꯅ ꯉꯁꯤꯒꯤ ꯑꯣꯟꯂꯥꯏꯟ ꯒꯦꯁ ꯑꯣꯖꯥ ꯍꯦꯃꯟꯇ ꯀꯨꯃꯥꯔ ꯅꯤꯉꯣꯝꯕ, ꯆꯤꯐ ꯑꯦꯗꯤꯇꯔ, ꯁꯅꯥ ꯂꯩꯄꯥꯛ ꯄꯥꯎꯆꯦ, ꯑꯣꯖꯥꯕꯨꯁꯨ ꯇꯔꯥꯝꯅ ꯑꯣꯛꯆꯔꯤ꯫ ꯑꯣꯖꯥ ꯇꯥꯕꯤꯕ꯭ꯔꯥ? ꯇꯥꯕꯤꯕ꯭ꯔꯥ? ꯍꯜꯂꯣ꯫ ꯇꯥꯖꯔꯦ, ꯇꯥꯖꯔꯦ ꯑꯣꯖꯥ꯫ ꯍꯣꯏ, ꯍꯣꯏ꯫ ꯍꯣꯏ, ꯑꯩꯈꯣꯏ ꯀꯣꯜꯁꯨ ꯉꯥꯏꯕ ꯑꯣꯏꯅ ꯄꯥꯎ ꯑꯃꯇꯪ ꯂꯧꯈꯠꯆꯒꯦ꯫ ꯅꯨꯡꯉꯥꯏꯕ ꯄꯥꯎ ꯍꯥꯏꯒꯗ꯭ꯔꯥ, ꯑꯩꯈꯣꯏꯒꯤ ꯇꯥꯡ 24ꯗ ꯄꯥꯡꯊꯣꯛꯈꯤꯕ ꯀꯪꯂꯥꯗ ꯄꯥꯡꯊꯣꯛꯈꯤꯕ ꯃꯤꯐꯝ ꯑꯗꯨꯗ ꯑꯩꯈꯣꯏꯒꯤ ATꯒꯤ ꯀꯥꯡꯕꯨꯗꯒꯤ ꯍꯥꯏꯕ ꯇꯥꯔꯦ, ꯃꯈꯣꯏꯅ ꯂꯧꯈꯤꯕ ꯋꯥꯔꯦꯞ ꯇꯔꯨꯛꯀꯤ ꯃꯅꯨꯡꯗ ꯑꯩꯈꯣꯏꯒꯤ ꯃꯅꯤꯄꯨꯔ ꯑꯃꯁꯨꯡ ꯃ꯭ꯌꯥꯟꯃꯥꯔ ꯑꯅꯤꯒꯤ ꯃꯔꯛꯇ ꯂꯩꯔꯤꯕ ꯕꯣꯔꯗꯔ ꯐꯦꯟꯁꯤꯡ ꯇꯧꯕ ꯍꯥꯏꯔꯤꯕ ꯋꯥꯔꯦꯞ ꯑꯁꯤꯒꯤ ꯃꯅꯨꯡ ꯆꯟꯅ ꯍꯥꯏ ꯇꯥꯔꯦ, ꯉꯁꯤꯒꯤ ꯅ꯭ꯌꯨꯁꯄꯦꯄꯔꯗ ꯑꯩꯈꯣꯏꯅ ꯊꯦꯡꯅꯖꯕ ꯃꯇꯝꯗ ꯑꯌꯥꯝꯕ ꯉꯝꯈꯩ ꯁꯝꯕꯜ BROꯅ ꯈꯥꯗꯧꯔꯤ ꯍꯥꯏꯕ ꯍꯦꯗꯂꯥꯏꯟꯁ ꯑꯃꯈꯛꯁꯨ ꯊꯦꯡꯅꯖꯔꯦ ꯑꯣꯖꯥ꯫ ꯕꯣꯔꯗꯔ ꯔꯣꯗ ꯑꯣꯔꯒꯅꯥꯏꯖꯦꯁꯟ ꯍꯥꯏꯔꯤꯕ BROꯁꯤꯅ ꯁꯝꯕꯜ ꯈꯥꯒꯅꯤ, ꯑꯗꯨꯒ ꯑꯩꯈꯣꯏꯒꯤ ꯀꯤꯂꯣꯃꯤꯇꯔ 10ꯁꯨ ꯑꯩꯈꯣꯏ ꯁꯝꯕꯜ ꯈꯥꯈ꯭ꯔꯦ ꯍꯥꯏꯕꯒꯤ ꯄꯥꯎ ꯑꯃꯈꯛꯁꯨ ꯊꯦꯡꯅꯖꯩ꯫ ꯌꯥꯝꯅ ꯅꯨꯡꯉꯥꯏꯕ ꯄꯥꯎꯅꯦꯅꯗꯤ ꯈꯟꯖꯩ ꯑꯣꯖꯥ꯫ ꯃꯇꯨꯡ ꯇꯥꯔꯛꯄꯗ ꯃꯁꯤꯒꯤ ꯈꯣꯡꯊꯥꯡꯁꯤꯅ ꯀꯗꯥꯏ ꯐꯥꯎꯕ ꯑꯩꯈꯣꯏꯒꯤ ꯀꯩꯅꯣ ꯇꯧꯒꯅꯤ ꯍꯥꯏꯕꯗꯤ ꯈꯪꯕ ꯉꯝꯗ꯭ꯔꯤ꯫ ꯑꯗꯨꯕꯨ ꯍꯧꯖꯤꯛ ꯍꯧꯖꯤꯛꯃꯛꯀꯤꯗꯤ ꯇꯥꯔꯤꯕ ꯄꯥꯎꯁꯤꯗꯗꯤ ꯑꯗꯨꯛꯀꯤ ꯃꯇꯤꯛ ꯅꯨꯡꯉꯥꯏꯕ, ꯃꯤꯌꯥꯝꯁꯨ ꯅꯨꯡꯉꯥꯏꯕ ꯄꯣꯛꯄꯤꯔꯝꯒꯅꯤ ꯍꯥꯏꯅꯁꯨ ꯈꯟꯖꯩ꯫ ꯃꯇꯥꯡꯁꯤꯗ ꯑꯣꯖꯥꯒꯤ ꯑꯣꯏꯕ ꯊꯝꯕꯤꯅꯤꯡꯕ, ꯃꯤꯌꯥꯝꯗꯁꯨ ꯅꯣꯂꯦꯖ ꯑꯣꯏꯕ ꯌꯥꯕ, ꯑꯗꯨꯒ ꯍꯥꯏꯔꯤꯕ ꯐꯦꯟꯁꯤꯡ ꯈꯥꯕꯒꯤ ꯃꯇꯥꯡꯁꯤꯗ ꯈꯤꯇꯪ ꯑꯣꯖꯥꯅ ꯊꯝꯕꯤꯌꯨ ꯃꯌꯥꯝꯗ꯫ ꯑꯩꯈꯣꯏꯒꯤ ꯏꯟꯗꯣ ꯃ꯭ꯌꯥꯟꯃꯥꯔꯒꯤ ꯃꯥꯒꯤ ꯉꯝꯈꯩꯒꯤ ꯁꯔꯨꯛꯁꯤ ꯌꯥꯝ ꯁꯥꯡꯉꯤ꯫ ꯃꯅꯤꯄꯨꯔꯗ ꯀꯤꯂꯣꯃꯤꯇꯔ 300 ꯈꯔ ꯍꯦꯟꯇꯛ ꯑꯗꯨꯝ ꯂꯩ꯫ ꯑꯗꯨꯒ then ꯅꯥꯒꯥꯂꯦꯟꯁꯨ ꯃ꯭ꯌꯥꯟꯃꯥꯔꯒ ꯂꯣꯟꯅꯕ ꯃꯐꯝꯅꯤ꯫ Then ꯃꯤꯖꯣꯔꯥꯝꯁꯨ ꯀꯩꯅꯣꯒ, ꯃ꯭ꯌꯥꯟꯃꯥꯔꯒ ꯂꯣꯟꯅꯕ ꯃꯐꯝ ꯑꯃ ꯌꯥꯝ ꯂꯩ, ꯆꯥꯎꯅ ꯂꯩ꯫ ꯑꯗꯣ ꯍꯧꯖꯤꯛ ꯀꯃꯥꯏꯅ ꯇꯧꯒꯦꯕꯨ, ꯃꯅꯤꯄꯨꯔꯒꯤ ꯃꯃꯥꯡꯉꯩꯗꯒꯤ ꯍꯧꯅ, ꯀꯣꯡꯒ꯭ꯔꯦꯁ ꯒꯚꯔꯟꯃꯦꯟ ꯂꯩꯔꯤꯉꯩꯗꯒꯤ ꯍꯧꯅ ꯑꯩꯈꯣꯏꯒꯤ ꯃꯅꯤꯄꯨꯔꯁꯤ ꯉꯝꯈꯩ ꯁꯝꯕꯜ ꯈꯥꯕꯤꯌꯨ ꯁꯤ ꯑꯩꯈꯣꯏꯒꯤ ꯗꯤꯃꯥꯟꯅꯤ꯫ ꯍꯣꯏ꯫ ꯀꯣꯡꯒ꯭ꯔꯦꯁ ꯒꯚꯔꯟꯃꯦꯟꯠꯀꯤ ꯃꯇꯝꯗ ꯀꯤꯂꯣꯃꯤꯇꯔ 10 ꯁꯥꯡꯕ ꯁꯝꯕꯜ ꯈꯥꯏ꯫ ꯈꯥꯕꯁꯤ ꯉꯔꯥꯡ ꯅꯍꯥꯟꯗ ꯂꯣꯏꯕꯗꯧꯅ ꯇꯧꯏ꯫ ꯃꯌꯥꯝꯒꯤ ꯑꯌꯦꯠꯄ ꯑꯄꯟꯕ ꯌꯥꯝ ꯄꯤ꯫ ꯃꯌꯥꯝꯒꯤ ꯑꯌꯦꯠꯄ ꯑꯄꯟꯕ ꯁꯤ ꯑꯇꯩꯒ ꯑꯩꯈꯣꯏꯒ ꯃꯥꯟꯅꯗꯦ꯫ ꯃꯅꯤꯄꯨꯔ ꯂꯣꯝ ꯊꯪꯕ ꯁꯥꯏꯠꯇ ꯌꯦꯠꯅꯩ ꯍꯥꯏꯔꯤꯁꯤꯅ ꯃꯅꯤꯄꯨꯔꯒꯤ ꯂꯝ ꯃꯥꯡꯒꯗꯧꯔꯦ꯫ ꯑꯩꯈꯣꯏꯔꯣꯝꯗ ꯌꯥꯝ ꯆꯪꯁꯤꯜꯂꯀꯥꯟꯗ ꯉꯝꯈꯩ ꯁꯝꯕꯜ ꯈꯥꯔꯦ ꯍꯥꯏꯕꯒꯤ ꯄꯣꯠ ꯑꯃ ꯂꯥꯛꯄꯅꯤ꯫ ꯃꯗꯨꯗ ꯌꯨꯝꯐꯝ ꯑꯣꯏꯔꯒ ꯃꯤꯌꯥꯝꯒꯤ ꯏꯔꯥꯡ ꯍꯧꯕꯅꯤ꯫ ꯑꯗꯨꯒ ꯉꯝꯈꯩ ꯁꯝꯕꯜ ꯈꯥꯕ ꯌꯥꯔꯣꯏ ꯍꯥꯏꯕꯁꯦ ꯑꯁꯤꯗꯤ ꯑꯩꯈꯣꯏꯒꯤ ꯃꯅꯤꯄꯨꯔꯗꯒꯤ ꯃꯩꯇꯩꯒꯤ ꯍꯥꯏꯇꯥꯔꯦ, ꯃꯔꯨ ꯑꯣꯏꯅꯀꯣ, ꯁꯤꯁꯨ ꯑꯣꯕꯖꯦꯛꯁꯟ ꯀꯌꯥ ꯂꯩꯇꯕꯗꯧꯅ ꯇꯧꯏ꯫ Then ꯀꯨꯀꯤꯒꯤꯁꯨ ꯂꯩꯇꯕꯗꯧꯅ ꯇꯧꯏ꯫ ꯑꯗꯒꯤ ꯑꯃꯔꯣꯝꯗ ꯍꯥꯏꯔꯒ ꯑꯩꯈꯣꯏꯒꯤ ꯃꯅꯤꯄꯨꯔ ꯒꯚꯔꯟꯃꯦꯟꯠꯀꯤ ꯅꯁꯨ ꯍꯧꯖꯤꯛꯀꯤ ꯊꯣꯛꯏꯕ ꯏꯔꯥꯡꯁꯤ ꯀꯔꯤꯗꯒꯤ ꯊꯣꯛꯏꯅꯣꯅ ꯍꯧꯖꯤꯛ ꯍꯪꯀꯥꯟꯗ, ꯃꯁꯤ ꯉꯝꯈꯩ ꯁꯝꯕꯜ ꯈꯥꯗꯕꯗꯒꯤ ꯀꯨꯀꯤ ꯏꯃꯤꯒ꯭ꯔꯦꯟꯠꯁꯤꯡꯁꯤꯅ ꯆꯠꯊꯣꯛ ꯆꯠꯁꯤꯟ ꯉꯥꯛꯇꯪ ꯇꯧꯕꯗꯒꯤ ꯊꯣꯔꯛꯄꯅꯤ꯫ ꯃꯣꯏꯅ ꯑꯉꯥꯡ ꯈꯨꯠꯂꯥꯏ ꯄꯨꯊꯣꯛ ꯄꯨꯁꯤꯟ ꯇꯧꯏ, then ꯃꯌꯥꯏ ꯀꯥꯕ ꯗ꯭ꯔꯒ ꯄꯨꯊꯣꯛ ꯄꯨꯁꯤꯟ ꯇꯧꯏ, ꯑꯗꯨꯒꯤ ꯂꯝꯕꯤ ꯑꯣꯏ ꯀꯥꯏꯅ ꯑꯗꯨꯝ ꯍꯥꯏꯕꯗꯒꯤ ꯁꯤ ꯁꯝꯕꯜ ꯈꯥꯅꯕꯁꯤ ꯌꯥꯝ ꯀꯟꯅ ꯇꯛꯅꯔꯒ ꯂꯩ꯫ Then ꯃꯗꯨꯒꯤ ꯄꯥꯎꯈꯨꯝꯁꯤ ꯑꯩꯈꯣꯏꯅ ꯈꯪꯗꯦ, ꯒꯚꯔꯟꯃꯦꯟꯠꯀꯤ꯫ ꯑꯗꯣ ꯍꯟꯗꯛꯇ ꯀꯩꯅꯣꯗ, ꯒꯨꯋꯥꯍꯥꯇꯤꯗ ꯄꯥꯡꯊꯣꯛꯄ ꯑꯩꯈꯣꯏꯒꯤ ꯀꯩꯅꯣꯒꯤ ꯄꯥꯁꯤꯡ ꯑꯥꯎꯠ ꯄꯦꯔꯦꯗ ꯑꯃꯗ ꯁꯔꯨꯛ ꯌꯥꯈꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯑꯃꯁꯨꯡ ꯏꯟꯗꯣ ꯃ꯭ꯌꯥꯟꯃꯥꯔ ꯕꯣꯔꯗꯔꯗ ꯂꯩꯔꯤꯕ ꯏꯟꯗꯤꯌꯥꯒꯤ ꯉꯝꯈꯩꯁꯤꯡꯁꯤꯗ ꯁꯝꯕꯜ ꯂꯣꯏ ꯈꯥꯅꯦꯅ ꯃꯥꯅ, ꯌꯥꯝ ꯊꯨꯅ ꯈꯥꯅꯦꯅ ꯃꯥꯅ ꯂꯥꯎꯊꯣꯛꯏ꯫ ꯁꯤ ꯄꯣꯠꯁꯦ ꯃꯥ ꯑꯩꯈꯣꯏ ꯈꯪꯕ ꯌꯥꯏ꯫ ꯑꯗꯒꯤꯗꯤ ꯅꯥꯒꯥꯂꯦꯟ ꯍꯥꯏꯔꯁꯤ, ꯅꯥꯒꯥꯂꯦꯟ ꯁ꯭ꯇꯦꯠꯀꯤꯗꯤ ꯃꯗꯨ ꯈꯥꯕ ꯌꯥꯔꯣꯏ, ꯈꯥꯅꯨ ꯀꯟꯅ ꯍꯥꯏ꯫ ꯑꯗꯨꯒ then NSCN-IMꯒꯤ ꯂꯨꯆꯤꯡꯕ ꯑꯣꯏꯔꯤꯕ ꯃꯨꯏꯚꯥ ꯃꯁꯥꯃꯛꯅ ꯐꯥꯎꯕꯗ ꯉꯝꯈꯩ ꯁꯝꯕꯜ ꯈꯥꯕ ꯆꯨꯝꯃꯣꯏ, ꯈꯥꯔꯣꯏꯗꯕꯅꯤ꯫ ꯃꯁꯤꯅ ꯅꯥꯒꯥꯁꯤꯡꯕꯨ ꯇꯣꯈꯥꯏ ꯇꯣꯈꯥꯏ ꯇꯥꯍꯜꯂꯤ ꯍꯥꯏ ꯃꯣꯏ꯫ ꯍꯥꯏꯕꯗꯤ ꯅꯥꯒꯥ ꯑꯁꯤ ꯃꯣꯏꯒꯤ ꯍꯥꯟꯅꯒꯤ ꯇ꯭ꯔꯦꯗꯤꯁꯅꯦꯜꯒꯤ ꯑꯣꯏꯕ, then ꯑꯗꯒꯤꯗꯤ ꯃꯣꯏꯒꯤ ꯋꯥꯈꯜꯂꯣꯟꯁꯤꯗ ꯑꯄꯨꯟꯕ ꯅꯥꯒꯥ ꯍꯥꯏꯕ ꯑꯃ, ꯄꯥꯟ ꯅꯥꯒꯥ ꯍꯥꯏꯕ ꯑꯃ ꯃꯣꯏꯒꯤ ꯀꯩꯅꯣꯗ ꯂꯩꯌꯦꯕꯀꯣ꯫ ꯑꯗꯨꯅ ꯃ꯭ꯌꯥꯟꯃꯥꯔꯔꯣꯝꯗ ꯂꯩꯔꯤꯕ ꯅꯥꯒꯥꯁꯤꯁꯨ ꯑꯩꯈꯣꯏꯒꯤ ꯅꯥꯒꯥꯅꯤ, then ꯀꯩꯅꯣꯗ ꯂꯩꯔꯤꯕꯁꯤꯁꯨ, ꯅꯥꯒꯥꯂꯦꯟꯗ ꯂꯩꯔꯤꯕ ꯅꯥꯒꯥꯁꯤꯁꯨ ꯑꯩꯈꯣꯏ ꯅꯥꯒꯥꯅꯤ, ꯅꯥꯒꯥ ꯑꯃꯈꯛꯇꯅꯤ꯫ ꯑꯗꯣ ꯑꯃꯈꯛꯇꯁꯤ ꯏꯟꯗꯤꯌꯥꯅ ꯁꯝꯕꯜ ꯈꯥꯕꯁꯤꯅ ꯃꯔꯝ ꯑꯣꯏꯔꯀꯥꯟꯗ ꯅꯥꯒꯥ ꯍꯥꯏꯕꯁꯤ ꯇꯣꯈꯥꯏ ꯇꯣꯈꯥꯏ ꯇꯥꯍꯜꯂꯦ, ꯃꯗꯨ ꯌꯥꯉꯝꯃꯣꯏꯅ ꯍꯥꯏ꯫ NSCN-IMꯒꯨꯝꯕ ꯑꯅꯧꯕ ꯑꯃꯅ ꯌꯥꯕ ꯉꯝꯃꯣꯏꯅ ꯍꯥꯏꯔꯒ ꯏꯟꯗꯤꯌꯥ ꯒꯚꯔꯟꯃꯦꯟꯠꯅ ꯈꯥꯅꯤ ꯍꯥꯏꯕꯁꯤ ꯀꯃꯥꯏꯅ ꯇꯧꯅ ꯈꯥꯗꯣꯏꯅꯣ ꯌꯦꯡꯕ ꯇꯥꯏꯀꯣ ꯁꯤꯃ꯫ ꯍꯣꯏ꯫ Then Mizoram ꯂꯣꯝꯗꯁꯨ ꯑꯗꯨꯃꯥꯏꯅ ꯃꯤꯖꯣꯔꯥꯝꯒꯤ ꯅꯧꯅ ꯀꯥꯔꯛꯈꯤꯕ ꯆꯤꯐ ꯃꯤꯅꯤꯁꯇꯔꯗꯨꯅ ꯃꯥꯅ ꯌꯥꯝ ꯀꯟꯅ ꯌꯦꯠꯂꯤ, then ꯍꯥꯟꯅꯒꯤ ꯆꯤꯐ ꯃꯤꯅꯤꯁꯇꯔꯅꯁꯨ ꯌꯦꯠꯂꯤ, ꯃꯣꯏ ꯃꯤꯌꯥꯝꯅꯁꯨ ꯌꯥꯗꯦ꯫ ꯃꯣꯏꯒꯤꯗꯤ ꯑꯩꯈꯣꯏꯒꯤ ꯀꯩꯅꯣꯗ ꯃ꯭ꯌꯥꯟꯃꯥꯔꯗ ꯂꯩꯕ ꯀꯨꯀꯤ ꯖꯣ ꯍꯥꯏꯔꯤꯕꯁꯤꯡꯁꯤꯒ ꯃꯣꯏꯒꯤ ꯃꯤꯖꯣꯔꯥꯝꯗ ꯂꯩꯕ ꯀꯨꯀꯤ ꯖꯣ ꯍꯥꯏꯕꯁꯤꯒ ꯃꯣꯏ ꯑꯃꯠꯇꯅꯦꯅ ꯍꯥꯏ꯫ ꯃꯣꯏꯁꯤ, ꯃꯣꯏꯒꯤ ꯋꯥꯈꯜꯂꯣꯟꯁꯤꯗ ꯃꯣꯏ ꯑꯃꯠꯇꯅꯤ, ꯃꯣꯏ ꯐꯦꯃꯤꯂꯤ ꯑꯃꯠꯇꯅꯤ, ꯑꯗꯨ ꯃꯣꯏꯒꯤ ꯂꯩꯄꯥꯛ ꯑꯃꯠꯇꯅꯦꯅꯁꯨ ꯃꯣꯏ ꯂꯧꯋꯦꯕꯀꯣ꯫ ꯑꯗꯨꯅ ꯃꯣꯏꯅ ꯃꯐꯝ ꯑꯃꯗꯒꯤ ꯃꯤꯖꯣꯔꯥꯝꯗꯒꯤ ꯀꯩꯅꯣꯔꯣꯝꯗ, ꯃ꯭ꯌꯥꯟꯃꯥꯔꯔꯣꯝꯗ ꯆꯠꯂꯒ ꯂꯩꯔꯨꯕ ꯃꯣꯏ ꯃꯆꯤꯟ ꯃꯅꯥꯎ ꯑꯣꯏꯅ ꯑꯗꯨꯝ ꯂꯧꯏ, ꯑꯗꯨꯒ ꯃꯣꯏꯒꯤ ꯂꯝ ꯑꯣꯏꯅ ꯑꯗꯨꯝ ꯂꯧꯏ꯫ ꯑꯗꯒꯤꯗꯤ ꯃ꯭ꯌꯥꯟꯃꯥꯔꯔꯣꯝꯗꯒꯤ ꯃꯤꯖꯣꯔꯥꯝꯗ ꯆꯪꯉꯒ ꯂꯩꯕꯗ ꯃꯣꯏꯗ ꯑꯩꯈꯣꯏ ꯂꯩꯄꯥꯛ ꯑꯅꯤꯒꯤ ꯇꯣꯈꯥꯏ ꯇꯣꯈꯥꯏꯕ ꯂꯩꯄꯥꯛ ꯑꯅꯤ ꯍꯥꯏꯕ ꯑꯃ ꯂꯩꯇꯦ꯫ ꯃꯣꯏ ꯆꯞ ꯃꯥꯟꯅꯕ ꯃꯣꯏꯒꯤ ꯂꯩꯄꯥꯛꯅꯤ, ꯃꯤꯖꯣꯒꯤ ꯂꯩꯕꯥꯛꯅꯤꯅ ꯃꯣꯏ ꯑꯗꯨꯃꯥꯏꯅ ꯈꯜꯂꯒ ꯑꯗꯨꯝ ꯊꯕꯛ ꯇꯧꯋꯦꯕꯀꯣ꯫ ꯑꯗꯣ ꯃꯁꯤ ꯏꯟꯇꯔꯅꯦꯁꯅꯦꯜ ꯂꯣ ꯑꯃꯁꯨꯡ ꯂꯩꯄꯥꯛꯁꯤꯒꯤ ꯂꯣꯗꯗꯤ ꯌꯥꯗꯦ꯫ ꯑꯗꯨꯅ ꯑꯩꯈꯣꯏꯒꯤ ꯉꯝꯈꯩ ꯍꯥꯏꯕ ꯑꯃ ꯂꯩꯒꯅꯤ, then ꯃꯤꯒꯤ ꯉꯝꯈꯩ ꯍꯥꯏꯕ ꯑꯃ ꯂꯩꯒꯅꯤ꯫ ꯑꯗꯨꯅ ꯀꯨꯀꯤꯁꯨ ꯅꯨꯡꯉꯥꯏꯔꯦ, ꯑꯩꯈꯣꯏꯒꯤ ꯏꯟꯗꯤꯌꯥꯒꯤ ꯀꯨꯀꯤ ꯍꯥꯏꯕ ꯑꯃ ꯂꯩꯒꯅꯤ, then ꯀꯩꯅꯣꯒꯤ ꯑꯩꯈꯣꯏꯒꯤ ꯕꯔꯃꯥꯒꯤ ꯀꯨꯀꯤ ꯍꯥꯏꯕ ꯑꯃ ꯂꯩꯒꯅꯤ꯫ ꯃꯣꯏꯗꯤ ꯆꯤꯟ ꯍꯥꯏꯔꯤꯁꯤꯅꯦꯕꯀꯣ, ꯀꯨꯀꯤꯁꯤ ꯆꯤꯟ ꯍꯥꯏꯔꯒ ꯃꯣꯏꯁꯨ ꯅꯥꯀꯟꯗ ꯈꯪꯅꯕꯩ ꯋꯥꯅꯦꯕꯀꯣ꯫ ꯁꯨꯃꯥꯏꯅ ꯇꯧꯗꯅ ꯂꯩ꯫ ꯑꯗꯣ ꯑꯅꯤꯁꯤ ꯂꯩꯄꯥꯛꯁꯤꯒꯤ ꯂꯣꯁꯨ, ꯏꯟꯇꯔꯅꯦꯁꯅꯦꯜꯒꯤ ꯂꯣꯗꯁꯨ ꯌꯦꯡꯀꯥꯟꯗ ꯂꯩꯅꯔꯤꯕ ꯃꯥꯒꯤ ꯃꯔꯤꯁꯤꯒ ꯑꯁ꯭ꯋꯥꯏꯗ ꯂꯩꯔꯤꯕ ꯀꯨꯀꯤ ꯖꯣꯁꯤꯡꯒꯤ ꯋꯥꯈꯜꯂꯣꯟꯁꯤꯒ ꯑꯅꯤꯁꯤ ꯆꯨꯁꯟꯅꯗꯦꯕꯀꯣ꯫ ꯑꯗꯨꯅ ꯃꯇꯝ ꯆꯨꯞꯄ ꯆꯠꯄꯗ ꯑꯩꯈꯣꯏꯒꯤ ꯉꯝꯈꯩ ꯁꯝꯕꯜ ꯈꯥꯕꯁꯤ ꯏꯔꯥꯡ ꯑꯗꯨꯝ ꯊꯣꯛꯅꯕꯒꯤ ꯃꯆꯥꯛ ꯑꯣꯏ꯫ ꯑꯦꯅꯤꯋꯦ, ꯍꯧꯖꯤꯛꯇꯤ ꯃꯅꯤꯄꯨꯔꯗ ꯊꯣꯛꯏꯕ ꯀꯥꯡꯂꯨꯞꯀꯤ ꯏꯔꯥꯡ ꯑꯁꯤꯒ ꯃꯔꯤ ꯂꯩꯅꯅ, then ꯄꯥꯝꯗꯕ ꯊꯧꯗꯣꯛ ꯃꯌꯥꯝ ꯊꯣꯛꯂꯛꯄꯁꯤꯒ ꯃꯔꯤ ꯂꯩꯅꯅ ꯌꯨꯅꯤꯌꯟ ꯍꯣꯝ ꯃꯤꯅꯤꯁꯇꯔꯅ ꯉꯝꯈꯩ ꯁꯝꯕꯜ ꯈꯥꯕꯁꯤ ꯌꯥꯝ ꯊꯨꯅ ꯍꯧꯔꯅꯤꯅ ꯍꯥꯏꯈꯤꯕꯗꯨ ꯊꯕꯛꯇ ꯑꯣꯟꯊꯣꯔꯛꯄꯅꯤ꯫ ꯑꯗꯨꯒ BROꯅ ꯁꯝꯕꯜ ꯈꯥꯕ ꯍꯧꯕ ꯍꯧꯗꯕ, BRO ꯑꯁꯤ ꯀꯩꯅꯣ ꯍꯥꯏꯀꯥꯟꯗꯤ ꯃꯣꯏꯗꯤ ꯑꯩꯈꯣꯏꯒꯤ ꯋꯥꯛ ꯑꯦꯖꯦꯟꯁꯤ ꯑꯃꯅꯤ꯫ ꯁ꯭ꯋꯥꯏꯗ, ꯑꯩꯈꯣꯏ ꯁ꯭ꯋꯥꯏꯗ ꯍꯥꯏꯔꯒ PWDꯒꯨꯝꯕ ꯑꯗꯣ ꯃꯣꯏꯗ ꯁꯤꯟꯅꯕꯅꯤ꯫ ꯑꯗꯣ ꯊꯣꯏꯗꯣꯛꯅ ꯀꯥ ꯍꯦꯟꯅ ꯂꯨꯝꯅ ꯂꯧꯗꯦ꯫ ꯑꯗꯣ ꯑꯩꯈꯣꯏ ꯁꯝꯕꯜ ꯈꯥꯕꯁꯤ ꯑꯩꯈꯣꯏꯒꯤ ꯍꯧꯖꯤꯛꯀꯤ ꯊꯣꯛꯏꯕ ꯏꯔꯥꯡꯁꯤꯒ ꯌꯦꯡꯉꯒꯗꯤ ꯈꯔ ꯃꯈꯩꯗꯤ ꯑꯗꯨꯝ ꯐꯔꯦꯅ ꯑꯗꯨꯝ ꯂꯧꯕ ꯌꯥꯏ꯫ ꯁꯨꯃꯥꯏꯅ ꯊꯝꯖꯒꯦ꯫ ꯍꯣꯏ, ꯊꯥꯒꯠꯆꯔꯤ꯫ ꯐꯣꯟ ꯀꯣꯜ ꯂꯧꯈꯠꯆꯒꯦ꯫ ꯍꯜꯂꯣ꯫ 881365ꯗ ꯈꯪꯗꯦ꯫ Hello, good morning, madam. Good morning. Madam, call ꯇꯧꯖꯔꯤꯕ ꯑꯩꯍꯥꯛ ꯂꯥꯡꯃꯩꯗꯣꯡꯗꯒꯤ ꯌꯨꯝꯅꯥꯝ ꯑꯃꯨꯁꯅꯥ꯫ ꯍꯥꯏꯕꯤꯌꯨ꯫ ꯑꯍꯥꯟꯕꯃꯛꯇꯗ ꯃꯦꯗꯥꯝ ꯑꯃꯗꯤ ꯉꯁꯤꯒꯤ ꯒꯦꯁꯇ ꯂꯦꯡꯁꯤꯟꯕꯤꯕ ꯆꯤꯡ ꯂꯦꯡꯅꯕ ꯏꯀꯥꯏ ꯈꯨꯝꯅꯕꯗ ꯃꯇꯤꯛ ꯆꯥꯔꯕ ꯑꯣꯖꯥ ꯍꯦꯃꯟꯇꯕꯨ ꯏꯀꯣꯡ ꯅꯣꯟꯅ ꯍꯟꯅ ꯍꯟꯅ ꯈꯨꯔꯨꯝꯖꯔꯤ꯫ ꯃꯦꯗꯥꯝ, ꯉꯔꯥꯡ ꯅꯍꯥꯟꯒꯤ ꯄꯥꯎꯗ ꯌꯥꯎꯕꯤꯈꯤꯕ ꯑꯩꯈꯣꯏꯒꯤ ꯋꯥꯐꯝ ꯑꯅꯤꯈꯛꯇ ꯇꯦꯟꯇꯛꯅ ꯄꯨꯈꯠꯆꯒꯦ, ꯃꯦꯗꯥꯝ꯫ ꯑꯍꯥꯟꯕꯗ, ꯃꯦꯗꯥꯝ, ꯑꯩꯈꯣꯏꯒꯤ ꯀꯨꯀꯤꯒꯤ MLA 10ꯅ ꯑꯩꯈꯣꯏꯒꯤ ꯃꯩꯇꯩꯒꯤ ꯇꯝꯄꯥꯛ ꯂꯝꯁꯤꯡꯗ ꯑꯁꯄꯥ ꯊꯝꯒꯗꯕꯅꯤ ꯍꯥꯏꯕ ꯋꯥꯐꯝ ꯌꯥꯎꯕꯤꯈꯤꯕ꯫ ꯂꯥꯛꯆꯅꯤꯡꯕ ꯋꯥꯐꯝꯗꯤ, ꯏꯟꯗꯤꯌꯥ ꯁꯔꯀꯥꯔ ꯑꯃꯁꯨꯡ ꯁ꯭ꯇꯦꯠ ꯁꯔꯀꯥꯔꯅ ꯏꯔꯥꯡ ꯂꯩꯇ꯭ꯔꯦ, ꯗꯤꯁꯇꯔꯕ ꯇꯧꯕ ꯂꯩꯇ꯭ꯔꯦ, ꯑꯥꯔꯝꯒꯤ ꯃꯨꯛꯅꯕ ꯂꯩꯇ꯭ꯔꯦ ꯈꯣꯠꯇꯦ ꯍꯥꯏꯔꯒ ꯃꯃꯥꯡ ꯃꯃꯥꯡ ꯆꯍꯤꯗꯒꯤ ꯑꯩꯈꯣꯏꯒꯤ ꯗꯤꯁꯇꯔꯕ ꯑꯦꯔꯤꯌꯥꯁꯦ ꯂꯧꯊꯣꯛꯈ꯭ꯔꯕꯅꯤ, ꯑꯁꯄꯥꯁꯦ ꯂꯧꯊꯣꯛꯈ꯭ꯔꯕꯅꯤ꯫ ꯀꯨꯀꯤꯒꯤ MLA 10ꯅ ꯑꯁꯄꯥ ꯊꯝꯍꯟꯅꯤꯡꯕꯒꯤ ꯃꯔꯝꯗꯤ ꯑꯩꯈꯣꯏ ꯃꯩꯇꯩ ꯈꯨꯟꯉꯥꯛꯄ ꯑꯃ ꯑꯃ ꯂꯩꯕꯁꯤꯡꯁꯦ ꯈꯨꯠ ꯄꯨꯜꯍꯜꯂꯒ ꯃꯈꯣꯏꯅ ꯏꯔꯥꯏ ꯂꯥꯏꯅ ꯂꯥꯟ ꯊꯦꯡꯅꯕ ꯌꯥꯅꯕ, ꯌꯥꯝꯅ ꯑꯩꯈꯣꯏꯒꯤ ꯑꯥꯔꯝꯁꯦ ꯐ꯭ꯔꯤ ꯑꯣꯏꯍꯟꯗꯕꯤ, ꯀꯔꯤꯝꯇ ꯌꯥꯍꯟꯗꯕꯤ, ꯌꯥꯝ ꯂꯥꯏꯅ ꯃꯈꯣꯏꯅ ꯑꯦꯇꯦꯛ ꯇꯧꯕ ꯌꯥꯕꯒꯤ ꯄ꯭ꯂꯥꯟ ꯑꯃ ꯁꯤꯜꯂꯛꯄ ꯃꯇꯥꯡꯁꯤꯗ ꯑꯩꯈꯣꯏꯒꯤ ꯁꯦꯟꯇꯔꯅ ꯀꯔꯝꯕ ꯔꯦꯁꯄꯣꯟꯁ ꯄꯤꯔꯛꯀꯗꯣꯔꯤꯕꯅꯣ ꯁꯤꯅꯤ꯫ ꯑꯅꯤꯁꯨꯕꯗꯅ ꯑꯩꯈꯣꯏꯒꯤ ꯅꯍꯥꯟ ꯑꯩꯈꯣꯏꯒꯤ ꯑꯔꯥꯝꯕꯥꯏ ꯏꯆꯤꯟ ꯏꯅꯥꯎꯁꯤꯡꯒ ꯑꯩꯈꯣꯏꯒꯤ MLA ꯃꯤꯅꯤꯁꯇꯔꯁꯤꯡꯒ ꯋꯥꯔꯦꯞ ꯏꯟꯅꯕꯗ ꯌꯥꯎꯈꯤꯕ ꯑꯩꯈꯣꯏꯒꯤ NRC 1951ꯗ ꯕꯦꯖꯥꯔ ꯑꯣꯏꯕ ꯗꯤꯃꯥꯟ ꯌꯥꯎꯈꯤꯕꯁꯤꯗ ꯂꯥꯛꯆꯕ ꯋꯥꯐꯝꯗꯤ, ꯁꯦꯟꯇ꯭ꯔꯦꯜ ꯒꯚꯔꯟꯃꯦꯟꯠꯅ NRCꯒꯤ ꯃꯍꯨꯠꯇ ꯑꯣꯟꯅ ꯇꯩꯅꯕꯗ ꯑꯩꯈꯣꯏꯒꯤ CAB, ꯃꯁꯤ ꯁꯤꯇꯤꯖꯟ ꯑꯦꯃꯦꯟꯗꯃꯦꯟꯠ ꯕꯤꯜ 1971 ꯕꯦꯖꯥꯔꯗ ꯑꯣꯟꯊꯣꯔꯛꯑꯒ ꯐꯥꯏꯅ ꯄꯤꯔꯛꯀꯗ꯭ꯔꯥ? ꯅꯠꯇ꯭ꯔꯒ 1951 ꯑꯁꯤ, NRCꯒꯤ 1951 ꯕꯦꯖꯥꯔ ꯑꯁꯤ ꯃꯁꯤ ꯈꯤꯇꯪ ꯀꯨꯏꯃꯜꯂꯤ, ꯃꯁꯤ 71ꯗ ꯑꯣꯏꯅ ꯌꯥꯒꯗ꯭ꯔꯥ ꯍꯥꯏꯕꯒꯤ ꯃꯇꯥꯡꯁꯤꯗ ꯀꯔꯤꯒꯨꯝꯕ ꯅꯥꯀꯜ ꯑꯅꯤꯃꯛ ꯌꯥꯅꯤꯡꯗꯕ ꯃꯨꯛꯅ ꯑꯣꯏꯇꯥꯔꯒꯗꯤ ꯃꯁꯤꯒꯤ ꯃꯇꯥꯡꯗ ꯀꯨꯏꯅ ꯄꯟꯊꯅ ꯂꯩꯒꯗ꯭ꯔꯥ ꯍꯥꯏꯕꯒꯤ ꯃꯇꯥꯡꯁꯤꯗ ꯒꯦꯁꯅ ꯁꯝꯂꯞꯅ ꯐꯣꯡꯗꯣꯛꯄꯤꯅꯕ ꯅꯣꯂꯨꯛꯆꯔꯤ꯫ ꯐꯒꯅꯤ, ꯐꯒꯅꯤ, ꯒꯦꯁꯇꯒꯤ ꯇꯥꯃꯤꯟꯅꯁꯤ꯫ ꯊꯥꯒꯠꯆꯔꯤ꯫ ꯑꯩꯈꯣꯏꯒꯤ ꯍꯧꯖꯤꯛꯀꯤ ꯋꯥꯐꯝ ꯑꯅꯤꯗꯣ ꯑꯀꯣꯟꯕꯒꯤ ꯋꯥꯐꯝꯗꯨꯗ ꯑꯩ ꯍꯥꯟꯅ ꯑꯩ ꯐꯣꯀꯁ ꯇꯧꯔꯒ ꯑꯩ ꯈꯨꯝꯖꯒꯦ꯫ ꯑꯩꯈꯣꯏꯒꯤ CAA, Citizenship Amendment Act ꯍꯥꯏꯕꯁꯤꯒ ꯉꯁꯥꯏꯒꯤ ꯍꯧꯖꯤꯛꯀꯤ ꯍꯥꯏꯕꯤꯔꯤꯕ NRC ꯍꯥꯏꯕꯁꯤꯒ ꯇꯣꯇꯦꯜꯂꯤ ꯑꯣꯄꯣꯖꯤꯠꯅꯤ꯫ ꯑꯅꯤꯁꯤ ꯃꯥꯟꯅꯗꯦ꯫ ꯑꯅꯤꯁꯤ ꯑꯃꯅ ꯑꯃꯗ ꯁꯤ ꯅꯠꯇ꯭ꯔꯒ ꯁꯤ ꯆꯠꯂꯨ ꯍꯥꯏꯕ ꯌꯥꯗꯦ꯫ ꯀꯩꯅꯣꯁꯤꯗꯤ ꯑꯩꯈꯣꯏꯒꯤ CAA ꯍꯥꯏꯕꯁꯤꯗꯤ ꯂꯩꯄꯥꯛ ꯈꯔ ꯑꯗꯨꯝ ꯄꯤ꯫ ꯄꯥꯀꯤꯁꯇꯥꯟ ꯌꯥꯎꯗꯦ, ꯑꯐꯒꯥꯅꯤꯁꯇꯥꯟ ꯌꯥꯎꯗꯦ꯫ Then ꯂꯩꯄꯥꯛ ꯈꯔꯗ ꯍꯤꯟꯗꯨ ꯂꯩꯔꯤꯕ ꯍꯤꯟꯗꯨꯁꯤꯡꯀꯣ ꯍꯥꯏꯇꯥꯔꯦ, ꯍꯤꯟꯗꯨ ꯈꯔ ꯃꯣꯏꯒꯤ ꯃꯅꯤꯄꯨꯔꯗ ꯀꯩꯅꯣꯗ ꯂꯩꯄꯥꯛꯁꯤꯗ ꯂꯩꯔꯛꯄ, ꯂꯩꯄꯥꯛꯁꯤꯗ ꯆꯪꯁꯤꯜꯂꯒ ꯂꯩꯔꯛꯄ, ꯂꯥꯟꯖꯦꯜꯂꯒ ꯂꯩꯔꯛꯄ ꯍꯤꯟꯗꯨ ꯈꯔ ꯍꯥꯏꯇꯥꯔꯦꯀꯣ, ꯑꯌꯥꯝꯕꯅ ꯍꯤꯟꯗꯨꯅꯤ, ꯁꯤꯈ ꯌꯥꯎꯏ꯫ ꯁꯨꯃꯥꯏꯅ ꯇꯧꯕ ꯃꯌꯥꯝꯁꯤꯡꯁꯦ ꯃꯣꯏꯁꯤ ꯏꯟꯗꯤꯌꯥꯒꯤ ꯁꯤꯇꯤꯖꯦꯟ ꯑꯣꯏꯅ ꯂꯧꯁꯤꯟꯕꯤꯕꯒꯤ ꯋꯥꯅꯦꯕꯀꯣ꯫ ꯁꯤꯃ ꯅꯥꯀꯟ ꯌꯥꯝ ꯁꯦꯡꯉꯤ꯫ NRC ꯍꯥꯏꯕꯁꯤꯗꯤ ꯃꯥꯁꯤꯗꯤ ꯅꯦꯁꯅꯦꯜ ꯑꯩꯈꯣꯏꯒꯤ ꯔꯦꯖꯤꯁꯇꯥꯔ ꯑꯣꯐ ꯁꯤꯇꯤꯖꯦꯟꯁꯤꯞ ꯍꯥꯏꯕꯅꯦꯕꯀꯣ꯫ ꯉꯁꯥꯏꯒꯤ ꯏꯟꯗꯤꯌꯥꯒꯤ ꯁꯤꯇꯤꯖꯦꯟ ꯑꯣꯏꯔꯦ ꯍꯥꯏꯅ ꯃꯌꯥꯝꯁꯤ ꯔꯦꯖꯤꯁꯇꯥꯔ ꯇꯧꯍꯟꯕꯅꯦꯕꯀꯣ꯫ ꯔꯦꯖꯤꯁꯇꯥꯔꯁꯤ ꯃꯊꯪ ꯃꯊꯪ ꯇꯧꯕꯅꯤ, ꯑꯞꯗꯦꯠ ꯇꯧꯕꯅꯤ꯫ ꯑꯞꯗꯦꯠ ꯇꯧꯕꯁꯤꯗ ꯑꯩꯈꯣꯏꯒꯤ ꯃꯥꯅ ꯕꯦꯁ ꯏꯌꯥꯔ ꯑꯃ ꯃꯥꯅ ꯄꯜꯂꯤ꯫ ꯉꯔꯥꯡꯒꯤ ꯅꯍꯥꯟꯒꯤ ꯑꯔꯥꯝꯕꯥꯏ ꯇꯦꯡꯒꯣꯜꯒꯤ ꯕꯦꯁ ꯏꯌꯥꯔꯗꯨ 1951 ꯑꯣꯏ꯫ Then Manipur ꯒꯚꯔꯟꯃꯦꯟꯠꯅ ꯃꯥꯅ ꯂꯧꯈꯤꯕ ꯋꯥꯔꯦꯞ ꯑꯃꯗꯅ 1961ꯗ ꯕꯦꯁ ꯏꯌꯥꯔ ꯑꯣꯏꯒꯗꯕꯅꯦꯅ ꯍꯥꯏ꯫ Then 1951ꯁꯤ ꯑꯌꯥꯝꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅꯁꯨ 1951 ꯑꯣꯏꯒꯗꯕꯅꯦꯅ ꯍꯥꯏ꯫ ꯒꯚꯔꯟꯃꯦꯟꯠꯅꯗꯤ 51ꯗꯨ 61 ꯑꯣꯟꯊꯣꯛꯏ꯫ Then ꯑꯗꯒꯤ ꯏꯟꯗꯤꯌꯥ ꯒꯚꯔꯟꯃꯦꯟꯠꯅ ꯀꯌꯥꯗ ꯄꯥꯝꯃꯛꯀꯗꯣꯏꯅꯣ ꯍꯥꯏꯕꯗꯤ ꯍ꯭ꯌꯨ ꯑꯦꯟ ꯀ꯭ꯔꯥꯏ ꯌꯥꯝ ꯊꯣꯛꯀꯅꯤ꯫ ꯁꯤꯗ ꯑꯆꯧꯕ ꯋꯥꯖꯥꯎ ꯑꯃ ꯊꯣꯛꯀꯅꯤ꯫ ꯑꯗꯨꯒ ꯑꯩꯈꯣꯏꯗꯤ ꯇꯣꯛꯈ꯭ꯔꯣꯅꯦ, ꯅꯍꯥꯟꯋꯥꯏꯅ ꯑꯞꯗꯦꯠ ꯇꯧꯕ ꯂꯣꯏꯔꯕ ꯍꯥꯏꯇꯥꯔꯦꯀꯣ, ꯄ꯭ꯔꯣꯁꯦꯁ ꯄꯨꯔꯥ ꯂꯣꯏꯔꯕ, ꯆꯍꯤ ꯃꯌꯥꯝ ꯑꯃ ꯆꯪꯗꯅ, 7, 8, 10 ꯍꯦꯟꯅ ꯆꯪꯗꯅ ꯑꯞꯗꯦꯠ ꯇꯧ ꯂꯣꯏꯔꯕ ꯑꯁꯥꯝ ꯐꯥꯎꯕꯗ ꯏꯝꯄ꯭ꯂꯤꯃꯦꯟ ꯇꯧꯕ ꯉꯝꯗꯗꯅ ꯂꯩꯔꯤꯕ ꯍꯧꯖꯤꯛꯁꯤꯀꯣ꯫ ꯑꯗꯣ ꯏꯝꯄ꯭ꯂꯤꯃꯦꯟ ꯇꯧꯕ ꯉꯝꯗꯕꯁꯦ ꯃꯣꯏꯅ ꯉꯝꯗꯦ ꯍꯥꯏꯔꯒ ꯑꯩꯈꯣꯏꯁꯨ ꯉꯝꯃꯣꯏꯅ ꯍꯥꯏꯕꯗꯤ ꯌꯥꯔꯣꯏ꯫ ꯑꯩꯈꯣꯏꯁꯨ ꯉꯝꯅꯦꯅ ꯈꯜꯂꯤ꯫ ꯑꯗꯣ ꯇꯉꯥꯏ ꯐꯗꯕꯁꯨ ꯑꯣꯏꯕ꯫ ꯃꯁꯤꯅ ꯀꯃꯥꯏꯅ ꯇꯧꯒꯦ ꯍꯥꯏ ꯀꯥꯟꯗ, ꯃꯤꯇꯣꯞ ꯆꯪꯁꯤꯜꯂꯛꯑꯒ ꯆꯪꯉꯛꯏꯕ ꯃꯤꯇꯣꯞꯁꯦ ꯃꯤꯇꯣꯞꯂꯥ ꯃꯤꯇꯣꯞ ꯅꯠꯇꯕ꯭ꯔꯥ ꯍꯥꯏꯕ ꯄꯣꯠꯁꯤꯃ NRCꯁꯤꯗ ꯌꯥꯎꯋꯦꯕꯀꯣ꯫ ꯃꯥ ꯁꯣꯛ ꯀꯌꯥꯗꯒꯤ, ꯀꯔꯝꯕ ꯃꯇꯝꯗꯒꯤ ꯃꯥ ꯃꯅꯤꯄꯨꯔꯗ ꯃꯥ ꯄꯥꯔꯃꯤꯅꯦꯟ ꯔꯦꯁꯤꯗꯦꯟꯁ ꯑꯣꯏꯅ ꯃꯥꯁꯤ ꯂꯩꯔꯛꯏ? ꯑꯗꯒꯤꯗꯤ ꯃꯥꯁꯤ ꯅꯦꯇꯤꯚ ꯄꯤꯄꯜ ꯑꯣꯏꯕ꯭ꯔꯥ ꯑꯣꯏꯗꯕ꯭ꯔꯥ? ꯅꯪꯅ ꯇꯦꯁ ꯇꯧꯕ ꯍꯥꯏꯕꯅꯤ ꯀꯩꯅꯣ꯫ ꯉꯁꯥꯏꯒꯤ ꯀꯨꯀꯤ ꯑꯃ ꯆꯪꯉꯛꯑꯦ, ꯆꯪꯉꯒ ꯃꯥꯅ ꯍꯥꯏꯅꯤ, "ꯑꯩꯗꯤ ꯑꯩꯒꯤ ꯊꯥꯏꯅ ꯐꯣꯔꯐꯥꯗꯔꯗꯒꯤ ꯍꯧꯅ ꯑꯩꯗꯤ ꯃꯅꯤꯄꯨꯔꯗ ꯑꯩ ꯆꯥꯎꯔꯛꯄꯅꯦ" ꯍꯥꯏ꯫ ꯅꯪꯒꯤ ꯐꯣꯔꯐꯥꯗꯔꯗꯨ ꯀꯔꯝꯕ ꯃꯇꯝꯗ ꯂꯥꯛꯈꯤ? ꯊꯤꯗꯣꯏꯅꯣ ꯑꯩꯈꯣꯏ ꯊꯤꯗꯣꯏꯁꯦ꯫ ꯀꯥꯏꯗ ꯌꯥꯎꯏ? ꯀꯔꯤꯗ ꯕꯦꯁ ꯑꯣꯏ? ꯃꯥꯅ ꯀꯩꯅꯣꯗ, ꯃꯗꯨꯒꯤꯗꯨ ꯑꯩꯈꯣꯏꯒꯤ ꯃꯤꯀꯣꯛ ꯊꯤꯕꯒꯤ ꯆꯍꯤ ꯃꯌꯥꯝ ꯑꯃ ꯑꯩꯈꯣꯏ ꯂꯩꯀꯣ, ꯊꯥꯏꯅꯒꯤ ꯔꯦꯀꯣꯔꯠ ꯃꯌꯥꯝ ꯑꯃ ꯂꯩꯗꯅ, ꯁꯦꯟꯁꯁ ꯇꯧꯕꯒꯤ ꯔꯦꯀꯣꯔꯠ ꯂꯩꯅꯤ, then British ꯄꯤꯔꯤꯌꯗꯇꯒꯤ ꯍꯧꯅ ꯑꯩꯈꯣꯏ ꯁꯤ ꯂꯣꯏ ꯂꯩꯔꯕ ꯄꯣꯠ ꯑꯃꯅꯦꯕꯀꯣ꯫ ꯑꯗꯨ ꯃꯌꯥꯝꯁꯤ ꯌꯦꯡꯀꯥꯟꯗ ꯃꯅꯤꯄꯨꯔꯗ ꯃꯔꯨꯑꯣꯏꯅ ꯀꯨꯀꯤꯁꯤꯡꯁꯦ, ꯀꯨꯀꯤꯅꯦ, ꯖꯣꯅꯦ, ꯁꯤꯒꯤꯁꯤꯗꯤ ꯃꯄꯥꯟꯗꯒꯤ ꯑꯅꯝꯕ ꯂꯝꯈꯥꯡꯗ ꯆꯪꯁꯤꯜꯂꯛꯄ ꯉꯥꯛꯇ ꯑꯣꯏꯅ ꯇꯧꯕꯅꯤꯅ, ꯃꯣꯏ ꯑꯌꯥꯝꯕꯗꯤ ꯃꯁꯤꯒꯤꯁꯤꯗ, NRCꯁꯤꯗ ꯌꯥꯝ ꯂꯥꯏꯅ ꯐꯥꯅꯦꯕꯀꯣ, ꯃꯣꯏꯁꯤ ꯃꯤꯇꯣꯞꯅꯦꯅ꯫ ꯁꯤꯃꯅ ꯃꯔꯝ ꯑꯣꯏꯔꯒꯅꯤꯀꯣ, ꯍꯧꯖꯤꯛꯀꯤ ꯀꯥꯡꯂꯨꯞꯀꯤ ꯏꯔꯥꯡꯒ ꯊꯣꯛꯂꯛꯄꯗ ꯌꯥꯎꯔꯛꯏꯁꯦ꯫ ꯑꯗꯨꯅ ꯃꯣꯏꯁꯤ ꯆꯠꯂꯣ ꯍꯥꯏꯔꯅꯤ, ꯇꯥꯟꯊꯣꯛꯈ꯭ꯔꯅꯤ, ꯇꯥꯟꯊꯣꯛꯄꯤꯔꯅꯤ ꯍꯥꯏꯕꯒꯤ ꯋꯥꯈꯜꯗ ꯀꯤꯕ ꯀꯤꯗꯕ ꯅꯍꯥ ꯃꯌꯥꯝ ꯑꯃ ꯊꯣꯔꯛꯑꯒ ꯂꯥꯟꯁꯦ ꯍꯧꯔꯛꯄꯅꯦꯅ ꯑꯩꯈꯣꯏꯒꯤ ꯂꯧꯋꯦꯕꯀꯣ꯫ ꯁꯤꯃ ꯂꯩ꯫ ꯑꯗꯨꯅ ꯁꯤ ꯂꯥꯛꯀꯥꯟꯗ ꯍ꯭ꯌꯨ ꯑꯦꯟ ꯀ꯭ꯔꯥꯏ ꯊꯣꯛꯀꯅꯤ, ꯑꯆꯧꯕ ꯂꯥꯟꯖꯥꯎ ꯑꯃꯃꯨꯛ ꯂꯥꯛꯈꯤꯅꯤ ꯁꯤꯒꯤ ꯃꯇꯥꯡꯗ꯫ ꯑꯗꯨ ꯇꯉꯥꯏ ꯐꯗꯅ ꯑꯩꯈꯣꯏꯗꯤ ꯃꯁꯤ ꯇꯧꯗ ꯌꯥꯗꯕꯅꯤ꯫ ꯑꯩꯈꯣꯏ ꯃꯁꯤꯅ ꯃꯔꯝ ꯑꯣꯏꯔꯒ ꯃꯅꯤꯄꯨꯔꯁꯤ ꯆꯥꯎꯈꯠꯍꯟꯗꯣꯏꯅꯤ, ꯃꯅꯤꯄꯨꯔꯁꯤ ꯏꯪ ꯇꯞꯄ ꯑꯣꯏꯍꯟꯗꯣꯏꯅꯤ, ꯇꯨꯡ ꯀꯣꯏꯅ ꯌꯥꯏꯐꯕ ꯑꯣꯏꯍꯟꯗꯣꯏꯅꯦꯕꯀꯣ꯫ ꯁꯤ ꯑꯃ ꯂꯩ꯫ Then ꯑꯇꯣꯞꯄ ꯑꯃ, ꯉꯁꯥꯏꯒꯤ ꯀꯣꯏꯁꯟ ꯑꯃ, ꯑꯍꯥꯟꯕꯒꯤ ꯀꯣꯏꯁꯟꯗꯨ, ꯏꯕꯦꯝꯃ, ꯑꯩ ꯍꯥꯏꯐꯦꯠ ꯀꯥꯎꯔꯦ, ꯍꯥꯏꯐꯦꯠꯇꯪ ꯅꯤꯡꯁꯤꯡꯕ ꯌꯥꯕ꯭ꯔꯥ ꯌꯦꯡꯕꯤꯌꯨꯕ꯫ ꯑꯩꯈꯣꯏꯒꯤ ꯀꯨꯀꯤꯒꯤ MLA 10ꯅ ꯑꯐꯁꯄꯥ꯫ ꯌꯥꯔꯦ, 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 ꯑꯩ ꯅꯤꯡꯁꯤꯡꯉꯦ꯫ ꯀꯨꯀꯤꯒꯤ MLA ꯑꯩꯈꯣꯏꯒꯤ 10ꯅ ꯗꯤꯃꯥꯟ ꯇꯧꯏ, ꯑꯩꯈꯣꯏꯒꯤ ꯇꯝꯄꯥꯛꯀꯤ ꯂꯝꯗ ꯑꯐꯁꯄꯥꯁꯤ ꯍꯟꯖꯤꯜꯍꯜꯂꯨ ꯍꯥꯏꯕ꯫ ꯍꯣꯏ꯫ ꯗꯤꯁꯇꯔꯕ ꯑꯦꯔꯤꯌꯥ ꯁ꯭ꯇꯦꯇꯁꯁꯦ ꯍꯟꯖꯤꯜꯍꯜꯂꯨꯅ ꯍꯥꯏ꯫ ꯍꯟꯖꯤꯜꯍꯜꯂꯨ ꯍꯥꯏꯔꯤꯁꯤꯒꯤ ꯃꯔꯝꯁꯤ ꯑꯗꯨꯝ ꯃꯌꯥꯝꯅ ꯂꯣꯏ ꯈꯪꯉꯤ꯫ ꯇꯝꯄꯥꯛꯀꯤ ꯂꯝꯗ ꯈꯨꯠꯂꯥꯏ ꯄꯥꯏꯕ ꯈꯨꯟ ꯉꯥꯛꯄ ꯃꯌꯥꯝ ꯑꯃ ꯂꯩꯕꯗꯨ ꯍꯧꯖꯤꯛꯀꯤ ꯀꯣꯂꯔꯅ ꯍꯥꯏꯕꯤꯔꯝꯕꯗꯨ ꯌꯥꯝ ꯆꯨꯝꯃꯤ꯫ ꯃꯗꯨ ꯐꯥꯗꯣꯛꯎ꯫ ꯃꯗꯨꯅ ꯂꯩꯄꯥꯛ ꯆꯂꯥꯏꯕ ꯌꯥꯎ ꯂꯩꯔꯦ꯫ ꯃꯗꯨꯅ ꯀꯨꯀꯤꯁꯤꯡꯗ ꯀꯥꯞꯁꯤꯜꯂꯒ ꯀꯨꯀꯤꯁꯤꯡꯗ ꯑꯦꯇꯦꯛ ꯇꯧꯕꯅꯤ ꯍꯥꯏꯕꯅꯤ꯫ ꯑꯗꯣ ꯑꯩꯈꯣꯏꯅ ꯌꯦꯡꯗꯣꯏꯗꯤ ꯃꯄꯥꯡꯒꯜ ꯀꯟꯕ ꯀꯨꯀꯤ ꯃꯤꯂꯤꯁꯤꯌꯥ ꯃꯌꯥꯝꯁꯤꯒꯤ ꯃꯌꯥꯝꯁꯤꯅ ꯑꯦꯇꯦꯛ ꯇꯧꯕ ꯅꯨꯡꯉꯥꯏꯒꯗ꯭ꯔꯥ? ꯃꯣꯏꯁꯤ ꯂꯧꯊꯣꯛꯑꯒꯗꯤ, ꯑꯗꯨꯅ ꯃꯣꯏꯁꯦ ꯐꯥꯖꯤꯜꯂꯒꯗꯤ, ꯃꯣꯏꯁꯦ ꯇꯥꯟꯊꯣꯛꯑꯒꯗꯤ, ꯃꯣꯏꯅ ꯇꯧꯅꯤꯡ ꯇꯧꯅꯤꯡꯕ ꯇꯧꯕꯒꯤ ꯋꯥꯈꯜꯂꯣꯟꯗꯨ, ꯑꯗꯨꯗ ꯌꯨꯝꯐꯝ ꯑꯣꯏꯅꯦꯅ ꯂꯧꯕꯤꯔꯤꯕ ꯀꯣꯂꯔꯅ ꯂꯧꯈꯤꯕ ꯋꯥꯈꯜꯂꯣꯟꯗꯣ ꯑꯩꯁꯨ ꯑꯗꯨꯝ ꯁꯧꯒꯠꯆꯒꯦꯅ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ, ꯃꯊꯪ ꯀꯣꯜ ꯂꯧꯈꯠꯆꯒꯦ꯫ ꯍꯜꯂꯣ꯫ Hello, good morning, ma'am. Good morning. ꯑꯩ ꯐꯣꯟ ꯇꯧꯖꯔꯤꯁꯤ ꯃꯌꯥꯡ ꯏꯝꯐꯥꯜꯗꯒꯤ ꯆꯥꯎꯕ ꯈꯣꯡꯕꯥꯟ ꯇꯥꯕꯅꯤ꯫ ꯃꯦꯝ ꯑꯃꯗꯤ ꯒꯦꯁꯄꯨ ꯑꯍꯥꯟꯕꯃꯛꯇ ꯏꯀꯥꯏ ꯈꯨꯝꯅꯕ ꯎꯠꯆꯔꯤ, ꯃꯦꯝ꯫ ꯇꯔꯥꯝꯅ ꯑꯣꯛꯆꯔꯤ꯫ ꯇꯥꯛꯄꯤꯌꯨ꯫ ꯈꯨꯠꯂꯥꯏꯒ ꯀꯣꯟꯅꯅ ꯃꯤ ꯑꯅꯤ ꯐꯥꯔꯦ, ꯄꯨꯂꯤꯁꯇꯒꯤ ꯃꯤꯌꯥꯝ ꯃꯨꯟꯈ꯭ꯔꯦ ꯍꯥꯏꯕ ꯑꯃꯈꯛ ꯁꯤꯗ ꯌꯥꯎꯔꯤꯌꯦ꯫ ꯃꯁꯤꯗ ꯆꯨꯔꯆꯥꯟꯄꯨꯔ ꯄꯨꯂꯤꯁ ꯁ꯭ꯇꯦꯁꯟꯅ ꯈꯨꯠꯂꯥꯏꯒ ꯀꯣꯟꯅꯅ ꯁ꯭ꯀꯣꯔꯄꯤꯑꯣ ꯑꯃꯗ ꯂꯥꯛꯄ ꯃꯤꯑꯣꯏ ꯑꯅꯤ ꯑꯥꯏꯟ ꯀꯥꯏꯕ ꯈꯨꯠꯂꯥꯏ, ꯍꯥꯏꯕꯗꯤ ꯂꯥꯏꯁꯦꯟꯁ ꯒꯟꯁꯨ ꯅꯠꯇꯕ, ꯑꯥꯏꯟꯅ ꯌꯥꯗꯕ ꯈꯨꯠꯂꯥꯏ ꯄꯨꯔꯒ ꯂꯥꯛꯄꯁꯤꯗ ꯄ꯭ꯔꯖꯥ ꯃꯤꯌꯥꯝꯁꯤꯅ ꯅꯨꯄꯤ ꯃꯌꯥꯝ ꯍꯧꯔꯛꯇꯨꯅ ꯄꯨꯂꯤꯁꯇꯒꯤ ꯃꯤꯑꯣꯏ ꯑꯅꯤꯁꯦ ꯃꯨꯟꯈ꯭ꯔꯦ ꯍꯥꯏꯕ ꯑꯃꯈꯛꯁꯨ ꯌꯥꯎꯔꯤ꯫ ꯑꯗꯨꯅ ꯃꯤꯌꯥꯝꯅꯗꯤ ꯑꯗꯨꯝ ꯃꯁꯤ ꯉꯥꯡꯅꯗꯨꯅ ꯑꯗꯨꯝ ꯅꯍꯥꯟꯗꯒꯤ ꯍꯧꯕꯗꯒꯤ ꯂꯥꯟꯁꯦ ꯃꯦꯒꯤ ꯇꯥꯡ 3ꯗꯒꯤ ꯍꯧꯔꯛꯈꯤꯕꯗꯒꯤ ꯆꯨꯔꯆꯥꯟꯄꯨꯔ ꯄꯨꯂꯤꯁꯁꯦ ꯑꯥꯏꯟ ꯀꯥꯏꯅ ꯊꯕꯛ ꯇꯧꯔꯦ, ꯄꯨꯂꯤꯁ ꯁ꯭ꯇꯦꯁꯟꯁꯦ ꯑꯥꯏꯟ ꯀꯥꯏꯅ ꯊꯕꯛ ꯇꯧꯔꯦ, ꯃꯈꯣꯏꯁꯨ ꯏꯔꯥꯡꯁꯤꯗ ꯌꯥꯎꯁꯤꯜꯂꯦ ꯍꯥꯏꯕꯁꯦ ꯃꯤꯌꯥꯝꯅ ꯑꯗꯨꯝ ꯉꯥꯡꯅꯗꯨꯅ ꯂꯥꯛꯄꯁꯦ ꯍꯧꯖꯤꯛꯁꯨ ꯑꯗꯨꯝ ꯅꯥꯈꯩ ꯁꯦꯡꯅ ꯍꯧꯖꯤꯛꯀꯤ ꯊꯕꯛꯁꯦ ꯍꯦꯟꯅ ꯍꯦꯟꯅ ꯁꯨꯝ ꯆꯥꯎꯊꯣꯔꯛꯄ ꯍꯥꯏꯇꯥꯔꯦ꯫ ꯃꯈꯣꯏꯒꯤ ꯃꯈꯨꯠꯇꯒꯤꯕꯨ ꯀꯃꯥꯏꯅ ꯇꯧꯔ ꯃꯤꯌꯥꯝꯅ, ꯃꯈꯣꯏꯁꯦ ꯃꯤꯌꯥꯝꯒꯤ ꯃꯣꯛ ꯂꯥꯛꯁꯤꯟꯅꯕ ꯂꯩꯔꯤꯕ ꯃꯈꯣꯏꯅ, ꯃꯈꯣꯏꯒꯤ ꯃꯈꯨꯠꯇꯒꯤ ꯑꯥꯏꯟꯅ ꯌꯥꯗꯕ ꯃꯤꯁꯦ ꯀꯃꯥꯏꯅ ꯇꯧꯗꯅ ꯄ꯭ꯔꯖꯥꯅ ꯃꯨꯟꯈꯤꯕꯅꯣ? ꯑꯗꯣ ꯃꯈꯣꯏꯁꯤꯗ ꯉꯁꯥꯏ ꯄꯥꯎꯗꯁꯨ ꯍꯥꯏꯈ꯭ꯔꯦ, ꯃꯈꯣꯏꯒꯤ ꯄꯨꯂꯤꯁ ꯁ꯭ꯇꯦꯁꯟꯁꯦ ꯒꯔꯦꯟꯇꯤ ꯑꯦꯋꯥꯔꯗꯀ ꯄꯤꯒꯗꯧꯔꯤꯕ꯭ꯔꯥ ꯅꯠꯇ꯭ꯔꯒ ꯀꯔꯤ ꯐꯤꯕꯝꯗ ꯂꯩꯒꯗꯧꯔꯤꯕꯅꯣ ꯍꯥꯏꯁꯤ ꯉꯁꯥꯏ ꯈꯟꯅ ꯅꯩꯅꯕꯗꯕꯨꯗꯤ ꯍꯥꯏꯐꯦꯠ ꯌꯥꯎꯈ꯭ꯔꯦ꯫ ꯑꯗꯣ ꯉꯁꯥꯏ ꯃꯇꯥꯡꯁꯤꯗ ꯃꯈꯣꯏꯅ ꯇꯧꯊꯣꯛꯏꯕ ꯄꯨꯂꯤꯁ ꯁ꯭ꯇꯦꯁꯟꯁꯤꯗ, ꯆꯨꯔꯆꯥꯟꯄꯨꯔ ꯄꯨꯂꯤꯁ ꯁ꯭ꯇꯦꯁꯟꯅ ꯇꯧꯊꯣꯛꯏꯕ ꯊꯕꯛ ꯊꯧꯔꯝꯁꯤꯗ ꯒꯦꯁꯁꯤꯡꯁꯤ ꯀꯃꯥꯏꯅ ꯌꯦꯡꯕ ꯌꯥꯕꯒꯦ ꯍꯥꯏꯗꯣ ꯈꯖꯤꯛꯇꯪ ꯃꯤꯌꯥꯝ ꯈꯪꯅꯕ, ꯃꯌꯥꯝꯁꯦ ꯅꯥꯀꯣꯡꯁꯤꯗ ꯌꯧ ꯌꯥꯅꯕ ꯈꯖꯤꯛꯇꯪ ꯐꯣꯡꯗꯣꯛꯄꯤꯔꯝꯃꯨ꯫ ꯐꯒꯅꯤ, ꯒꯦꯁꯇꯒꯤ ꯇꯥꯃꯤꯟꯅꯁꯤ꯫ ꯊꯥꯒꯠꯆꯔꯤ꯫ ꯑꯩꯈꯣꯏꯒꯤ ꯃꯅꯤꯄꯨꯔꯁꯤ ꯑꯦꯅꯥꯔꯀꯤꯒꯤ ꯁꯛꯇꯝ ꯑꯃ ꯑꯗꯨꯝ ꯃꯔꯛ ꯃꯔꯛꯇ ꯑꯗꯨꯝ ꯎꯏ, ꯃꯔꯨꯑꯣꯏꯅ ꯆꯤꯡꯒꯤ ꯂꯝꯗ ꯌꯥꯝ ꯍꯦꯟꯅ ꯎꯏ ꯏꯁꯤꯡꯁꯦꯀꯣ꯫ ꯑꯗꯣ ꯍꯧꯖꯤꯛ ꯇꯝꯄꯥꯛꯀꯤ ꯂꯝꯗꯗꯤ ꯀꯌꯥꯕꯨ ꯀꯟꯅ ꯍꯧꯖꯤꯛꯇꯤ ꯃꯁꯤꯒꯤ ꯄꯣꯠꯁꯤ ꯎꯗ꯭ꯔꯦ꯫ ꯄꯨꯂꯤꯁꯅ ꯐꯥꯈꯤꯕꯁꯤ ꯅꯍꯥꯟꯋꯥꯏ ꯈꯔ ꯃꯨꯟꯅꯕ ꯈꯔ ꯑꯗꯨꯝ ꯊꯣꯛꯈꯤ, ꯑꯗꯣ ꯍꯧꯖꯤꯛꯁꯨ ꯑꯗꯨꯝ ꯆꯨꯔꯆꯥꯟꯄꯨꯔꯔꯣꯝꯒꯤꯗꯤ ꯑꯗꯨꯝ ꯇꯧꯏ꯫ ꯆꯨꯔꯆꯥꯟꯄꯨꯔꯔꯣꯝꯗꯒ ꯃꯤ ꯐꯥꯕꯒꯁꯤ ꯑꯩꯈꯣꯏꯒꯤ ꯅꯣꯡ ꯐꯥꯗꯣꯛ ꯁꯣꯏꯕꯗꯒꯤ ꯍꯥꯏꯇꯥꯔꯦ, ꯀꯥꯎꯕꯗꯒꯤ ꯐꯥꯔꯨꯕ ꯍꯥꯏꯗꯨꯅꯤ, ꯑꯗꯨꯃꯥꯏꯅ ꯂꯧꯏ꯫ ꯑꯗꯨꯅ ꯃꯊꯧ ꯐꯖꯅ ꯇꯧꯕ ꯉꯝꯗꯦ꯫ ꯑꯩꯈꯣꯏꯒꯤ ꯍꯧꯖꯤꯛ ꯃꯅꯤꯄꯨꯔꯗ ꯊꯣꯛꯏꯕ ꯇꯪꯗꯨ ꯂꯩꯇꯥꯗꯕ ꯐꯤꯕꯝ, ꯍꯧꯖꯤꯛꯁꯨ ꯉꯥꯛꯇꯅ ꯊꯣꯛꯏꯕꯁꯤꯡꯁꯤ ꯃꯤ ꯍꯥꯠꯅꯕ ꯁꯣꯠꯅꯕ, ꯑꯗ ꯀꯩꯗꯧꯉꯩ ꯂꯣꯏꯗꯧꯒꯦꯅ ꯈꯟꯅꯔꯤꯁꯤꯒꯤ ꯃꯁꯤ ꯀꯣꯛꯅꯅꯕꯒꯤ ꯑꯃꯠꯇ ꯉꯥꯏꯔꯕ ꯄꯥꯝꯕꯩꯗꯤ ꯂꯩꯄꯥꯛꯁꯤꯒꯤ ꯂꯣꯁꯤ ꯆꯞ ꯆꯥꯅ ꯆꯠꯅꯍꯟꯕꯗꯨꯅꯦꯕꯀꯣ꯫ ꯆꯞ ꯆꯥꯅ ꯆꯠꯅꯍꯟꯕ ꯉꯝ ꯇꯥꯔꯒꯗꯤ ꯑꯩꯈꯣꯏ ꯏꯔꯥꯡꯁꯤ ꯂꯩꯔꯣꯏꯕ꯫ ꯂꯣ ꯑꯁꯤ ꯆꯠꯅꯕ ꯉꯝꯗꯦ꯫ ꯆꯤꯡꯗ ꯂꯣ ꯆꯠꯅꯕ ꯉꯝꯗꯦ, ꯇꯝꯄꯥꯛꯇ ꯂꯣ ꯆꯠꯅꯕ ꯉꯝꯗꯦ꯫ ꯇꯝꯄꯥꯛꯇ ꯂꯣ ꯆꯠꯅꯔꯤꯁꯦ ꯈꯔ ꯈꯛꯇꯅꯤꯀꯣ, ꯆꯠꯅ ꯉꯝꯗꯦ꯫ ꯑꯗꯨꯅꯤ ꯇꯧꯔꯤꯁꯦ꯫ ꯑꯗꯨꯅ ꯄꯨꯂꯤꯁꯁꯤ ꯂꯩꯕꯒꯤ ꯀꯥꯟꯅꯔꯤꯕ꯭ꯔꯥ? ꯅꯠꯇ꯭ꯔꯒꯅ ꯀꯥꯡꯕꯨ ꯑꯃꯒꯤ ꯈꯨꯗꯣꯡꯆꯥꯕ ꯄꯤꯔꯤꯕ ꯌꯥꯅꯅꯕ ꯊꯝꯕ꯭ꯔꯥ ꯍꯥꯏꯁꯤ ꯋꯥꯍꯪ ꯑꯣꯏꯅ ꯁꯨꯝ ꯃꯌꯥꯝꯅ ꯁꯥꯎꯅꯕ ꯈꯣꯠꯅꯕꯒꯤ ꯄꯥꯡꯗ ꯍꯪꯉꯤ꯫ ꯑꯗꯣ ꯇꯁꯦꯡꯕꯗꯤ ꯃꯗꯨꯗꯤ ꯅꯠꯇꯕꯅꯤ꯫ ꯑꯗꯨꯅ ꯌꯥꯝꯅ ꯂꯨꯕ ꯋꯥꯍꯪ ꯑꯃꯅꯤ꯫ ꯃꯤꯁꯤ ꯀꯩꯁꯨ ꯅꯠꯇꯦ, ꯉꯔꯥꯡꯒꯤ ꯑꯌꯨꯛꯀꯤ ꯄꯨꯡ 9ꯒ ꯃꯤꯅꯤꯠ 15ꯔꯣꯝ ꯇꯥꯕꯗ ꯑꯩꯈꯣꯏ ꯆꯨꯔꯥꯆꯥꯟꯄꯨꯔ ꯗꯤꯁꯇ꯭ꯔꯤꯛꯀꯤ ꯇꯣꯟꯕꯨꯡ ꯕꯪꯒ꯭ꯂꯥꯗ ꯂꯩꯕ ꯃꯣꯏꯒꯤ ꯀꯩꯅꯣꯅꯤ, ꯆꯦꯛ ꯄꯣꯁ ꯑꯃꯗꯅꯤ꯫ ꯆꯦꯛ ꯄꯣꯁꯁꯤ ꯑꯥꯔꯃꯤꯁꯨ ꯌꯥꯎꯔꯝꯒꯅꯤ, ꯑꯁꯥꯝ ꯔꯥꯏꯐꯜꯁꯨ ꯌꯥꯎꯔꯝꯒꯅꯤ, ꯑꯇꯩ ꯃꯌꯥꯝꯁꯨ ꯌꯥꯎꯔꯝꯒꯅꯦꯕꯀꯣ꯫ ꯌꯥꯎꯕ ꯆꯦꯛ ꯄꯣꯁꯁꯤꯗ ꯑꯆꯠ ꯑꯋꯣꯡ ꯇꯧ ꯂꯩꯕꯁꯤꯗ ꯑꯩꯈꯣꯏꯒꯤ ꯅꯣꯡꯃꯩ ꯄꯨꯔꯒ ꯂꯥꯛꯄꯅꯤ, ꯒꯥꯔꯤ ꯑꯃꯈꯛ ꯂꯥꯛꯄꯅꯤ꯫ ꯂꯥꯛꯄꯁꯤ ꯈꯥꯝꯃꯦ꯫ ꯈꯥꯝꯃꯒ ꯆꯦꯛ ꯇꯧꯕꯗ ꯅꯣꯡꯃꯩ 9mm ꯑꯃ ꯌꯥꯎꯔꯝꯃꯦ꯫ ꯑꯗꯨꯒ ꯃꯣꯏ ꯑꯅꯤꯁꯤ ꯐꯥꯔꯦ꯫ ꯃꯣꯏ ꯑꯅꯤꯁꯤ ꯐꯥꯔꯦ, ꯒꯥꯔꯤꯁꯨ ꯐꯥꯔꯦ꯫ ꯒꯥꯔꯤꯁꯨ ꯐꯥꯔꯒ ꯑꯥꯔꯃꯤꯒꯤ ꯀꯥꯡꯕꯨꯁꯤꯅ ꯄꯨꯂꯤꯁ ꯀꯧꯔꯒ ꯄꯨꯂꯤꯁꯁꯤ ꯂꯥꯛꯑꯦ꯫ ꯂꯥꯛꯑꯒ ꯁꯤꯟꯅꯔꯦ꯫ ꯄꯨꯂꯤꯁꯅ ꯁꯤꯟꯅꯔꯦ꯫ ꯃꯐꯝꯗ ꯑꯗꯨꯝ ꯁꯤꯟꯅꯔꯦ꯫ ꯁꯤꯟꯅꯔꯀꯥꯟꯗ ꯃꯥꯁꯤ ꯄꯨꯔꯝꯗꯥꯏꯁꯤꯗ ꯄꯨꯂꯤꯁꯅ ꯄꯨꯔꯛꯄ ꯍꯥꯏꯇꯥꯔꯦ꯫ ꯄꯨꯔꯛꯄꯁꯤꯗ ꯂꯝꯕꯤꯗ ꯉꯁꯥꯏꯒꯤ ꯅꯨꯄꯤ ꯃꯌꯥꯝ ꯑꯃꯅ ꯊꯠꯂꯦ꯫ ꯊꯠꯂꯒ ꯃꯣꯏꯅ ꯐꯥꯔꯒ ꯄꯨꯔꯛꯈꯤꯕ, ꯑꯥꯔꯃꯤꯅ ꯁꯤꯟꯅꯔꯛꯈꯤꯕ ꯒꯥꯔꯤꯗꯨꯁꯨ ꯌꯥꯎꯅ ꯄꯨꯂꯞ ꯃꯨꯜꯂ ꯆꯠꯈꯤꯕꯅꯦ ꯇꯧꯔꯤꯁꯦ꯫ ꯑꯗꯣ ꯑꯗꯨꯅꯅꯤ ꯃꯌꯥꯝꯁꯤꯗ ꯍꯪꯅꯔꯤꯁꯦ, ꯑꯗꯨꯗ ꯁꯦꯟꯅꯔꯤꯕ ꯄꯨꯂꯤꯁꯁꯤꯡꯗꯣ ꯃꯅꯥ ꯄꯤꯒꯗꯧꯔꯤꯕ꯭ꯔꯥ ꯅꯠꯇ꯭ꯔꯒ ꯁꯁꯄꯦꯟ ꯇꯧꯒꯗꯧꯔꯤꯕ꯭ꯔꯥ ꯍꯥꯏꯁꯦ ꯑꯩꯈꯣꯏꯅꯗꯤ ꯍꯥꯏ ꯉꯝꯄꯣꯠꯇꯦꯗꯅ꯫ ꯒꯚꯔꯟꯃꯦꯟꯠꯅ ꯇꯧꯒꯗꯕꯅꯤ, ꯑꯆꯨꯝꯕ꯭ꯔꯥ ꯆꯨꯝꯗꯕ꯭ꯔꯥ ꯍꯥꯏꯕꯗꯨ ꯁꯤꯅꯦꯕꯀꯣ꯫ ꯁꯤꯅ ꯃꯔꯝ ꯑꯣꯏꯔꯒ ꯂꯝꯗꯝꯅꯗꯅ ꯑꯩꯈꯣꯏ ꯁ꯭ꯋꯥꯏꯗꯁꯨ ꯑꯗꯨꯝ ꯍꯥꯏꯔꯛꯀꯅꯤ, ꯀꯨꯀꯤꯅ ꯇꯧꯕꯗꯤ ꯌꯥꯕ꯭ꯔꯥ? ꯑꯩꯈꯣꯏꯅ ꯀꯔꯤꯒꯤ ꯌꯥꯔꯣꯏ? ꯄꯨꯂꯤꯁ ꯁ꯭ꯇꯦꯁꯟ ꯊꯨꯒꯥꯏꯌꯣ, ꯄꯨꯂꯤꯁ ꯐꯨ ꯍꯥꯏ ꯇꯥꯕ ꯅꯠꯇ꯭ꯔꯣ ꯁꯦ? ꯁꯤꯒꯨꯝꯕ ꯅꯥꯇꯩ ꯆꯥꯗꯕ ꯃꯌꯥꯝ ꯑꯃ ꯊꯦꯡꯅꯔꯛꯀꯅꯤ꯫ ꯑꯗꯨ ꯂꯩꯄꯥꯛꯁꯤ ꯂꯣ ꯑꯃꯒꯤ ꯃꯈꯥꯗ ꯆꯂꯥꯏꯕꯅꯤ꯫ ꯑꯗꯨꯅ ꯂꯣ ꯑꯁꯦ ꯆꯤꯡꯗ ꯑꯃ ꯆꯠꯅꯍꯟꯕ, ꯇꯝꯗ ꯑꯃ ꯆꯠꯅꯍꯟꯕ, ꯊꯥꯏꯅꯒꯤ ꯕ꯭ꯔꯤꯇꯤꯁꯀꯤ ꯃꯇꯝꯗꯣ ꯑꯗꯨ ꯇꯧꯕꯗꯣ, ꯑꯗꯨꯃꯥꯏꯅ ꯇꯧꯕ ꯆꯨꯝꯃꯣꯏꯅ ꯑꯩ ꯁꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫ ꯍꯜꯂꯣ꯫ ꯍꯜꯂꯣ, ꯐꯣꯟ ꯇꯧꯖꯔꯛꯏꯕ ꯑꯩ ꯀꯥꯡꯂꯩ ꯈꯦꯇ꯭ꯔꯤꯌꯥ꯫ ꯏꯀꯥꯏ ꯈꯨꯝꯅꯖꯔꯤ, ꯑꯣꯖꯥꯕꯨꯁꯨ ꯏꯀꯥꯏ ꯈꯨꯝꯅꯅ ꯅꯣꯜꯂꯨꯛꯆꯔꯤ꯫ ꯑꯣꯖꯥ, ꯑꯩꯅ ꯊꯝꯖꯅꯤꯡꯕ, ꯄꯨꯈꯠꯆꯅꯤꯡꯕ ꯄꯥꯎꯁꯦ ꯑꯩꯈꯣꯏꯒꯤ ꯏꯟꯗꯤꯌꯥ ꯒꯣꯚꯔꯟꯃꯦꯟꯠꯅ ꯍꯟꯗꯛ ꯄꯥꯏꯈꯠꯂꯛꯄ ꯊꯧꯗꯥꯡ, ꯃꯃꯥꯡꯗꯁꯨ ꯄꯥꯏꯈꯠꯂꯒ ꯂꯥꯛꯏꯕ ꯑꯩꯈꯣꯏꯒꯤ ꯏꯟꯗꯣ ꯃ꯭ꯌꯥꯟꯃꯥꯔ ꯕꯣꯔꯗꯔ ꯐꯦꯟꯁꯤꯡ ꯈꯥꯕꯒꯤ ꯃꯇꯥꯡ, ꯑꯃꯨꯛꯀꯁꯨ ꯍꯣꯝ ꯃꯤꯅꯤꯁꯇꯔ ꯑꯃꯤꯠ ꯁꯥꯍꯅ ꯍꯟꯗꯛ ꯃꯤꯖꯣꯔꯥꯝꯒꯤ ꯑꯀꯣꯟꯕꯒꯤꯁꯤꯗꯁꯨ ꯈꯥꯔꯅꯤ ꯍꯥꯏꯕꯒꯤ ꯄꯥꯟꯗꯝ ꯑꯃꯨꯛꯀꯁꯨ ꯐꯣꯡꯗꯣꯛꯄꯤꯔꯝꯕ ꯃꯇꯨꯡꯗ, ꯑꯩꯈꯣꯏꯒꯤ ꯃꯈꯣꯏꯒꯤ ꯍꯧꯖꯤꯛ ꯍꯧꯖꯤꯛ ꯂꯥꯟ ꯈꯠꯅꯔꯤꯕ ꯀꯨꯀꯤꯒꯤ ꯁꯥꯏꯠꯇꯒꯤꯁꯨ ꯈꯥꯕ ꯌꯥꯔꯣꯏ ꯍꯥꯏꯗꯅ, ꯏꯒꯤ ꯃꯔꯤꯅꯤ, ꯏꯆꯤꯟ ꯏꯅꯥꯎꯅꯤ ꯍꯥꯏꯕꯒꯤ ꯋꯥꯐꯝꯁꯤ ꯊꯝꯈ꯭ꯔꯕ ꯃꯇꯨꯡꯗ ꯑꯃꯨꯛ NSCN-IMꯅꯁꯨ ꯃꯁꯤ ꯈꯥꯕ ꯌꯥꯔꯣꯏ ꯍꯥꯏꯕꯒꯤ ꯄꯥꯎ ꯑꯃꯈꯛ ꯄꯨꯈꯠꯂꯛꯄꯁꯦ, ꯑꯣꯖꯥꯒꯤ ꯃꯣꯠꯇ ꯃꯁꯤ ꯃꯈꯣꯏꯒꯤ ꯄꯥꯟꯗꯝꯁꯤ ꯀꯔꯤ ꯑꯣꯏꯔꯝꯕ ꯌꯥꯕꯒꯦ? ꯕꯥꯎꯟꯗꯔꯤ ꯕꯣꯔꯗꯔ ꯈꯥꯕꯁꯤꯕꯨ ꯌꯨꯝ ꯑꯃ ꯁꯥꯔꯒꯗꯤ ꯁꯦꯡꯅ ꯍꯥꯏꯔꯕꯗ ꯁꯣ ꯂꯣꯟꯗꯅ ꯌꯨꯝ ꯊꯥꯗꯣꯛꯑ ꯆꯠꯄ ꯍꯥꯏꯁꯤꯗꯤ ꯑꯐꯕ ꯑꯣꯏꯔꯣꯏ ꯍꯥꯏꯔꯤꯕ꯫ ꯑꯗꯨ ꯃꯈꯣꯏꯒꯤ ꯄꯥꯟꯗꯝꯁꯦ ꯀꯔꯤ ꯑꯣꯏꯔꯝꯕ ꯌꯥꯒꯦ? ꯃꯁꯤꯒꯤ ꯃꯇꯥꯡꯗ ꯈꯤꯇꯪ ꯊꯝꯕꯤꯌꯨ ꯑꯣꯖꯥꯅ꯫ ꯊꯥꯒꯠꯆꯔꯤ꯫ ꯍꯣꯏ, ꯇꯥꯃꯤꯟꯅꯁꯦ꯫ ꯗꯤꯃꯥꯟꯗꯤ ꯑꯗꯨꯝ ꯇꯧꯕ ꯀꯔꯤꯝ ꯀꯥꯏꯗꯦ꯫ ꯃꯣꯏꯅ ꯇꯧꯔꯤꯕ ꯗꯤꯃꯥꯟꯗꯨ ꯄꯤꯕ ꯉꯝꯕ ꯉꯝꯗꯕꯅ ꯃꯈꯜ ꯑꯃꯅꯤ꯫ ꯑꯗꯨꯒ ꯂꯣꯅ, ꯑꯩꯈꯣꯏꯒꯤ ꯂꯩꯄꯥꯛꯁꯤꯒꯤ ꯂꯣꯅ ꯀꯔꯤ ꯍꯥꯏꯒꯦ ꯍꯥꯏꯗꯨꯅ ꯑꯃꯅꯤ꯫ ꯑꯩꯈꯣꯏ ꯑꯗꯨꯝ ꯈꯪꯉꯤ꯫ ꯅꯥꯒꯥꯂꯦꯟ ꯍꯥꯏꯔꯁꯤ, ꯅꯥꯒꯥꯂꯦꯟꯁꯤꯗ ꯑꯩꯈꯣꯏꯒꯤ ꯁꯥꯎꯗꯔꯟ ꯅꯥꯒꯥ ꯍꯥꯏꯅ ꯑꯩꯈꯣꯏꯅ ꯍꯥꯏꯔꯤꯁꯤ ꯃ꯭ꯌꯥꯟꯃꯥꯔꯒꯤ ꯅꯥꯀꯜꯂꯣꯝꯗ ꯇꯥꯈꯤꯕ ꯅꯥꯒꯥ ꯃꯌꯥꯝꯗꯨꯅꯦꯕ꯫ ꯌꯥꯝ ꯇꯥꯏ ꯑꯁꯣꯝ ꯅꯥꯀꯟꯗꯁꯨ꯫ ꯑꯗꯨꯅ ꯇꯥꯔꯤꯕ ꯅꯥꯒꯥꯁꯤꯡꯗꯨꯒ, then ꯁꯣꯝ ꯅꯥꯀꯟꯗ ꯃꯅꯤꯄꯨꯔꯗ ꯇꯥꯔꯤꯕ ꯅꯥꯒꯥ, ꯅꯥꯒꯥꯂꯦꯟꯗ ꯂꯩꯔꯤꯕ ꯅꯥꯒꯥꯁꯤ ꯃꯣꯏꯗꯤ ꯋꯥꯟ ꯐꯦꯃꯤꯂꯤꯅꯦꯅ ꯑꯗꯨꯝ ꯍꯥꯏꯌꯦꯕꯀꯣ꯫ ꯂꯩꯔꯤꯕ ꯅꯥꯒꯥ ꯃꯌꯥꯝꯁꯦ ꯑꯦꯗꯃꯤꯅꯤꯁꯇ꯭ꯔꯦꯇꯤꯚ ꯌꯨꯅꯤꯠ ꯑꯃꯒꯤ ꯃꯈꯥꯗ ꯂꯩꯖꯒꯦ ꯍꯥꯏꯁꯤ ꯏꯟꯗꯤꯌꯥꯗꯇ ꯍꯥꯏꯕ ꯅꯠꯇꯦ, ꯃꯥꯂꯦꯝꯗ ꯑꯗꯨꯝ ꯍꯥꯏꯔꯒ ꯂꯥꯛꯄ ꯄꯣꯠ ꯑꯃꯅꯤ꯫ ꯉꯁꯤꯗ ꯍꯥꯏꯕ ꯅꯠꯇꯦ, ꯉꯔꯥꯡꯗ ꯍꯥꯏꯕ ꯅꯠꯇꯦ, ꯀꯨꯏꯔꯕ ꯃꯇꯝꯒꯤ ꯃꯤꯒꯤ ꯗꯤꯃꯥꯟꯅꯤ꯫ ꯍꯥꯏꯕꯗꯤ ꯃꯩꯇꯩꯂꯣꯟꯗ ꯁꯟꯗꯣꯛꯅ ꯍꯥꯏꯔꯕꯗ, ꯅꯥꯒꯥꯒꯤ ꯃꯅꯤꯡ ꯇꯝꯕ ꯂꯩꯄꯥꯛ ꯑꯃ ꯁꯦꯝꯖꯒꯦ꯫ ꯀꯔꯥꯏ ꯀꯔꯥꯏꯅꯣ ꯍꯥꯏ ꯀꯥꯟꯗ, ꯃ꯭ꯌꯥꯟꯃꯥꯔꯔꯣꯝꯗ ꯈꯨꯟꯗꯥꯔꯤꯕ ꯅꯥꯒꯥꯁꯤꯡ, ꯃꯤꯖꯣꯔꯥꯝꯗ, ꯁꯣꯔꯤ, ꯃꯅꯤꯄꯨꯔꯗ ꯈꯨꯟꯗꯥꯔꯤꯕ ꯅꯥꯒꯥꯁꯤꯡ, then ꯑꯗꯒꯤ ꯅꯥꯒꯥꯂꯦꯟꯒꯤ ꯅꯥꯒꯥꯁꯤꯡꯁꯤ ꯄꯨꯜꯂꯒ ꯃꯣꯏ ꯂꯩꯄꯥꯛ ꯑꯃ ꯑꯣꯏꯔꯒ ꯂꯩꯖꯒꯦ ꯍꯥꯏꯕꯅꯦꯕꯀꯣ꯫ ꯑꯗꯣ ꯃꯗꯨ ꯏꯟꯗꯤꯌꯥ ꯒꯚꯔꯟꯃꯦꯟꯠꯀ ꯋꯥꯔꯤ ꯁꯥꯟꯅꯔꯤꯕꯅꯤ꯫ ꯑꯗꯨ ꯀꯔꯝꯕ ꯃꯥꯏꯀꯩꯗ ꯀꯗꯥꯏꯗ ꯌꯥꯅꯗꯣꯏꯅꯣ ꯍꯥꯏꯕ ꯑꯩꯈꯣꯏ ꯈꯪꯕ ꯉꯝꯗꯦ ꯀꯣ꯫ ꯑꯗꯣ ꯁꯤꯒꯤ ꯋꯥꯁꯤ ꯃꯤꯒꯤ ꯗꯤꯃꯥꯟꯗꯤ ꯗꯤꯃꯥꯟꯅꯤ꯫ ꯗꯤꯃꯥꯟ ꯑꯃ, ꯁꯤ ꯃꯥꯒꯤ ꯗꯤꯃꯥꯟꯁꯤ ꯑꯩꯈꯣꯏꯅ ꯍꯦꯛꯇ ꯏꯟꯗꯤꯌꯥ ꯒꯚꯔꯟꯃꯦꯟꯠꯅ ꯄꯤꯕ ꯌꯥꯕ ꯗꯤꯃꯥꯟꯁꯨ ꯑꯣꯏꯗꯦ꯫ ꯃꯔꯝꯗꯤ ꯂꯩꯄꯥꯛ ꯑꯃꯒꯤ, ꯂꯩꯄꯥꯛ ꯑꯃ ꯄꯥꯏꯔꯤꯕꯅꯤꯅ, ꯂꯩꯄꯥꯛ ꯑꯃ ꯆꯦꯟꯅꯔꯤꯕꯅꯤꯅ, ꯂꯩꯕꯥꯛꯇꯨꯒ ꯇꯧꯅꯒꯗꯕ ꯄꯣꯠ ꯑꯃꯁꯨ ꯂꯩꯔꯝꯒꯅꯦꯅ ꯈꯜꯂꯤ꯫ ꯃꯁꯤꯗ ꯑꯩꯈꯣꯏꯅ ꯀꯃꯦꯟ ꯌꯥꯝ ꯀꯟꯅ ꯇꯧꯕꯁꯨ ꯉꯝꯃꯣꯏ꯫ ꯆꯞ ꯃꯥꯟꯅꯩ, ꯃꯤꯖꯣꯔꯥꯝꯂꯣꯝꯒꯤꯁꯨ ꯆꯞ ꯃꯥꯟꯅꯩ꯫ ꯉꯁꯥꯏ ꯑꯩꯅ ꯍꯥꯏꯖꯔꯤꯗꯨꯅꯤ, ꯃꯣꯏꯁꯨ ꯀꯩꯗꯧꯒꯦꯕꯨ, ꯒ꯭ꯔꯦꯇꯔ ꯃꯤꯖꯣꯔꯥꯝ ꯍꯥꯏꯕꯒꯤ ꯃꯪ ꯑꯃ ꯑꯗꯨꯝ ꯃꯪꯉꯤꯀꯣ ꯑꯗꯨꯝ꯫ ꯑꯗꯒꯤꯗꯤ ꯁꯦꯄꯔꯦꯠ ꯑꯦꯗꯃꯤꯅꯤꯁꯇ꯭ꯔꯦꯁꯟ ꯑꯁꯤ ꯀꯩꯅꯣ ꯍꯥꯏ ꯀꯥꯟꯗ, ꯃꯁꯤ ꯈꯨꯗꯛꯇ ꯋꯥꯈꯠꯅ ꯁꯥꯒꯠꯂꯛꯄ ꯅꯠꯇꯦ꯫ ꯀꯨꯏꯔꯕ ꯃꯣꯏꯒꯤ ꯅꯨꯡꯗ ꯂꯩꯕ ꯄꯣꯠꯇꯣ ꯃꯣꯏꯅ ꯃꯇꯥꯡ ꯆꯥꯔꯦꯅ ꯐꯤꯠ ꯇꯧꯔꯛꯄꯒꯤ ꯋꯥꯅꯦꯕꯀꯣ꯫ ꯑꯗꯨꯅ ꯑꯩꯈꯣꯏꯒꯤ ꯃꯤꯖꯣꯔꯥꯝ, ꯍꯧꯖꯤꯛꯀꯤ ꯃꯤꯖꯣꯔꯥꯝꯒ ꯇꯥꯏꯅꯔꯤꯕ, ꯃꯅꯤꯄꯨꯔꯒ ꯇꯥꯏꯅꯔꯤꯕ ꯑꯩꯈꯣꯏꯒꯤ ꯑꯁꯣꯝ ꯅꯥꯀꯟꯒꯤꯗ ꯂꯩꯔꯤꯕꯁꯤ ꯃ꯭ꯌꯥꯟꯃꯥꯔꯅꯤ꯫ ꯃ꯭ꯌꯥꯟꯃꯥꯔꯁꯤ ꯑꯆꯧꯕ ꯂꯥꯟ ꯑꯃ ꯍꯧꯖꯤꯛ ꯃꯥꯌꯣꯛꯅꯔꯤ, ꯁꯤꯚꯤꯜ ꯋꯥꯔ ꯑꯃ ꯃꯥꯌꯣꯛꯅꯔꯤ꯫ ꯁꯤꯚꯤꯜ ꯋꯥꯔꯁꯤꯗ ꯑꯩꯈꯣꯏꯒꯤ ꯀꯩꯅꯣꯒꯤ, ꯑꯩꯈꯣꯏ ꯆꯤꯟꯒꯤ ꯍꯥꯏꯇꯥꯔꯦ, ꯃꯣꯏꯒꯤꯁꯨ ꯐꯥꯏꯇꯔ ꯃꯌꯥꯝ ꯑꯃ ꯇꯧꯔꯒ, ꯑꯩꯈꯣꯏꯒꯤ ꯃꯣꯏꯒꯤ ꯃꯤꯂꯤꯇꯔꯤ ꯖꯨꯟꯇꯥꯗꯒꯤ ꯂꯥꯟ ꯍꯧꯔꯤ, ꯃꯊꯛꯇ ꯍꯧꯔꯤ꯫ ꯀꯥꯠꯃꯥꯟꯗꯣꯒ ꯂꯥꯟ ꯊꯦꯡꯅꯔꯤ꯫ ꯂꯥꯟꯐꯝ ꯃꯌꯥꯝ ꯑꯃꯗ ꯃꯣꯏꯁꯨ ꯃꯥꯏ ꯄꯥꯛꯑꯦꯅ ꯀ꯭ꯂꯦꯝ ꯇꯧꯔꯤꯅꯦꯕꯀꯣ꯫ ꯑꯗꯨꯅ ꯆꯤꯟ ꯍꯥꯏꯁꯤꯅꯤ, ꯆꯤꯟ ꯗꯤꯐꯦꯟꯁ ꯐꯣꯔꯁ ꯀꯥꯏꯅ ꯍꯥꯏꯔꯤꯕ, CDF ꯀꯥꯏꯅ ꯍꯥꯏꯔꯤꯕ, then PDF ꯀꯥꯏꯅ ꯍꯥꯏꯔꯤꯕ ꯃꯌꯥꯝꯁꯦ, ꯑꯁꯤꯒꯨꯝꯕ ꯃꯌꯥꯝꯁꯤꯅ ꯃꯣꯏ ꯑꯁꯣꯝ ꯅꯥꯀꯟꯗꯁꯨ ꯑꯣꯀꯨꯄꯥꯏ ꯇꯧꯔꯒ ꯂꯩ꯫ ꯑꯣꯀꯨꯄꯥꯏ ꯇꯧꯔꯒ ꯂꯩꯔꯤꯕ ꯂꯝꯁꯤꯒ ꯁꯣꯝ ꯅꯥꯀꯟꯗꯒꯤ ꯑꯩꯈꯣꯏꯒꯤ ꯍꯧꯖꯤꯛꯇ ꯁꯦꯄꯔꯦꯠ ꯑꯣꯏꯔꯦ ꯀꯥꯏꯅ ꯃꯣꯏꯅ ꯀ꯭ꯂꯦꯝ ꯇꯧꯔꯤꯕ ꯃꯅꯤꯄꯨꯔꯒꯤ ꯁꯔꯨꯛꯁꯦ ꯊꯨꯒꯥꯏꯕ, ꯊꯨꯒꯥꯏꯔꯒ ꯃꯣꯏꯅ ꯑꯩꯈꯣꯏꯒꯤ ꯂꯝꯅꯤ ꯀꯥꯏꯅ ꯃꯣꯏꯅ ꯀ꯭ꯂꯦꯝ ꯇꯧꯔꯤꯁꯤ ꯄꯨꯂꯞ ꯄꯨꯜꯂꯒ ꯃꯣꯏꯁꯦ ꯍꯧꯖꯤꯛꯇꯤ ꯃꯄꯥꯡꯒꯜ ꯁꯣꯜꯂꯤꯕ, ꯁꯣꯟꯇꯛ ꯇꯧꯕꯅꯤꯅ ꯏꯟꯗꯤꯌꯥꯒꯤ ꯐꯤꯔꯥꯜ ꯄꯥꯏꯔꯒ ꯂꯥꯟ ꯇꯧꯕꯩ ꯋꯥꯅꯦꯕꯀꯣ꯫ ꯍꯧꯖꯤꯛꯅꯀꯣ꯫ ꯑꯗꯣ ꯈꯔ ꯂꯩꯔꯒꯗꯤ ꯀꯩꯗꯧꯔꯦ, ꯏꯟꯗꯤꯌꯥꯒꯤ ꯐꯤꯔꯥꯜꯁꯤ ꯂꯥꯛꯅ ꯂꯪꯈꯤꯅꯤ, ꯑꯗꯨꯒ ꯃꯣꯏꯒꯤ ꯏꯖꯔꯦꯜꯒꯤ ꯑꯥꯗ ꯄꯥꯏꯕ ꯐꯤꯔꯥꯜꯗꯣ ꯑꯗꯨꯒ ꯆꯞ ꯃꯥꯟꯅꯕ ꯐꯤꯔꯥꯜ ꯑꯃ ꯃꯣꯏꯅ ꯄꯥꯏꯔꯒ ꯁꯣꯝ ꯅꯥꯀꯟꯗ ꯃꯅꯤꯡ ꯇꯝꯕ ꯖꯣꯁꯤꯡꯒꯤ ꯃꯅꯤꯡ ꯇꯝꯕ ꯀꯨꯀꯤꯒꯤ ꯂꯩꯄꯥꯛ ꯑꯃ ꯗꯤꯃꯥꯟ ꯇꯧꯅꯤ ꯍꯥꯏꯁꯦ ꯑꯩꯈꯣꯏ ꯈꯪꯉꯦꯕꯀꯣ꯫ ꯃꯁꯤ ꯃꯣꯏꯒꯤ ꯃꯪꯅꯤ, ꯏꯟꯗꯤꯌꯥ ꯊꯨꯒꯥꯏꯒꯦ ꯍꯥꯏꯕꯅꯤ, ꯃꯅꯤꯄꯨꯔ ꯊꯨꯒꯥꯏꯒꯦ ꯍꯥꯏꯕꯅꯤ, ꯁꯤꯅꯤ ꯃꯣꯏꯅ ꯄꯥꯝꯃꯤꯁꯦ ꯍꯥꯏꯅ ꯁꯦꯛꯁꯄꯤꯌꯔꯒꯤ ꯃꯇꯨꯡꯗ ꯁꯨꯃꯥꯏꯅ ꯈꯟꯖꯩ꯫ ꯍꯣꯏ꯫ ꯍꯜꯂꯣ꯫ Hello madam, phone ꯇꯧꯖꯔꯛꯂꯤꯕ ꯑꯅꯨꯔꯥꯙꯥꯅꯤ madam. ꯑꯩꯈꯣꯏ ꯃꯦꯗꯤꯌꯥꯗꯒꯤ ꯄꯥꯎ ꯑꯝꯇ ꯄꯨꯈꯠꯆꯒꯦ꯫ ꯍꯥꯏꯕꯤꯌꯨ꯫ ꯑꯩꯈꯣꯏꯒꯤ ꯃꯅꯤꯄꯨꯔꯒꯤ ꯑꯩꯈꯣꯏꯒꯤ ꯑꯔꯥꯟꯕꯥꯏ ꯏꯆꯤꯟ ꯏꯅꯥꯎꯁꯤꯡꯁꯤ ꯂꯣꯅ ꯌꯥꯗꯕꯅꯤ ꯂꯥꯎꯊꯣꯛꯑꯅ ꯏꯟꯗꯤꯌꯥ ꯒꯣꯔꯃꯦꯟꯗ ꯑꯩꯈꯣꯏꯒꯤ ꯀꯨꯀꯤꯁꯤꯡꯅ ꯏꯆꯤꯜ ꯏꯅꯥꯎꯁꯤꯡ ꯗꯤꯃꯥꯟ ꯇꯧꯕ, ꯃꯁꯥꯒꯤ ꯀꯔꯝꯅ ꯌꯦꯡꯕ ꯌꯥꯕꯒꯦ? ꯁꯤꯃ ꯑꯍꯥꯟꯕ꯫ ꯑꯅꯤꯁꯨꯕꯗ ꯑꯩꯈꯣꯏꯒꯤ ꯀꯨꯀꯤ ꯏꯆꯤꯟ ꯏꯅꯥꯎꯁꯤꯡꯅ ꯑꯩꯈꯣꯏꯒꯤ ꯑꯃꯦꯔꯤꯀꯥꯗ, ꯑꯗꯩ ꯑꯩꯈꯣꯏꯒꯤ ꯃꯥꯂꯦꯝꯗ ꯑꯩꯈꯣꯏ ꯃꯩꯇꯩꯅ ꯇꯨꯍꯠꯄꯤꯔꯦ ꯀꯥ ꯍꯥꯏꯕ, ꯑꯗꯒꯤ ꯑꯃꯦꯔꯤꯀꯥꯗ ꯃꯇꯦꯡ ꯄꯥꯡꯕꯤꯅꯕꯒ ꯄꯥꯎꯆꯦ ꯃꯦꯗꯤꯌꯥꯗꯒ ꯊꯥꯗꯣꯔꯛꯄ ꯁꯤꯒꯨꯝꯕꯁꯦ, ꯁꯤꯕꯨ ꯑꯩꯈꯣꯏ ꯃꯅꯤꯄꯨꯔꯗ ꯂꯥꯟꯗꯥꯅꯕꯔꯥ, ꯏꯟꯗꯤꯌꯥꯒ ꯃꯅꯤꯄꯨꯔꯗ ꯂꯥꯟꯗꯥꯅꯕ ꯊꯨꯒꯥꯏꯅꯕ ꯁꯖꯦꯁꯟꯔꯥ? ꯁꯤ ꯀꯃꯥꯏꯅ ꯇꯧꯕꯖꯥꯠꯅꯣ? ꯁꯤ ꯈꯤꯇ ꯈꯪꯖꯍꯧꯒꯦ ꯁꯥꯔ꯫ ꯇꯥꯕꯗ ꯌꯥꯝ ꯅꯨꯡꯉꯥꯏꯖꯩ ꯉꯁꯤꯒꯤ ꯄꯥꯎ ꯅꯩꯅꯕꯁꯦ꯫ ꯊꯥꯒꯠꯆꯔꯤ ꯑꯣꯖꯥꯕꯨꯁꯨ꯫ ꯊꯥꯒꯠꯆꯔꯤ ꯃꯔꯨꯞ ꯑꯅꯨꯔꯥꯙꯥ꯫ ꯒꯦꯁꯇꯒꯤ ꯇꯥꯃꯤꯟꯅꯁꯤ꯫ ꯑꯣꯖꯥ, ꯀꯃꯥꯏꯅ ꯊꯝꯕꯤꯅꯤꯡꯉꯤ ꯍꯥꯏꯕꯤꯔꯤꯕ ꯋꯥꯐꯝꯁꯤꯗ? ꯑꯩꯈꯣꯏꯒꯤ ꯑꯔꯥꯝꯕꯥꯏ ꯇꯦꯡꯒꯣꯜ, ꯑꯔꯥꯝꯕꯥꯏ ꯇꯦꯡꯒꯣꯜꯁꯤ ꯀꯥꯡꯂꯨꯞꯀꯤ ꯏꯔꯥꯡ ꯊꯣꯛꯇ꯭ꯔꯤꯉꯩꯒꯤ ꯃꯃꯥꯡꯗꯒꯤ ꯍꯧꯅ ꯑꯔꯥꯝꯕꯥꯏ ꯇꯦꯡꯒꯣꯜꯁꯤ ꯑꯗꯨꯝ ꯂꯩ꯫ ꯃꯤ ꯌꯥꯝꯕ ꯌꯥꯝꯗꯕ, ꯃꯣꯏꯒꯤ ꯑꯗꯨꯝ ꯃꯦꯝꯕꯔ ꯈꯔ ꯑꯗꯨꯝ ꯂꯩꯄꯥꯛꯀꯤ ꯊꯕꯛ ꯇꯧꯔꯒ ꯑꯗꯨꯝ ꯂꯩꯕꯅꯤ꯫ ꯑꯗꯣ ꯂꯩꯔꯤꯕ ꯑꯔꯥꯝꯕꯥꯏ ꯇꯦꯡꯒꯣꯜꯅ ꯉꯁꯤ ꯃꯄꯥꯡꯒꯜ ꯈ꯭ꯋꯥꯏꯗꯒꯤ ꯀꯟꯕ ꯑꯣꯔꯒꯅꯥꯏꯖꯦꯁꯟ ꯑꯃ ꯑꯣꯏꯔꯛꯏꯕ꯫ ꯍꯣꯏ꯫ Then ꯃꯈꯨꯠꯇ ꯈꯨꯠꯂꯥꯏ ꯑꯐ ꯑꯐꯕ ꯄꯥꯏꯔꯒ ꯊꯣꯔꯛꯏꯁꯦ, ꯃꯁꯤ ꯀꯃꯥꯏꯅ ꯇꯧꯊꯣꯔꯛꯄꯅꯣ ꯍꯥꯏꯇꯥꯔꯒꯗꯤ, ꯃꯁꯤ ꯂꯩꯄꯥꯛꯀꯤ ꯑꯣꯏꯔꯤꯕ ꯐꯤꯕꯝ ꯑꯃ, ꯍꯥꯏꯕꯗꯤ ꯃꯅꯤꯄꯨꯔ ꯀꯟꯕꯒꯤ ꯐꯤꯕꯝ ꯃꯑꯣꯡꯁꯤꯗ, ꯀꯩꯅꯣ, ꯀꯟꯕꯒꯤ ꯂꯥꯟꯁꯤꯗ ꯃꯅꯤꯄꯨꯔ ꯒꯚꯔꯟꯃꯦꯟꯠꯅ ꯉꯝꯃꯛꯇꯕ, ꯏꯟꯗꯤꯌꯥ ꯒꯚꯔꯟꯃꯦꯟꯠꯅ ꯉꯝꯃꯛꯇꯕꯅꯤꯅ, ꯑꯩꯈꯣꯏꯒꯤ ꯁ꯭ꯋꯥꯏꯒꯤ ꯑꯣꯏꯕ ꯑꯩꯈꯣꯏ ꯃꯌꯥꯝꯁꯤꯅ ꯄꯨꯊꯣꯛꯄ, ꯑꯩꯈꯣꯏꯅ ꯁꯦꯝꯕ ꯄꯣꯠ ꯑꯃꯅꯦꯅ ꯂꯧꯕ ꯌꯥꯏ꯫ ꯍꯥꯏꯕꯗꯤ ꯒꯚꯔꯟꯃꯦꯟꯠꯅ ꯃꯊꯣꯡ ꯆꯥꯔꯛꯇꯕ, then ꯑꯗꯒꯤꯗꯤ then India ꯒꯚꯔꯟꯃꯦꯟꯠꯅ ꯌꯦꯡꯉꯛꯇꯕꯅ ꯑꯩꯈꯣꯏ ꯃꯌꯥꯝꯅ ꯃꯄꯥꯡꯒꯜ ꯀꯜꯍꯟꯕꯅꯤ, ꯑꯩꯈꯣꯏ ꯃꯌꯥꯝꯅ ꯁꯦꯝꯕꯅꯤ, ꯃꯤꯌꯥꯝꯒꯤ ꯐꯣꯔꯁꯅꯦꯅ ꯑꯗꯨꯝ ꯂꯧꯕ ꯑꯗꯨꯝ ꯌꯥꯏꯑꯕꯀꯣ꯫ ꯍꯣꯏ꯫ Then ꯃꯁꯤ ꯑꯩꯈꯣꯏꯒꯤ ꯁꯦꯟꯇ꯭ꯔꯦꯜ ꯒꯚꯔꯟꯃꯦꯟꯠꯁꯨ ꯈꯪꯕ ꯃꯥꯜꯂꯤ꯫ Then Arambai ꯇꯦꯡꯒꯣꯜ ꯅꯣꯡꯃꯩ ꯄꯥꯏ ꯍꯥꯏꯕ ꯈꯪꯗꯕ ꯑꯝꯇ ꯌꯥꯎꯗꯦ꯫ ꯑꯔꯥꯝꯕꯥꯏ ꯇꯦꯡꯒꯣꯜ ꯅꯣꯡꯃꯩ ꯑꯗꯨꯝ ꯄꯥꯏ꯫ Then Manipur ꯒꯚꯔꯟꯃꯦꯟꯠꯅꯁꯨ ꯑꯗꯨꯝ ꯈꯪꯉꯤ, ꯏꯟꯗꯤꯌꯥ ꯒꯚꯔꯟꯃꯦꯟꯠꯅꯁꯨ ꯑꯗꯨꯝ ꯈꯪꯉꯤ꯫ ꯑꯗꯣ ꯉꯁꯤ ꯐꯥꯎꯕ ꯃꯣꯏꯁꯤ ꯂꯣꯅ ꯌꯥꯗꯕꯅꯤꯅ ꯂꯥꯎꯊꯣꯛꯄ ꯑꯝꯇ ꯂꯩꯇꯦ꯫ ꯑꯗꯣ then ꯂꯥꯎꯊꯣꯛꯄꯗꯤ, ꯂꯣꯅ ꯌꯥꯗꯕꯅꯤꯅ ꯂꯥꯎꯊꯣꯛꯄꯗꯤ ꯂꯥꯏꯔꯗꯅ, ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯥꯗꯒꯤ ꯑꯩꯈꯣꯏꯒꯤ ꯑꯈꯟꯅꯕ ꯏꯟꯚꯣꯏꯅꯦꯅ ꯊꯥꯔꯛꯄ ꯑꯩꯈꯣꯏꯒꯤ ꯃꯤꯍꯨꯠ ꯑꯍꯨꯝ ꯀꯣ, ꯏꯟꯗꯤꯌꯥꯒꯤ ꯈ꯭ꯋꯥꯏꯗꯒꯤ ꯋꯥꯡꯕ ꯃꯤꯑꯣꯏ ꯑꯍꯨꯝꯗꯨ ꯂꯥꯛꯑꯒ ꯑꯔꯥꯝꯕꯥꯏ ꯇꯦꯡꯒꯣꯜꯒꯤ ꯂꯨꯆꯤꯡꯕꯁꯤꯡꯁꯦ ꯁꯅꯥ ꯀꯣꯅꯨꯡꯗ ꯅꯤꯡꯊꯧ ꯂꯩꯁꯦꯝꯕ ꯁꯅꯥꯖꯥꯎꯕꯒ ꯄꯨꯟꯅ ꯎꯅꯔꯒ ꯋꯥ ꯈꯟꯅꯩ ꯀꯣ꯫ ꯍꯣꯏ꯫ ꯑꯗꯒꯤꯗꯤ then ꯃꯅꯤꯄꯨꯔꯒꯤ ꯆꯤꯐ ꯃꯤꯅꯤꯁꯇꯔ ꯑꯣꯏꯔꯤꯕ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟꯁꯦ ꯑꯁꯤꯁꯨ ꯅꯤꯡꯊꯧꯒꯤ ꯃꯅꯥꯛꯇ ꯆꯠꯂꯦ, ꯑꯔꯥꯝꯕꯥꯏ ꯇꯦꯡꯒꯣꯜꯒꯤ ꯂꯨꯆꯤꯡꯕ ꯃꯌꯥꯝꯒ ꯍꯟꯖꯤꯟ ꯍꯟꯖꯤꯟꯅ ꯎꯅꯩ꯫ ꯑꯗꯨꯅ ꯂꯣꯅ ꯌꯥꯗꯕꯗꯤ ꯂꯥꯏꯔꯗꯅ ꯃꯅꯤꯄꯨꯔ ꯒꯚꯔꯟꯃꯦꯟꯠꯅ, ꯏꯟꯗꯤꯌꯥ ꯒꯚꯔꯟꯃꯦꯟꯠꯅ ꯔꯤꯀꯣꯛꯅꯥꯏꯖ ꯇꯧꯕ ꯀꯥꯡꯕꯨ ꯑꯃ ꯑꯣꯏ꯫ ꯑꯗꯨꯅ ꯃꯣꯏꯁꯦ ꯍꯧꯖꯤꯛꯇꯤ ꯂꯣꯅ ꯌꯥꯏ꯫ ꯑꯗꯨꯅ ꯃꯣꯏꯅ ꯇꯧꯕ ꯊꯕꯛꯇ ꯂꯣꯅ ꯌꯥꯕ ꯊꯕꯛꯅꯦꯅ ꯑꯗꯨꯝ ꯍꯥꯏꯕ ꯇꯥꯏꯌꯦꯅ ꯑꯩ ꯁꯨꯃꯥꯏꯅ ꯊꯝꯅꯤꯡꯉꯤ꯫ ꯍꯣꯏ, ꯊꯥꯒꯠꯆꯔꯤ꯫ ꯑꯇꯣꯞꯄ ꯑꯃ, ꯉꯁꯥꯏꯒꯤ ꯀꯨꯀꯤꯁꯤꯡꯅ USꯇ ꯅꯠꯇ꯭ꯔꯒꯅ ꯏꯖꯔꯦꯜꯗ ꯍꯣꯏ, ꯍꯣꯏ꯫ ꯅꯠꯇ꯭ꯔꯒꯅ ꯃꯥꯂꯦꯝꯒꯤ ꯂꯩꯄꯥꯛ ꯑꯃꯗ, then ꯃꯩꯇꯩꯁꯤꯡꯅ ꯑꯩꯈꯣꯏꯒꯤ ꯃꯥꯂꯦꯝꯒꯤ ꯂꯩꯄꯥꯛ ꯑꯃꯗꯒꯤ ꯈꯣꯜꯂꯥꯎ ꯑꯗꯨꯝ ꯂꯥꯎꯔꯛꯄ, ꯃꯗꯨꯅ ꯏꯟꯗꯤꯌꯥꯗ ꯑꯩꯈꯣꯏꯒꯤ ꯂꯥꯜ ꯑꯃ ꯇꯥꯅꯅꯕꯒꯤ ꯊꯧꯔꯥꯡ ꯑꯃꯅꯦꯅ ꯑꯩꯈꯣꯏꯅ ꯂꯧꯕ ꯌꯥꯗꯦ꯫ ꯀꯩꯁꯨ ꯃꯗꯨ ꯏꯟꯗꯤꯌꯥꯅ ꯃꯅꯨꯡꯒꯤ, ꯂꯩꯕꯥꯛ ꯃꯅꯨꯡꯒꯤ ꯑꯣꯏꯕ ꯄꯣꯠꯅꯤꯅ ꯃꯅꯨꯡꯗꯒꯤ ꯍꯥꯏꯕ ꯇꯥꯗ꯭ꯔꯒ ꯃꯄꯥꯟꯗ ꯍꯥꯏꯕ ꯇꯥꯕ ꯍꯧꯅꯗꯦꯕꯀꯣ꯫ ꯊꯣꯏꯅ ꯂꯨꯝꯅ ꯂꯧꯅꯤꯡꯉꯥꯏ ꯂꯩꯇꯦ꯫ ꯃꯁꯤ ꯀꯃꯥꯏꯅ ꯇꯧꯒꯦꯕꯨ, ꯄ꯭ꯔꯣꯄꯦꯒꯟꯗꯥ ꯍꯥꯏꯗꯨꯅꯤꯀꯣ, ꯄ꯭ꯔꯣꯄꯦꯒꯟꯗꯥꯅꯤ꯫ ꯑꯗꯨꯅ ꯅꯠꯇ ꯅꯠꯇꯕ ꯃꯌꯥꯝ ꯑꯃ ꯁꯤꯖꯤꯟꯅꯔꯒ, ꯑꯣꯏꯗ ꯄꯥꯗꯕ ꯃꯌꯥꯝ ꯑꯃ ꯍꯥꯏꯔꯒ, ꯃꯣꯏꯒꯤ ꯀꯥꯗꯔꯁꯤꯡꯕꯨ ꯃꯄꯥꯡꯒꯜ ꯀꯟꯈꯠꯍꯟꯕ ꯍꯥꯏꯕꯁꯦ, ꯃꯁꯤ ꯄ꯭ꯔꯣꯄꯦꯒꯟꯗꯥ ꯂꯥꯟ ꯑꯃꯒꯤ ꯃꯁꯛꯅꯤ꯫ ꯃꯁꯤ ꯀꯔꯤꯝ ꯀꯥꯏꯗꯦ꯫ ꯑꯩꯈꯣꯏ ꯃꯩꯇꯩꯁꯨ ꯑꯗꯨꯝ ꯇꯧꯕ ꯌꯥꯏꯌꯦꯅ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ Hello. Hello, good morning, madam. Good morning, ꯍꯥꯏꯕꯤꯌꯨ꯫ ꯍꯜꯂꯣ꯫ ꯇꯥꯖꯩ, ꯇꯥꯖꯩ꯫ ꯑꯣ, ꯑꯩ ꯔꯣꯡꯂꯩ ꯊꯧꯕꯥꯜꯅꯤ, ꯃꯦꯗꯥꯝ꯫ ꯍꯥꯏꯕꯤꯌꯨ, ꯄꯥꯎꯒ ꯃꯔꯤ ꯂꯩꯅꯕ ꯋꯥꯐꯝ ꯒꯦꯁꯇꯒꯤ ꯇꯥꯕꯤꯅꯤꯡꯕ꯫ ꯃꯦꯗꯥꯝ ꯑꯃꯗꯤ ꯒꯦꯁꯇ ꯏꯀꯥꯏ ꯈꯨꯝꯅꯖꯔꯤ꯫ ꯑꯩꯈꯣꯏꯒꯤ ꯄꯥꯎꯁꯤ ꯃꯅꯤꯄꯨꯔ ꯂꯩꯃꯥꯏꯁꯤꯗ ꯂꯩꯔꯤꯕꯁꯤ ꯅꯨꯡꯉꯥꯏꯕ ꯋꯥꯔꯤꯗꯤ ꯀꯌꯥ ꯀꯟꯅ ꯂꯩꯇꯦ꯫ ꯅꯨꯡꯉꯥꯏꯇꯕꯁꯤꯒꯤ ꯃꯊꯛꯇ ꯑꯃꯨꯛꯀꯁꯨ ꯑꯩꯈꯣꯏꯒꯤ ꯃꯤꯑꯣꯏꯕ ꯖꯤꯕ ꯅꯠꯇꯕ ꯖꯤꯕ ꯁꯥ ꯉꯥꯁꯨ ꯖꯤꯕꯅꯤ꯫ ꯑꯗꯨꯗ ꯅꯨꯡꯁꯤꯕꯗꯤ ꯃꯤꯄꯨꯝ ꯈꯨꯗꯤꯡꯃꯛꯅ ꯃꯔꯛ ꯑꯝꯇꯪ ꯊꯠꯆꯒꯦ, ꯃꯔꯨꯞ ꯊꯝꯕꯧꯒꯤ ꯅꯦꯠꯋꯥꯛꯁꯦ ꯅꯨꯡꯉꯥꯏꯇ꯭ꯔꯦ꯫ ꯑꯃꯨꯛꯇꯪ ꯍꯟꯅ ꯍꯥꯏꯕꯤꯌꯨꯅꯦ, ꯀꯔꯤ ꯍꯥꯏꯕꯤꯕꯅꯣ? ꯖꯤꯕ꯫ ꯇꯥꯕꯤꯔꯕꯣ? ꯍꯥꯏꯕꯤꯌꯨ, ꯍꯥꯏꯕꯤꯌꯨ꯫ ꯅꯦꯠꯋꯥꯛꯁꯦ ꯈꯤꯇꯪ ꯅꯨꯡꯉꯥꯏꯇꯕ ꯁꯣꯝꯒꯤꯁꯦ꯫ ꯑꯣ, ꯂꯣꯛꯇꯥꯛꯇ ꯎꯆꯦꯛ ꯃꯁꯤꯡ ꯊꯤꯕꯗ ꯎꯆꯦꯛ ꯃꯁꯤꯡ ꯃꯍꯧꯁꯥꯗꯒꯤ ꯍꯟꯊꯔꯛꯂꯦ ꯍꯥꯏꯕꯁꯤ ꯅꯨꯡꯉꯥꯏꯇꯕ ꯋꯥꯐꯝꯅꯤ꯫ ꯑꯗꯨ ꯃꯁꯤꯒꯤ ꯃꯔꯝꯗ ꯑꯩꯈꯣꯏꯒꯤ ꯍꯟꯊꯔꯛꯏꯕꯁꯤꯒꯤ ꯃꯔꯝꯅ ꯀꯔꯤꯅꯣ? ꯑꯗꯒꯤ ꯑꯃꯅ ꯎꯆꯦꯛꯁꯤ ꯃꯁꯤꯡ ꯊꯤꯕ ꯀꯥꯟꯗ ꯍꯥꯟꯅꯗꯒꯤ ꯂꯩꯔꯤꯕꯁꯤꯗꯤ ꯋꯥꯈꯜꯗꯗꯤ ꯅꯨꯡꯉꯥꯏꯇꯕ ꯐꯥꯎꯏ꯫ ꯑꯗꯨꯕꯨ ꯀꯔꯤ ꯐꯤꯕꯝꯗ ꯂꯩꯒꯗꯒꯦ? ꯃꯇꯨꯡꯗ ꯑꯩꯈꯣꯏꯅ ꯀꯔꯤ ꯆꯦꯛꯁꯤꯟ ꯊꯧꯔꯥꯡ ꯂꯧꯈꯠꯀꯗꯒꯦ? ꯖꯤꯕꯁꯤ ꯀꯟꯅꯅꯕꯒꯤꯗꯃꯛꯇ ꯐꯣꯔꯦꯁꯅ ꯀꯔꯤꯅ ꯃꯔꯤ ꯂꯩꯅꯕꯁꯤꯡꯅꯗꯤ ꯀꯟꯅ ꯍꯣꯠꯅꯩ꯫ ꯑꯗꯨꯕꯨ ꯍꯟꯊꯔꯛꯄꯁꯤꯒꯤ ꯃꯔꯝꯁꯤ ꯀꯔꯤꯗꯒꯤ ꯑꯣꯏꯒꯗꯒꯦ? ꯍꯟꯊꯗꯅꯕ ꯀꯔꯤ ꯇꯧꯒꯗꯒꯦ ꯍꯥꯏꯕꯒꯤ ꯃꯇꯥꯡꯗ ꯑꯩꯈꯣꯏ ꯒꯦꯁꯅ ꯁꯟꯗꯣꯛꯅ ꯊꯝꯕꯤꯅꯕ ꯍꯪꯒꯠꯆꯔꯤ꯫ ꯍꯣꯏ, ꯇꯥꯃꯤꯟꯅꯁꯦ ꯒꯦꯁꯇꯒꯤ꯫ ꯑꯩꯈꯣꯏꯒꯤ ꯁꯥꯡꯉꯕ ꯑꯩꯈꯣꯏꯒꯤ ꯆꯍꯤ ꯃꯌꯥꯝ ꯑꯃꯗ ꯃꯅꯤꯄꯨꯔꯗ ꯂꯝꯀꯣꯏ ꯎꯆꯦꯛ ꯍꯥꯏꯔꯒ ꯈꯪꯅꯩ ꯑꯩꯈꯣꯏꯅ꯫ ꯑꯩꯈꯣꯏꯒꯤ ꯂꯣꯛꯇꯥꯛꯇ ꯆꯥꯛꯇꯥꯔꯤꯕ ꯎꯆꯦꯛꯁꯤꯡ ꯑꯃꯁꯨꯡ ꯃꯅꯤꯄꯨꯔꯗ ꯂꯩꯔꯤꯕ ꯎꯆꯦꯛ ꯃꯈꯜꯁꯤꯡꯁꯤ ꯈꯔ ꯑꯃꯅ ꯑꯩꯈꯣꯏꯒꯤ ꯀꯩꯅꯣꯒꯤ ꯁ꯭ꯋꯥꯏꯗ ꯁꯨꯝ ꯂꯩꯕ, ꯑꯗꯨꯒ ꯑꯃꯗꯒꯤ ꯑꯃꯗ ꯄꯥꯏꯊꯣꯛ ꯄꯥꯏꯁꯤꯟ ꯇꯧꯔꯒ ꯃꯆꯤꯟꯖꯥꯛ ꯇꯥꯟꯖꯕ ꯑꯩꯈꯣꯏꯒꯤ ꯎꯆꯦꯛ ꯃꯈꯜ ꯑꯃ꯫ ꯑꯗꯨꯒ then India ꯃꯅꯨꯡꯗꯒꯤ ꯄꯥꯏꯔꯛꯄ, ꯑꯗꯨꯒ ꯃꯣꯏꯅ ꯃꯇꯝꯗꯨ ꯂꯣꯏꯔꯒ ꯑꯃꯨꯛ ꯍꯟꯖꯈꯤꯕ, ꯏꯟꯗꯤꯌꯥꯗ ꯆꯠꯆꯈꯤꯕ ꯄꯣꯠ ꯑꯃ ꯂꯩ꯫ ꯂꯩꯄꯥꯛ ꯂꯥꯟꯕ ꯍꯥꯏꯕꯗꯤ ꯁꯥꯏꯕꯦꯔꯤꯌꯥꯗꯒꯤ ꯄꯥꯏꯔꯛꯄ, then ꯑꯇꯩ ꯑꯇꯩ ꯌꯥꯝ ꯂꯥꯞꯄ ꯃꯐꯝ ꯃꯐꯝꯗꯒꯤ ꯌꯥꯝ ꯄꯥꯏꯔꯛꯄ ꯌꯥꯎꯏꯀꯣ꯫ ꯑꯐ꯭ꯔꯤꯀꯥꯗꯒꯤ ꯄꯥꯏꯔꯛꯄ ꯌꯥꯎꯏ, ꯔꯁꯤꯌꯥꯗꯒꯤ ꯄꯥꯏꯔꯛꯄ ꯌꯥꯎꯏ꯫ ꯁꯨꯃꯥꯏꯅ ꯇꯧꯗꯅ ꯂꯩꯄꯥꯛꯁꯤ ꯁꯃꯨꯗ꯭ꯔ ꯐꯥꯎ ꯂꯥꯟꯅ ꯄꯥꯏꯔꯛꯄ ꯎꯆꯦꯛ ꯃꯌꯥꯝ ꯑꯃ ꯑꯩꯈꯣꯏꯒꯤ ꯂꯣꯛꯇꯥꯛ ꯄꯥꯠꯁꯤꯗ ꯆꯥꯛꯇꯥꯏ꯫ ꯑꯗꯣ ꯃꯌꯥꯝꯅ ꯈꯪꯕꯤꯔꯝꯒꯅꯤ, ꯑꯩꯈꯣꯏꯒꯤ ꯃꯥꯂꯦꯝꯁꯤ ꯑꯏꯪ ꯑꯁꯥꯁꯤ ꯑꯗꯨꯛꯀꯤ ꯃꯇꯤꯛ ꯍꯣꯡꯈ꯭ꯔꯦ, ꯀ꯭ꯂꯥꯏꯃꯦꯠ ꯆꯦꯟꯖ ꯇꯧꯈ꯭ꯔꯦ, then ꯏꯟꯚꯥꯏꯔꯟꯃꯦꯟꯁꯤ ꯑꯗꯨꯛꯀꯤ ꯃꯇꯤꯛ ꯀꯥꯏꯈ꯭ꯔꯦ꯫ ꯑꯗꯨꯅ ꯃꯤ ꯐꯥꯎꯕꯗ ꯂꯩꯕ ꯅꯨꯡꯉꯥꯏꯔꯛꯇꯕ ꯃꯑꯣꯡ ꯑꯃꯗ ꯂꯥꯛꯑꯦꯀꯣ꯫ ꯑꯩꯈꯣꯏ ꯃꯤꯑꯣꯏꯕꯒꯤ ꯄꯨꯟꯁꯤꯔꯣꯜꯁꯨ ꯍꯧꯖꯤꯛ ꯍꯣꯡꯗꯕ ꯌꯥꯔꯛꯇ꯭ꯔꯦ꯫ ꯍꯣꯏ꯫ ꯃꯇꯝ ꯑꯃꯗ ꯃꯅꯤꯄꯨꯔꯁꯤ ꯑꯩꯈꯣꯏꯒꯤ ꯂꯩꯕ ꯅꯨꯡꯉꯥꯏꯕ ꯃꯐꯝ ꯑꯣꯏꯔꯝꯃꯤ꯫ ꯀꯥꯂꯦꯟꯒꯤ ꯃꯇꯝꯗ AC ꯌꯥꯎꯗ꯭ꯔꯒꯁꯨ ꯑꯩꯈꯣꯏꯒꯤ ꯀꯩꯅꯣ, ꯐꯦꯟ ꯃꯆꯥ ꯑꯃ ꯊꯥꯔꯒ ꯑꯗꯨꯝ ꯅꯨꯡꯉꯥꯏꯅ ꯇꯨꯝꯕ ꯑꯗꯨꯝ ꯌꯥꯔꯝꯃꯤ꯫ ꯍꯧꯖꯤꯛꯇꯤ ꯐꯦꯟ ꯊꯥꯔꯒ ꯇꯨꯝꯕ ꯌꯥꯔꯛꯇꯕ ꯃꯐꯝ ꯑꯣꯏꯔꯦꯕꯀꯣ, ꯁꯥꯕ ꯍꯦꯟꯒꯠꯂꯛꯑꯦ꯫ ꯑꯗꯣ ꯑꯗꯨꯃꯥꯏꯅ ꯇꯧꯗꯅ ꯃꯥꯂꯦꯝꯒꯤ ꯍꯣꯡꯂꯛꯏꯕ ꯑꯏꯪ ꯑꯁꯥ, ꯑꯗꯨꯒ then ꯏꯁꯤꯡ ꯅꯨꯡꯁꯤꯠꯀꯤ ꯐꯤꯕꯝꯁꯤꯅ ꯃꯔꯝ ꯑꯣꯏꯔꯒ ꯎꯆꯦꯛ ꯃꯌꯥꯝꯁꯤꯡꯁꯤ ꯁꯤꯁꯨ ꯑꯗꯨꯝ ꯄꯥꯏꯔꯛꯇꯕꯒꯤ ꯃꯔꯝ ꯑꯃ ꯑꯗꯨꯝ ꯑꯣꯏꯒꯅꯦꯅ ꯑꯈꯪ ꯑꯍꯩꯁꯤꯡꯅ ꯑꯗꯨꯝ ꯍꯥꯏ꯫ Then ꯑꯗꯒꯤꯗꯤ ꯑꯩꯈꯣꯏ ꯁ꯭ꯋꯥꯏꯁꯨ ꯅꯨꯡꯉꯥꯏꯔꯦꯀꯣ, ꯑꯗꯨꯛꯀꯤ ꯃꯇꯤꯛ ꯑꯩꯈꯣꯏ ꯁ꯭ꯋꯥꯏꯗ ꯀꯩꯅꯣꯁꯤ ꯃꯥꯒꯤ ꯎꯆꯦꯛꯁꯤꯡꯅ ꯄꯥꯝꯕ ꯑꯦꯠꯃꯣꯁꯐꯤꯌꯥꯔꯗꯨ ꯂꯩꯇ꯭ꯔꯦ꯫ ꯂꯩꯇ꯭ꯔꯦꯗꯤ ꯀꯩꯅꯣ, ꯂꯥꯡ ꯊꯥꯛꯑꯒ ꯐꯥꯕꯤꯅꯤ꯫ Then ꯂꯥꯡ ꯊꯥꯛ ꯐꯥꯕꯁꯤ ꯎꯆꯦꯛ ꯑꯁꯤ ꯋꯥꯈꯜ ꯌꯥꯎꯗꯕ, ꯑꯗꯒꯤ ꯀꯩꯅꯣꯒꯨꯝꯕ, ꯑꯩꯈꯣꯏꯒꯤ ꯀꯔꯤꯃꯠꯇ ꯃꯣꯏꯒꯤ ꯈꯪ ꯉꯝꯗꯕꯅꯤꯅ ꯂꯧ ꯌꯥꯄꯣꯠꯇꯦꯀꯣ꯫ ꯃꯥꯒꯤ ꯃꯃꯥꯡꯗ ꯃꯥꯒꯤ ꯑꯩꯈꯣꯏ ꯃꯆꯥ ꯅꯠꯇ꯭ꯔꯒꯅ ꯃꯥꯒꯤ ꯑꯃꯣꯝ ꯑꯣꯏꯒꯅ ꯖꯨꯔꯥꯅꯤꯀꯣ, ꯖꯨꯔꯥꯁꯤꯗꯁꯨ ꯂꯥꯕ, ꯑꯩꯈꯣꯏꯒꯤ ꯂꯥꯡꯗ ꯊꯨꯔꯒ ꯅꯠꯇ꯭ꯔꯒꯅ ꯃꯤꯅ ꯅꯣꯡꯃꯩꯅ ꯀꯥꯞꯄꯒ ꯁꯤꯔꯒ ꯂꯩꯍꯧꯕꯗꯨ ꯃꯥꯅ ꯎꯔꯒ ꯄꯥꯏꯈꯤꯗꯣꯏꯅꯦ꯫ ꯑꯗꯨ ꯃꯐꯝꯗꯨꯗ ꯃꯥ ꯑꯃꯨꯛ ꯍꯟꯅ ꯂꯥꯛꯅꯤꯡꯕ ꯍꯧꯅꯗꯦ ꯁꯤ ꯃꯁꯤ ꯂꯩꯌꯦꯕꯀꯣ꯫ ꯑꯩꯈꯣꯏ ꯁ꯭ꯋꯥꯏꯗ ꯑꯁꯦꯡꯕ ꯑꯝꯇ ꯂꯩꯇꯦ꯫ ꯀꯌꯥꯝꯅ ꯐꯥꯕꯤ, ꯃꯌꯥꯝꯅ ꯐꯥꯏ, ꯃꯅꯤꯡ ꯇꯝꯃꯤ꯫ ꯑꯗꯨ ꯐꯣꯔꯦꯁꯅꯁꯨ ꯌꯥꯗꯦ, ꯄꯨꯂꯤꯁꯅꯁꯨ ꯌꯥꯗꯦ ꯍꯥꯏ꯫ ꯑꯃ ꯑꯅꯤ ꯑꯗꯨꯝ ꯐꯥꯅꯤ, ꯐꯥꯗꯕ ꯃꯌꯥꯝꯗꯨꯅ ꯑꯗꯨꯝ ꯆꯪꯁꯤꯜꯂꯒ ꯑꯗꯨꯝ ꯁꯥ ꯇꯥꯟꯒꯅꯤ, ꯎꯆꯦꯛ ꯀꯥꯞꯄ ꯆꯠꯀꯅꯤ, ꯉꯥꯅꯨ ꯐꯥꯕ ꯆꯠꯀꯅꯤ꯫ ꯁꯤꯒꯨꯝꯕ ꯃꯌꯥꯝꯁꯦ ꯑꯗꯨꯝ ꯑꯩꯈꯣꯏꯁꯨ ꯇꯧꯔꯒ ꯂꯩꯌꯦꯕꯀꯣ꯫ ꯑꯗꯨꯅ ꯁꯤꯒꯤ ꯄꯣꯠꯀꯤ ꯀꯩꯅꯣꯁꯦ, ꯑꯋꯥꯕꯁꯦ ꯑꯩꯈꯣꯏꯅ ꯃꯥꯌꯣꯛꯅꯔꯒ ꯑꯗꯨꯝ ꯂꯩꯕ꯫ ꯑꯗꯨꯅꯅꯤ, ꯑꯗꯨꯅ ꯃꯁꯤꯒꯤꯁꯦ ꯄꯨꯈꯠꯄꯤꯔꯗꯤ ꯌꯥꯝ ꯅꯨꯡꯉꯥꯏ꯫ ꯑꯩꯈꯣꯏ ꯃꯌꯥꯝꯁꯦ ꯂꯥꯛꯏꯕ ꯂꯝꯀꯣꯏ ꯎꯆꯦꯛꯁꯤꯡꯁꯦ ꯃꯣꯏꯁꯨ ꯖꯤꯕꯅꯤ, ꯑꯍꯤꯡꯕꯅꯤ꯫ ꯑꯗꯨꯅ ꯃꯥꯂꯦꯝꯁꯦ ꯃꯥꯒꯤ ꯁꯔꯨꯛ ꯌꯥꯎꯔꯤꯕꯅꯤ꯫ ꯑꯗꯨ ꯃꯥꯒꯤꯁꯨ ꯈꯔ ꯈꯟꯕꯤꯌꯨ꯫ ꯑꯩꯈꯣꯏꯅ ꯉꯝꯃꯦꯅ ꯑꯩꯈꯣꯏꯅ ꯁꯨꯝ ꯍꯥ ꯇꯥꯔꯒꯗꯤ ꯑꯩꯈꯣꯏꯕꯨ ꯉꯝꯕ ꯀꯥꯡꯕꯨ ꯑꯃ ꯂꯥꯛꯑꯒ ꯄꯪꯍꯥꯠꯇ ꯍꯥꯠꯄꯗ ꯑꯩꯈꯣꯏꯗꯁꯨ ꯑꯗꯨꯝ ꯌꯥ ꯇꯥꯕ꯭ꯔꯥ ꯍꯥꯏꯕꯁꯦ ꯑꯩꯈꯣꯏ ꯍꯪꯃꯤꯟꯅꯁꯦꯅ ꯁꯨꯃꯥꯏꯅ ꯊꯝꯖꯒꯦ꯫ ꯑꯩꯁꯦ, ꯏꯕꯦꯝꯃ, ꯑꯩꯁꯦ ꯀꯩꯅꯣꯝꯇ ꯍꯥꯏꯖꯒꯦꯕ꯫ ꯑꯩꯁꯦ ꯍꯟꯗꯛꯀꯤ ꯀꯣꯂꯔꯁꯦ ꯑꯁꯤꯅ ꯂꯣꯏꯔꯁꯦ꯫ ꯑꯩꯁꯦ ꯂꯣꯛ ꯂꯥꯏꯍꯧ ꯇꯧꯗꯅꯕꯀꯣ, ꯑꯩꯁꯦ ꯌꯥꯝ ꯋꯥꯏꯑꯦꯕꯀꯣ꯫ ꯑꯗꯣ ꯍꯟꯗꯛꯁꯤꯅ ꯑꯔꯣꯏꯕ ꯑꯝꯇ ꯑꯣꯏꯕꯤꯌꯨꯀꯣ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯇꯥꯛꯄꯤꯌꯨ꯫ ꯑꯩ ꯊꯥꯡꯒ ꯁꯤꯅꯥ ꯃꯌꯥꯏ ꯂꯩꯀꯥꯏꯗꯒꯤꯅꯤ, ꯃꯤꯡꯅ ꯁꯅꯥꯌꯥꯟꯕ꯫ ꯍꯥꯏꯕꯤꯌꯨ, ꯀꯔꯤ ꯋꯥꯐꯝ ꯊꯝꯕꯤꯒꯅꯤ ꯄꯥꯎꯒ ꯃꯔꯤ ꯂꯩꯅꯕ? ꯍꯧꯖꯤꯛ ꯐꯖ ꯐꯖꯕ ꯀꯌꯥ ꯑꯃ ꯅꯩꯅꯕꯤꯈ꯭ꯔꯦ꯫ ꯏꯟꯚꯥꯏꯔꯟꯃꯦꯟꯒꯤ ꯃꯇꯥꯡꯗꯁꯨ ꯐꯖꯅ ꯀꯩꯅꯣ ꯇꯧꯕꯤ꯫ ꯏꯟꯚꯥꯏꯔꯟꯃꯦꯟꯁꯤꯅ ꯃꯥꯡꯕꯒꯤ ꯃꯇꯥꯡꯗꯁꯨ ꯐꯖꯅ ꯄ꯭ꯔꯖꯥꯁꯤꯡꯗ ꯃꯃꯨꯠ ꯇꯥꯅ ꯈꯪꯃꯤꯟꯅꯅꯕꯒꯤ ꯇꯥꯟꯖꯥ ꯑꯃꯁꯨ ꯄꯤꯕꯤꯔꯦ꯫ ꯇꯉꯥꯏ ꯐꯗꯅ ꯏꯟꯚꯥꯏꯔꯟꯃꯦꯟꯁꯤꯅ ꯄꯨꯔꯤꯕ ꯎꯆꯦꯛ ꯅꯨꯡꯆꯦꯛ ꯇꯥꯕ ꯉꯝꯂꯛꯇ꯭ꯔꯤꯕ, ꯇꯉꯥꯏ ꯐꯗꯅ ꯐꯤꯕꯝ ꯁꯨꯝ ꯁꯣꯛꯆꯤꯜꯂꯛ ꯁꯨꯝ ꯃꯇꯥꯡꯁꯤꯗ ꯏꯟꯚꯥꯏꯔꯟꯃꯦꯟꯁꯤ ꯀꯔꯤꯅꯣ ꯍꯥꯏꯅ ꯊꯤꯕ ꯃꯇꯝꯗ ꯆꯤꯡꯗ ꯍꯧꯔꯤꯕ ꯎꯄꯥꯟ ꯋꯥꯄꯥꯟꯁꯤꯡꯁꯦ ꯑꯁꯤꯅ ꯎꯆꯦꯛ ꯋꯥꯌꯥꯗ ꯅꯠꯇꯅ ꯇꯥꯏꯕꯪ ꯃꯤꯕꯥꯛꯇ ꯍꯤꯡꯅꯅꯕꯒꯤ ꯃꯔꯝ ꯄꯤ ꯍꯥꯏꯗꯅ ꯑꯈꯪ ꯑꯍꯩ ꯑꯦꯛꯁꯄꯥꯔꯠꯁꯤꯡꯅ ꯐꯖꯅ ꯇꯥꯛꯄꯤꯈ꯭ꯔꯦ꯫ ꯑꯁꯨꯛ ꯌꯥꯝꯅ ꯊꯥ 9ꯒꯤ ꯐꯥꯎꯕꯒꯤ ꯃꯃꯥꯡꯁꯤꯗ ꯑꯁꯨꯛ ꯐꯖꯅ ꯑꯦꯛꯁꯄ꯭ꯂꯦꯟ ꯇꯧꯅ ꯇꯥꯛꯄꯁꯤꯗ ꯍꯧꯖꯤꯛ ꯐꯥꯎꯗ ꯁꯦꯟꯇ꯭ꯔꯦꯜꯒꯤ ꯑꯩꯈꯣꯏ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃ ꯑꯃꯤꯠ ꯁꯥꯍꯅ ꯀꯨꯐꯤ ꯃꯥꯡꯍꯜꯂꯅꯤ, ꯃꯅꯤꯄꯨꯔ ꯄ꯭ꯔꯖꯥꯅ ꯍꯥꯏꯔꯛꯑꯒꯗꯤ ꯑꯩꯈꯣꯏ ꯑꯊꯨꯕ ꯃꯇꯝꯗ ꯁꯦꯟꯇ꯭ꯔꯦꯜꯒꯤ ꯀꯩꯅꯣꯅ ꯀꯨꯐꯤꯁꯦ ꯁꯣꯏꯗꯅ ꯃꯥꯡꯍꯜꯂꯅꯤ ꯍꯥꯏꯔꯒ ꯍꯧꯖꯤꯛ ꯐꯥꯎꯗ ꯇꯧꯗꯦ꯫ ꯏꯟꯚꯥꯏꯔꯟꯃꯦꯟꯁꯤꯅ ꯃꯥꯡꯍꯟꯕ, ꯏꯟꯚꯥꯏꯔꯟꯃꯦꯟꯁꯦ ꯁꯨꯝ ꯆꯦꯟꯖ ꯇꯧꯔꯒ ꯃꯁꯤ ꯃꯅꯤꯄꯨꯔ ꯄ꯭ꯔꯖꯥꯗ ꯍꯥꯟꯅ ꯍꯥꯏꯕꯤꯈꯤꯕ ꯆꯦꯔꯥꯄꯨꯟꯖꯤꯒꯤ ꯅꯣꯡ ꯇꯥꯕꯒꯤ ꯆꯥꯡ ꯐꯥꯎꯗ ꯍꯦꯟꯖꯤꯟꯅ ꯃꯅꯤꯄꯨꯔꯅ ꯊꯨꯒꯥꯏꯗꯅ ꯑꯗꯨ ꯌꯥꯝ ꯏꯪꯅ ꯇꯞꯅ ꯂꯩꯔꯝꯕ ꯄꯣꯠꯁꯦ ꯍꯧꯖꯤꯛꯅ ꯀꯔꯝꯕ ꯃꯔꯝ ꯊꯤꯅꯕꯒꯤꯗꯃꯛꯇ ꯐꯣꯔꯦꯁ ꯉꯥꯛꯄ ꯉꯝꯗ꯭ꯔꯤꯕꯅꯣ, ꯅꯠꯇ꯭ꯔꯒ ꯂꯥꯟ ꯑꯁꯤ ꯉꯥꯛꯄ ꯉꯝꯗ꯭ꯔꯤꯕꯅꯣ, ꯏꯟꯚꯥꯏꯔꯟꯃꯦꯟ ꯉꯥꯛꯄ ꯉꯝꯗ꯭ꯔꯤꯕꯅꯣ? ꯑꯗꯨꯛ ꯆꯥꯕ ꯃꯅꯤꯄꯨꯔꯒꯤ ꯅꯠꯇꯅ ꯏꯟꯗꯤꯌꯥ ꯑꯄꯨꯟꯕꯒꯤ ꯑꯣꯏꯕ ꯂꯤꯗꯔꯁꯤꯡꯁꯤꯅ ꯑꯗꯨ ꯐꯥꯎꯇ ꯉꯥꯛꯄ ꯉꯝꯗ꯭ꯔꯣꯏ, ꯄꯨꯁꯤꯟꯕ ꯉꯝꯗ꯭ꯔꯒꯗꯤ ꯀꯃꯥꯏꯅ ꯇꯧꯗꯅ ꯃꯈꯣꯏ ꯋꯥꯈꯜꯁꯦ ꯔꯥꯖꯅꯤꯇꯤ ꯁꯥꯟꯅꯔꯤꯕꯅꯣ ꯍꯥꯏꯕꯒꯤ ꯃꯔꯝꯗ ꯑꯩꯈꯣꯏ ꯒꯦꯁꯇꯒꯤ ꯂꯣꯡꯂꯣꯡꯅ ꯃꯆꯥ ꯈꯟꯅ ꯊꯝꯕꯤꯅꯕ ꯅꯤꯡꯁꯤꯡꯖꯔꯤ꯫ ꯇꯥꯃꯤꯟꯅꯁꯦ꯫ ꯑꯣꯖꯥ, ꯀꯃꯥꯏꯅ ꯊꯝꯕꯤꯅꯤꯡꯉꯤ? ꯃꯔꯨꯑꯣꯏꯅ ꯑꯩꯈꯣꯏꯒꯤ ꯐꯣꯔꯦꯁꯁꯤꯡꯁꯤ ꯀꯜꯍꯟꯅꯤꯡꯕꯒꯤ ꯑꯄꯥꯝꯕ ꯑꯃꯈꯛꯁꯨ ꯌꯥꯎꯕ ꯃꯥꯜꯂꯦ꯫ ꯊꯝꯕꯤꯌꯨ, ꯑꯣꯖꯥ꯫ ꯑꯩꯈꯣꯏꯒꯤ ꯃꯅꯤꯄꯨꯔ ꯍꯥꯏꯔꯁꯤ, ꯑꯩꯈꯣꯏꯒꯤ ꯃꯅꯤꯄꯨꯔ ꯍꯥꯏꯔꯁꯤ꯫ ꯃꯅꯤꯄꯨꯔ ꯑꯁꯦ ꯆꯤꯡꯒ ꯇꯝꯒ ꯄꯨꯜꯂꯒ ꯃꯅꯤꯄꯨꯔ ꯑꯣꯏꯕꯅꯤ꯫ ꯑꯩꯈꯣꯏꯒꯤ ꯉꯁꯤ ꯇꯝꯄꯥꯛꯇ ꯑꯩꯈꯣꯏ ꯃꯌꯥꯝꯒꯤ ꯍꯤꯡꯍꯜꯂꯤꯕ ꯏꯁꯤꯡꯁꯦ ꯀꯗꯥꯏꯗꯒꯤ ꯂꯥꯛꯄꯅꯣ ꯍꯥꯏ ꯀꯥꯟꯗ ꯆꯤꯡꯗꯒꯤ ꯂꯥꯛꯄ ꯉꯥꯛꯇꯅꯤ꯫ ꯆꯤꯡꯗꯒꯤ ꯆꯦꯟꯊꯔꯛꯄ ꯏꯁꯤꯡ ꯃꯌꯥꯝꯗꯨ ꯇꯝꯄꯥꯛꯇ ꯂꯥꯛꯀꯅꯤ, ꯇꯝꯄꯥꯛꯇ ꯂꯥꯛꯑꯒ ꯃꯗꯨ ꯊꯛꯀꯅꯤ꯫ ꯑꯗꯣ ꯉꯁꯥꯏꯒꯤ ꯏꯁꯤꯡꯁꯤ ꯀꯃꯥꯏꯅ ꯇꯧꯗꯅ ꯂꯥꯛꯏ? ꯅꯣꯡ ꯆꯨꯗꯀꯥꯟꯗ ꯏꯁꯤꯡ ꯀꯃꯥꯏꯅ ꯂꯥꯛꯏ? ꯑꯗꯩ ꯎ ꯋꯥ ꯃꯌꯥꯝꯅ ꯁꯨꯞꯆꯜꯍꯧꯕ ꯏꯁꯤꯡꯁꯤꯡꯗꯨ ꯃꯗꯨ ꯇꯞꯅ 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 ꯊꯥꯗꯣꯔꯛꯄꯗꯨꯅ ꯅꯤꯡꯊꯝꯊꯥꯗꯁꯨ ꯏꯁꯤꯡ ꯑꯗꯨꯝ ꯈꯔ ꯈꯔ ꯐꯪꯉ ꯂꯥꯛꯏꯅꯦꯕꯀꯣ꯫ ꯑꯗꯣ ꯑꯩꯈꯣꯏꯒꯤ ꯏꯟꯚꯥꯏꯔꯟꯃꯦꯟ ꯑꯁꯤꯗ ꯎ ꯋꯥ ꯍꯥꯏꯁꯤ ꯌꯥꯝ ꯃꯔꯨ ꯑꯣꯏꯕꯖꯥꯠꯅꯤꯀꯣ꯫ ꯑꯩꯈꯣꯏꯅ ꯏꯟꯗꯤꯌꯥ ꯒꯚꯔꯟꯃꯦꯟꯅ ꯔꯤꯖꯥꯔꯚ ꯐꯣꯔꯦꯁ ꯍꯥꯏꯅ ꯂꯥꯎꯊꯣꯛꯏꯁꯤ ꯑꯗꯨꯒꯤꯅꯦꯕꯀꯣ꯫ ꯑꯩꯈꯣꯏꯒꯤ ꯃꯥꯂꯦꯝꯁꯤ ꯑꯏꯪ ꯑꯁꯥꯒꯤ ꯈꯜꯁꯤ ꯀꯥꯏꯍꯟꯗꯅ ꯊꯝꯅꯕꯒꯤꯗꯃꯛꯇ ꯎꯃꯪ ꯌꯣꯛꯈꯠꯄꯅꯦꯕꯀꯣ꯫ ꯑꯗꯣ ꯎꯃꯪ ꯌꯣꯛꯈꯠꯄ ꯍꯥꯏꯁꯦ ꯀꯗꯥꯏꯗ, ꯀꯅꯥꯒꯤ ꯑꯣꯏꯒꯦ ꯍꯥꯏ ꯀꯥꯟꯗ ꯀꯨꯀꯤꯁꯤꯡꯒꯤꯗꯤ ꯃꯣꯏꯒꯤꯗꯤ ꯌꯦꯛꯅꯕꯅꯦ꯫ ꯎꯃꯪꯁꯤ ꯃꯣꯏꯒꯤ ꯌꯦꯛꯅꯕꯅꯤ꯫ ꯃꯣꯏꯅ ꯑꯗꯨꯝ ꯍꯥꯏ, ꯃꯣꯏ ꯑꯗꯨꯝ ꯍꯥꯏ, ꯑꯩꯈꯣꯏ ꯑꯗꯨꯝ ꯈꯪꯉꯤ꯫ ꯅꯣꯏꯒꯤ ꯑꯩꯈꯣꯏꯒꯤ ꯀꯩꯅꯣꯗꯣ, ꯅꯣꯏꯅ ꯔꯤꯖꯥꯔꯚ ꯐꯣꯔꯦꯁ, ꯔꯤꯖꯥꯔꯚ ꯐꯣꯔꯦꯁ ꯑꯗꯨ ꯃꯋꯥ ꯂꯧꯗꯦ ꯍꯥꯏꯔꯤꯅꯤ, ꯂꯧꯗꯦ ꯍꯥꯏꯔꯤꯅꯤ, ꯑꯩꯈꯣꯏꯒꯤ ꯂꯝꯅꯤ ꯁꯤꯅꯤ, ꯑꯩꯈꯣꯏꯒꯤ ꯂꯝꯅꯤ ꯍꯥꯏ꯫ ꯃꯣꯏꯁꯤ ꯂꯥꯏꯔꯤꯛ ꯍꯩꯕꯁꯨ ꯃꯌꯥꯝ ꯑꯃ ꯑꯗꯨꯝ ꯌꯥꯎꯏ, ꯑꯗꯨꯒ ꯂꯥꯏꯔꯤꯛ ꯁꯨꯡꯍꯩ ꯍꯩꯇꯕ, ꯋꯥꯈꯜꯁꯦ ꯀꯔꯤꯝ ꯈꯟꯕ ꯉꯝꯗꯕ, ꯃꯣꯏꯒꯤ ꯖꯤꯕ ꯀꯥꯡꯕꯨ ꯑꯃꯒ ꯆꯞ ꯃꯥꯟꯅꯕ ꯑꯃ ꯃꯣꯏꯗꯁꯨ ꯌꯥꯎꯔꯤꯕꯀꯣ꯫ ꯉꯁꯥꯏꯒꯤ ꯎꯃꯪꯁꯤꯡꯗꯨꯅ ꯄꯤꯔꯤꯕ ꯀꯥꯟꯅꯕ ꯃꯌꯥꯝ ꯃꯣꯏꯗ ꯄꯤꯔꯤꯅꯤꯀꯣ꯫ ꯉꯁꯥꯏꯒꯤ ꯏꯁꯤꯡ ꯄꯤꯔꯤꯅꯤ, then ꯑꯗꯒꯤꯗꯤ ꯃꯇꯝ ꯃꯇꯝꯒꯤ ꯁꯤꯡ ꯄꯤꯗꯅ, ꯃꯅꯥ ꯃꯁꯤꯡ ꯊꯥꯟꯗꯅ, ꯃꯅꯥ ꯃꯁꯤꯡ ꯐꯪꯗꯅ, then ꯑꯗꯩ ꯆꯥꯅꯅꯕ ꯆꯤꯟꯖꯥꯛ ꯃꯌꯥꯝ ꯑꯃ ꯄꯤꯔꯤꯅꯤ꯫ ꯑꯏꯪ ꯑꯁꯥꯒꯤ ꯈꯜ ꯉꯥꯛꯅ ꯊꯝꯗꯣꯏꯅꯤ, ꯅꯣꯡ ꯆꯨꯕꯒꯤ ꯆꯥꯡ ꯐꯖꯅ ꯅꯥꯏꯍꯟꯗꯣꯏꯅꯦꯕꯀꯣ꯫ ꯑꯗꯨꯒꯤ ꯃꯌꯥꯝꯁꯤꯡꯗꯨ ꯎꯃꯪꯗꯨ ꯃꯣꯏ ꯂꯣꯏ ꯌꯥꯟꯊꯠꯂꯦ꯫ ꯌꯥꯟꯊꯠꯂꯒ ꯁꯦꯟ ꯊꯣꯛꯅꯕꯅꯦꯅ ꯄꯣꯄꯤ ꯄꯥꯝꯕꯤ ꯊꯥꯗꯠꯂꯦ꯫ ꯁꯤ ꯃꯌꯥꯝꯁꯤꯅꯤꯀꯣ꯫ ꯑꯗꯨꯅ ꯅꯥꯒꯥꯒꯤ ꯑꯦꯔꯤꯌꯥꯗ ꯁꯤꯒꯤ ꯑꯋꯥꯕꯁꯤ ꯑꯌꯥꯝꯕ ꯊꯦꯡꯅꯗꯦ, ꯀꯨꯀꯤꯒꯤ ꯑꯦꯔꯤꯌꯥꯗꯅ ꯊꯦꯡꯅꯩꯌꯦꯕꯀꯣ꯫ ꯑꯗꯨꯅꯅꯤ ꯁ꯭ꯋꯥꯏꯗ ꯉꯁꯤ ꯑꯩꯈꯣꯏꯅ ꯌꯥꯝ ꯋꯥꯔꯤꯁꯦ꯫ ꯑꯗꯨꯅ ꯃꯣꯏꯁꯨ ꯋꯥꯈꯜ ꯈꯔ ꯇꯥꯕ ꯐꯩ ꯍꯥꯏꯅ ꯈꯜꯂꯤ꯫ ꯑꯗꯨꯅ ꯏꯟꯗꯤꯌꯥ ꯒꯚꯔꯟꯃꯦꯟꯠꯇ ꯃꯌꯥꯝꯁꯦ ꯑꯩꯈꯣꯏꯒꯤ ꯇꯁꯦꯡꯕꯗꯤ ꯃꯅꯤꯄꯨꯔꯒꯤ ꯂꯣ ꯑꯦꯟ ꯑꯣꯔꯗꯔ ꯁꯤꯒꯨꯝꯕꯁꯤꯗꯤ ꯃꯅꯤꯄꯨꯔ ꯒꯚꯔꯟꯃꯦꯟꯠꯅ ꯊꯦꯡꯅꯒꯗꯕꯅꯤ꯫ ꯄꯣꯄꯤ ꯄꯥꯝꯕꯤ ꯊꯥꯕ ꯃꯅꯤꯄꯨꯔ ꯒꯚꯔꯟꯃꯦꯟꯠꯅ ꯌꯥꯟꯒꯗꯕꯅꯤ꯫ ꯑꯗꯨ ꯌꯥꯟꯕꯗꯨ ꯍꯧꯖꯤꯛꯇꯤ ꯀꯩꯗꯧꯔꯦ? ꯃꯅꯤꯡ ꯇꯝꯕ ꯂꯩꯄꯥꯛ ꯑꯃꯗꯧꯅ ꯂꯩꯈ꯭ꯔꯦ ꯍꯧꯖꯤꯛꯇꯤꯀꯣ꯫ ꯃꯅꯤꯄꯨꯔ ꯒꯚꯔꯟꯃꯦꯟꯠ ꯆꯪꯕ ꯉꯝꯗ꯭ꯔꯦꯗꯅ ꯍꯧꯖꯤꯛꯇꯤ꯫ ꯄꯨꯂꯤꯁ ꯆꯪꯕ ꯉꯝꯗ꯭ꯔꯦ꯫ ꯃꯅꯤꯡꯗ ꯄꯨꯂꯤꯁꯁꯤ ꯃꯣꯏꯅ ꯍꯥꯏꯅꯤ ꯆꯨꯔꯆꯥꯟꯄꯨꯔꯗ ꯂꯩꯕꯁꯤ ꯃꯅꯤꯄꯨꯔ ꯄꯨꯂꯤꯁꯅꯤ ꯍꯥꯏꯔꯛꯀꯅꯦꯕꯀꯣ꯫ ꯑꯗꯨ ꯅꯠꯇꯦ, ꯃꯩꯇꯩ ꯄꯨꯂꯤꯁ ꯆꯪꯕ ꯉꯝꯗ꯭ꯔꯦ꯫ ꯃꯇꯝꯗꯗꯤ ꯀꯩꯗꯧꯔꯦ? ꯃꯁꯤꯒꯤ ꯃꯔꯨꯑꯣꯏꯕ ꯔꯣꯜꯁꯤꯡꯁꯤ ꯃꯩꯇꯩꯁꯤꯡꯅ ꯂꯤꯗ ꯇꯧꯔꯒ ꯆꯪꯉꯝꯕꯅꯤ꯫ ꯑꯗꯒꯤꯗꯤ ꯃꯄꯥꯟꯗꯒꯤ ꯂꯥꯛꯄ ꯄꯨꯂꯤꯁ ꯃꯌꯥꯝ ꯍꯧꯖꯤꯛ ꯌꯦꯡꯉ ꯂꯣꯏ ꯂꯩꯔꯦꯗꯅ, ꯁꯦꯟꯇ꯭ꯔꯦꯜ ꯐꯣꯔꯁ ꯃꯌꯥꯝ ꯌꯦꯡꯉ ꯂꯣꯏ ꯂꯩꯔꯦꯗꯅ꯫ ꯑꯗꯨꯅ ꯄꯣꯄꯤ ꯌꯥꯟꯈꯤꯗꯦ꯫ ꯑꯗꯨꯅ ꯃꯣꯏꯅ ꯄꯥꯛ ꯁꯟꯅ ꯎꯃꯪ ꯀꯣꯛꯊꯣꯛꯑꯒ ꯊꯥꯈꯤꯕ ꯄꯣꯄꯤ ꯃꯌꯥꯝꯁꯤꯡꯗꯣ ꯍꯧꯖꯤꯛ ꯌꯥꯝ ꯀꯟꯅ ꯂꯣꯛꯑꯝꯃꯅꯦꯅ ꯈꯜꯂꯤ꯫ ꯑꯗꯨꯅ ꯁꯤꯁꯤꯗ ꯃꯤꯌꯥꯝꯒꯤ ꯄꯦꯟꯗꯕꯁꯤ ꯅꯣꯡꯃ ꯅꯣꯡꯃꯒꯤ ꯍꯦꯟꯒꯠꯂꯛꯇꯅ ꯍꯧꯖꯤꯛꯇꯤ ꯀꯩꯗꯧꯔꯦ? ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯥꯎꯗ ꯃꯌꯥꯝꯅ ꯆꯩꯔꯛꯏꯁꯦꯕꯀꯣ꯫ ꯃꯉꯣꯟꯗ ꯍꯥꯏꯔꯦ, "ꯃꯅꯤꯄꯨꯔ ꯒꯚꯔꯟꯃꯦꯟꯠꯅ ꯉꯝꯗꯦ, ꯅꯣꯏ ꯃꯇꯦꯡ ꯈꯔ ꯄꯥꯡꯉꯨ꯫ ꯅꯣꯏꯒꯤ ꯁꯣꯝ ꯅꯥꯀꯟꯗ ꯂꯩꯔꯤꯕ ꯑꯁꯥꯝ ꯔꯥꯏꯐꯜ ꯂꯩꯔꯤ, ꯑꯥꯔꯃꯤ ꯃꯌꯥꯝ ꯂꯩꯔꯤ, ꯁꯤꯒꯨꯝꯕ ꯃꯌꯥꯝꯁꯤ ꯏꯜꯂꯤꯒꯦꯜ ꯑꯣꯏꯕ ꯄꯣꯠꯁꯤꯡꯁꯤ ꯈꯔ ꯊꯤꯡꯉꯨ" ꯍꯥꯏꯕꯁꯦ ꯃꯣꯏꯅ ꯍꯧꯖꯤꯛ ꯐꯥꯎꯕ ꯇꯥꯗꯦ꯫ ꯑꯗꯨ ꯐꯥꯎꯕ ꯇꯥꯗꯦ, ꯑꯩꯈꯣꯏ ꯎꯗꯦ꯫ ꯑꯁꯥꯝ ꯔꯥꯏꯐꯜꯅ ꯑꯩꯈꯣꯏꯒꯤ ꯀꯩꯅꯣ, ꯄꯣꯄꯤ ꯄꯥꯝꯕꯤ ꯀꯩꯅꯣ ꯌꯥꯟꯊꯠꯂꯦ ꯈꯣꯠꯇꯠꯂꯦ ꯀꯥꯏꯁꯤ ꯀꯌꯥ ꯀꯟꯅ ꯇꯥꯗꯦꯕꯀꯣ꯫ ꯑꯗꯨꯅ ꯑꯥꯔꯃꯤꯅ ꯇꯧꯕ ꯇꯥꯗꯦ꯫ ꯑꯗꯨꯅ ꯃꯅꯤꯄꯨꯔ ꯒꯚꯔꯟꯃꯦꯟꯠꯁꯨ ꯍꯧꯖꯤꯛꯇꯤ ꯀꯩꯗꯧꯔꯦ? ꯄꯥꯝꯕꯩ ꯑꯃ ꯂꯩꯇ꯭ꯔꯕ, ꯎꯄꯥꯏ ꯁꯨꯡꯂꯩ ꯂꯩꯖꯗ꯭ꯔꯕ ꯂꯥꯏꯔꯕ ꯑꯃꯒ ꯆꯞ ꯃꯥꯟꯅꯅ ꯂꯦꯞꯈ꯭ꯔꯦꯕꯀꯣ꯫ ꯑꯗꯨꯒ ꯃꯁꯤꯒꯤ ꯆꯩꯊꯦꯡꯁꯦ ꯑꯩꯈꯣꯏꯒꯤ ꯃꯤꯌꯥꯝ, ꯃꯅꯤꯄꯨꯔꯒꯤ ꯃꯤꯌꯥꯝ, ꯑꯗꯨꯒ ꯏꯟꯗꯤꯌꯥꯒꯤ ꯃꯤꯌꯥꯝꯅ ꯐꯪꯉꯤ꯫ ꯑꯗꯨꯅ ꯃꯤꯐꯠꯇ ꯈꯔꯒꯤ ꯀꯣꯛꯇ ꯂꯩꯔꯤꯕ ꯔꯤꯖꯥꯔꯚ ꯐꯣꯔꯦꯁ ꯍꯥꯏꯁꯤ ꯀꯔꯤꯅꯣ? ꯑꯗꯨꯒ ꯐꯣꯔꯦꯁꯁꯤ ꯀꯔꯤꯒꯤꯗꯃꯛꯇ ꯀꯟꯒꯗꯣꯔꯤꯅꯣ? ꯐꯣꯔꯦꯁꯁꯤ ꯑꯩꯈꯣꯏ ꯃꯤꯑꯣꯏꯕꯗ ꯀꯌꯥꯝ ꯀꯥꯟꯅꯒꯦ ꯍꯥꯏꯕꯁꯦ ꯃꯣꯏꯗ ꯈꯪꯕ ꯉꯝꯗꯕ, ꯃꯣꯏꯅ ꯈꯟꯕ ꯉꯝꯗꯕꯁꯦ, ꯃꯁꯤ ꯌꯥꯝ ꯂꯥꯏꯕꯛ ꯊꯤꯕꯅꯦꯕꯀꯣ꯫ ꯃꯁꯤꯒꯤꯁꯦ ꯀꯃꯥꯏꯅ ꯇꯧꯗꯅ ꯃꯣꯏꯗ ꯈꯜꯍꯟꯗꯣꯏꯅꯣ ꯍꯥꯏꯕꯁꯦ ꯑꯩ ꯈꯜꯂꯨꯕꯗ ꯑꯋꯥꯕ ꯑꯣꯏꯌꯦꯕꯀꯣ꯫ ꯑꯗꯨꯅ ꯉꯁꯥꯏꯒꯤ ꯀꯨꯀꯤꯒꯤ ꯏꯆꯤꯜ ꯏꯅꯥꯎꯁꯤꯡꯒꯤ ꯋꯥꯈꯜ ꯇꯥꯕ ꯏꯆꯤꯜ ꯏꯅꯥꯎꯁꯤꯡꯅ ꯑꯃꯨꯛꯇꯪ ꯉꯁꯥꯏꯒꯤ ꯋꯥꯈꯜ ꯇꯥꯗ꯭ꯔꯤꯕ ꯃꯌꯥꯝꯗꯨꯗ ꯍꯥꯏꯕꯤꯔꯣ, ꯎꯃꯪ ꯂꯩꯇ꯭ꯔꯕ ꯅꯈꯣꯏꯁꯨ ꯀꯨꯏꯅ ꯂꯩꯕ ꯌꯥꯔꯣꯏ꯫ ꯅꯈꯣꯏꯅ ꯉꯁꯤ ꯅꯨꯡꯉꯥꯏ ꯌꯥꯏꯐꯅ ꯍꯤꯡꯉꯤꯗꯣ ꯎꯃꯪ ꯂꯩꯕꯅꯅꯤ ꯍꯥꯏꯁꯦ ꯁꯤꯝꯇꯪ ꯍꯥꯏꯖꯔꯒ ꯑꯩ ꯂꯣꯏꯁꯤꯟꯖꯅꯕ ꯃꯌꯥꯝꯗꯒꯤ ꯌꯥꯊꯪ ꯅꯤꯖꯔꯤ꯫ ꯍꯣꯏ, ꯌꯥꯝ ꯅꯨꯡꯉꯥꯏꯖꯩ ꯑꯣꯖꯥ꯫ ꯉꯁꯤꯒꯤ ꯑꯣꯏꯅꯗꯤ ꯈꯪꯃꯤꯟꯅꯁꯤ ꯏ-ꯄꯥꯎ ꯊꯧꯔꯝ ꯑꯁꯤꯒꯤ ꯃꯅꯨꯡ ꯆꯟꯅ ꯀꯣꯂꯔꯁꯤꯡꯅ ꯊꯝꯕꯤꯔꯛꯄ ꯄꯥꯎꯒ ꯃꯔꯤ ꯂꯩꯅꯕ ꯋꯥꯐꯝꯗ ꯑꯣꯖꯥꯒꯤ ꯑꯣꯏꯕ ꯋꯥꯈꯜꯂꯣꯟ ꯃꯤꯌꯥꯝꯗ ꯇꯥꯍꯟꯕꯤꯔꯝꯕ ꯑꯣꯖꯥꯕꯨ ꯊꯥꯒꯠꯆꯔꯤ꯫ Thank you. ꯂꯣꯏꯅꯅ ꯉꯁꯤꯒꯤ ꯊꯧꯔꯝ ꯑꯁꯤꯒꯤ ꯃꯈꯥ ꯇꯥꯔꯛꯄ ꯑꯩꯈꯣꯏꯒꯤ ꯈꯪꯃꯤꯟꯅꯁꯤ ꯏ-ꯄꯥꯎ ꯊꯧꯔꯝ ꯑꯁꯤꯒꯤ ꯃꯅꯨꯡ ꯆꯟꯅ ꯀꯣꯂꯔꯁꯤꯡꯅ ꯄꯥꯎꯗ ꯌꯨꯝꯐꯝ ꯑꯣꯏꯕ ꯏꯁꯥꯒꯤ ꯑꯣꯏꯕ ꯋꯥꯈꯜꯂꯣꯟꯁꯤꯡ ꯊꯝꯕꯤꯔꯛꯅꯕ ꯅꯤꯡꯁꯤꯡꯖꯔꯤ꯫ Hello. Hello, morning madam. Good morning. ꯑꯩ ꯕꯤꯔꯖꯤꯠ ꯁꯤꯜꯆꯔꯗꯩ ꯇꯧꯖꯔꯛꯄꯅꯦ꯫ ꯃꯔꯨꯞ ꯕꯤꯔꯖꯤꯠ, ꯇꯔꯥꯝꯅ ꯑꯣꯛꯆꯔꯤ꯫ ꯀꯔꯤ ꯋꯥꯐꯝ ꯊꯝꯕꯤꯒꯅꯤ ꯍꯥꯏꯕꯤꯌꯨ꯫ Thank you. ꯑꯗꯣ ꯃꯦꯗꯥꯝ, ꯑꯩꯅ ꯍꯥꯏꯅꯤꯡꯕꯁꯦ, ꯍꯧꯖꯤꯛꯁꯦ ꯐꯥꯔꯁ ꯋꯥꯔꯜ ꯋꯥꯔ, ꯁꯦꯀꯦꯟ ꯋꯥꯔ ꯊꯣꯛꯈ꯭ꯔꯦ ꯍꯥꯏꯔꯦꯀꯣ꯫ ꯁꯤꯒꯤ ꯃꯇꯨꯡꯗ ꯃꯅꯤꯄꯨꯔꯗ ꯁꯨꯃꯥꯏꯅ ꯇꯧꯗꯅ ꯋꯥꯔ ꯑꯃ ꯊꯣꯛꯈꯤ ꯍꯥꯏꯕꯁꯦ ꯇꯨꯡꯒꯤ ꯃꯤꯔꯣꯟꯁꯤꯡꯅ ꯀꯥꯎꯉꯝꯂꯔꯣꯏꯗꯕ ꯑꯃ ꯂꯩꯍꯧꯔꯅꯤ ꯍꯥꯏꯖꯔꯤ꯫ ꯑꯍꯥꯟꯕꯗ꯫ ꯑꯗꯣ ꯃꯁꯤꯗ ꯃꯌꯥꯝ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯗꯤꯁꯀꯁꯟ ꯅ꯭ꯌꯨꯁꯇ ꯃꯌꯥꯝ ꯈꯟꯅ ꯅꯩꯅꯕꯤꯔꯤꯕ ꯃꯌꯥꯝꯁꯦ, ꯌꯥꯔꯒꯗꯤ ꯑꯩꯅꯁꯨ ꯑꯇꯣꯞꯄ ꯃꯤꯅ ꯑꯦꯟꯇꯤ ꯑꯣꯏꯗꯣꯏ ꯌꯦꯛꯅꯕꯁꯤꯡꯅ ꯇꯥꯈ꯭ꯔꯒ ꯃꯣꯏꯅ ꯀꯩꯒꯨꯝꯕ ꯊꯕꯛ ꯇꯧꯔꯛꯀꯗꯧꯔꯤꯕ ꯊꯕꯛ ꯊꯧꯔꯝ ꯃꯌꯥꯝꯁꯤꯗ ꯑꯦꯇꯦꯛ ꯇꯧꯔꯛꯀꯗꯧꯕꯒꯤ ꯃꯔꯝꯁꯨ ꯆꯤꯡꯅꯗꯕ ꯉꯝꯗꯦ ꯑꯩꯅ꯫ ꯑꯗꯨꯒ ꯃꯁꯤꯗꯩꯗ ꯄ꯭ꯔꯣꯕ꯭ꯂꯦꯝ ꯊꯣꯛꯈꯤꯕ, ꯁꯣꯏꯈꯤꯕ, ꯉꯥꯝꯈꯤꯕ ꯑꯁꯤꯅ ꯃꯃꯜ ꯌꯥꯝ ꯌꯥꯝꯕ ꯃꯤ ꯄꯨꯟꯁꯤ ꯃꯌꯥꯝ ꯃꯥꯡꯈꯤꯕꯗꯨ, ꯃꯁꯤꯒꯤ ꯇꯦꯛꯆꯥꯛꯁꯤ ꯀꯅꯥꯅ ꯄꯨꯒꯗ꯭ꯔꯥ ꯍꯥꯏꯕꯁꯤꯃꯇꯪ ꯑꯦꯛꯁꯄꯥꯔꯠꯁꯤꯡꯗꯒꯤ ꯍꯥꯏꯕꯤꯌꯨ ꯍꯥꯏꯖꯔꯤ꯫ ꯍꯧꯖꯤꯛꯇꯁꯨ ꯑꯩꯅꯁꯨ ꯃꯌꯥꯝꯗꯁꯨ ꯈꯪꯍꯟꯖꯈ꯭ꯔꯦꯀꯣ, ꯃꯔꯨꯞ ꯕꯤꯔꯖꯤꯠ, ꯑꯩꯈꯣꯏ ꯑꯣꯟꯂꯥꯏꯟ ꯒꯦꯁ ꯏꯁꯥꯒꯤ ꯑꯣꯏꯕ ꯈꯨꯗꯣꯡꯆꯥꯗꯕ ꯍꯥꯏꯇꯥꯔꯦꯀꯣ, ꯑꯗꯨꯅ ꯃꯔꯝ ꯑꯣꯏꯔꯀꯥꯟꯗ ꯑꯩꯈꯣꯏ ꯑꯣꯖꯥꯒꯤ ꯄꯨꯡ 8:30ꯗ ꯍꯥꯏꯔꯤꯕ ꯒꯦꯁꯀꯤ ꯋꯥꯈꯜꯂꯣꯟ ꯇꯥꯃꯤꯟꯅꯕꯒꯤ ꯊꯧꯔꯝꯁꯦ ꯑꯩꯈꯣꯏ ꯂꯣꯏꯁꯤꯟꯖꯈ꯭ꯔꯦ꯫ ꯑꯗꯨꯒ ꯃꯈꯥ ꯇꯥꯕ ꯉꯁꯤꯒꯤ ꯑꯌꯨꯛ ꯄꯨꯡ 9 ꯐꯥꯎꯕꯁꯦ ꯈꯟꯅ ꯏ-ꯄꯥꯎꯗ ꯑꯩꯈꯣꯏꯒꯤ ꯌꯨꯝꯐꯝ ꯑꯣꯏꯔꯀꯥꯟꯗ ꯀꯣꯂꯔꯁꯤꯡꯒꯤ ꯑꯣꯏꯕ ꯋꯥꯈꯜꯂꯣꯟ ꯊꯝꯕꯤꯔꯛꯑꯣ ꯍꯥꯏꯅ ꯑꯩꯅ ꯍꯧꯖꯤꯛꯇꯁꯨ ꯃꯤꯌꯥꯝꯗꯁꯨ ꯅꯤꯡꯁꯤꯡꯖꯈ꯭ꯔꯕꯅꯤ꯫ Yes, thank you, madam. Okay. ꯊꯥꯒꯠꯆꯔꯤ, ꯊꯥꯒꯠꯆꯔꯤ ꯀꯣꯜ ꯇꯧꯕꯤꯔꯛꯄ꯫ Hello. Hello. Good morning. Good morning, ma'am. ꯃꯌꯥꯡ ꯏꯝꯐꯥꯜꯗꯒꯤ ꯑꯉꯧꯅꯤ ꯑꯩ꯫ ꯍꯥꯏꯕꯤꯌꯨ꯫ ꯍꯧꯖꯤꯛꯇꯁꯨ ꯑꯩꯈꯣꯏ ꯒꯦꯁ ꯑꯃꯒꯤ ꯌꯥꯝ ꯃꯔꯤꯛ ꯆꯨꯝꯕ ꯆꯨꯝꯕ ꯊꯝꯕꯤꯔꯝꯕꯗ ꯅꯨꯡꯉꯥꯏꯖꯩ꯫ ꯑꯗꯨꯒ ꯑꯩꯈꯣꯏꯒꯤ ꯃ꯭ꯌꯥꯟꯃꯥꯔꯒꯤ ꯁꯝꯕꯟ ꯈꯥꯕꯩ ꯃꯇꯥꯡꯁꯤꯗ ꯑꯩꯈꯣꯏꯒꯤ NSCN-IMꯅ ꯃꯁꯤ ꯀꯔꯤꯅꯣ ꯈꯟꯕꯗ ꯉꯥꯎꯋꯦ ꯍꯥꯏꯕ꯫ ꯑꯩꯈꯣꯏ ꯀꯔꯤꯅꯣ ꯍꯥꯏꯕꯨ ꯀꯨꯀꯤ ꯐꯪꯉꯤ, ꯑꯃ ꯇꯧꯏ, ꯃꯣꯏ ꯑꯅꯤꯅꯅꯦ ꯃꯅꯤꯄꯨꯔꯗ ꯁꯦꯟꯇꯔꯅ ꯄꯨꯁꯤꯜꯍꯟꯈꯤꯕ, ꯑꯩꯈꯣꯏꯒꯤ ꯊꯑꯣꯏ ꯋꯥꯑꯣꯏꯍꯟꯈꯤꯗ꯭ꯔꯤꯁꯦ ꯃꯣꯏꯅ ꯗꯥꯕꯤꯁꯦ ꯁꯦꯔꯥꯟ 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 ꯑꯅ ꯇꯥꯟꯕꯗꯒꯤ ꯊꯣꯛꯈꯤꯕ ꯉꯥꯛꯇꯅꯦꯕ꯫ ꯉꯁꯤꯕꯨ ꯅꯔꯦꯟꯗ꯭ꯔ ꯃꯣꯗꯤꯅ ꯁꯥꯎꯔꯤꯁꯦ ꯑꯩ ꯑꯗꯣꯝꯗ ꯑꯣꯏꯔꯝꯗ꯭ꯔꯦꯅ ꯈꯜꯂꯤꯑꯕ꯫ ꯍꯥꯏꯕꯗꯤ ꯃꯣꯏ ꯃꯁꯦꯟ ꯄꯪꯇꯥꯟꯗ ꯇꯥꯜꯂꯤ, ꯀꯔꯤꯅꯣ ꯃꯦꯟ ꯑꯃ ꯇꯥꯗꯦ꯫ ꯑꯃꯅ ꯑꯃ ꯍꯥꯏ, ꯑꯃꯅ ꯑꯃ ꯍꯥꯏ, ꯃꯣꯏ ꯋꯥꯁꯤ ꯇꯥꯐꯝ ꯈꯪꯗ꯭ꯔꯦꯅ꯫ ꯗꯤꯃꯥꯟꯁꯤ ꯌꯥꯝꯃꯟꯈ꯭ꯔꯦ, ꯀꯣꯛ ꯉꯥꯎꯔꯦ ꯍꯥꯏꯗꯅ꯫ ꯍꯥꯏꯕꯤꯌꯨ, ꯃꯈꯥ ꯇꯥꯕꯤꯌꯨ꯫ ꯑꯩꯈꯣꯏ ꯇꯧꯒꯗꯧꯕ ꯑꯃ, ꯑꯩꯈꯣꯏ ꯁꯣꯝꯂꯣꯝꯗ ꯔꯤꯐ꯭ꯌꯨꯖꯤ ꯃꯌꯥꯝ ꯆꯪꯉꯛꯏꯁꯤꯕꯨ ꯅꯥꯒꯥꯒꯤꯗꯤ ꯌꯥꯎꯗꯕ ꯖꯥꯠꯂꯕ? ꯅꯥꯒꯥꯒꯤ ꯑꯦꯔꯤꯌꯥꯗꯤ ꯁꯣꯛꯇꯕ ꯖꯥꯠꯂꯥ? ꯑꯩꯈꯣꯏ ꯁꯨꯝ ꯄꯥꯎ ꯇꯣꯏꯅ ꯇꯥꯕꯗꯗꯤ ꯅꯥꯒꯥꯁꯦ ꯍꯟꯗꯛ ꯍꯜꯂꯣ꯫ ꯑꯗꯨꯒꯨꯝꯕ ꯃꯌꯥꯝ ꯃꯔꯛ ꯑꯝꯇꯪ ꯊꯠꯆꯒꯦ, ꯃꯔꯨꯞ ꯑꯉꯧꯒꯤ ꯂꯥꯏꯟꯁꯦ ꯐꯖꯅ ꯇꯥꯖꯗ꯭ꯔꯦꯀꯣ, ꯃꯔꯛꯇ ꯑꯃꯨꯛꯃꯨꯛ ꯃꯨꯠꯂꯦ꯫ ꯅꯦꯠꯋꯥꯛꯀꯤ ꯄ꯭ꯔꯣꯕ꯭ꯂꯦꯝ ꯑꯣꯏꯕ ꯃꯥꯜꯂꯦ ꯃꯔꯨꯞꯀꯤꯁꯦ꯫ ꯑꯣ, ꯑꯗ ꯍꯧꯖꯤꯛꯀꯤ ꯇꯥꯔꯕ, ꯃꯦꯝ? ꯇꯥꯖꯔꯦ, ꯇꯥꯖꯔꯦ꯫ ꯑꯩꯈꯣꯏꯒꯤ, ꯑꯗꯨꯅꯦ, ꯑꯩꯈꯣꯏꯒꯤ NSCN-IMꯒꯤ, NSCN-IM ꯍꯥꯏꯔ, ꯅꯥꯒꯥꯒꯤ ꯁꯤꯠꯁꯦ ꯑꯩꯈꯣꯏ ꯀꯨꯀꯤꯅ ꯁꯤꯠ ꯃꯁꯤꯡ ꯍꯦꯟꯒꯠꯂꯛꯑꯅꯤ ꯀꯥꯏꯁꯨ ꯍꯥꯏꯅꯩꯗꯅ꯫ ꯑꯗꯨꯅ ꯑꯗꯨꯒꯨꯝꯕ ꯀꯌꯥ ꯑꯃ ꯂꯩꯔꯤꯁꯤ ꯃꯤꯇꯣꯞ ꯁꯨꯝ ꯆꯪꯉꯛꯑꯒ, ꯑꯗꯨ ꯁꯨꯝ ꯖꯤꯑꯣꯒ꯭ꯔꯥꯐꯤꯗ ꯁꯨꯝ ꯑꯀꯥꯏꯕ ꯑꯇꯣꯏꯕ ꯁꯨꯝ ꯄꯤꯔꯛꯄꯁꯤꯕꯨ ꯁꯨꯝ ꯅꯨꯡꯉꯥꯏꯕ ꯖꯥꯠꯂꯥ? ꯑꯩꯈꯣꯏꯒꯤ, ꯑꯗꯒꯤ ꯑꯩꯅ ꯑꯃꯨꯛ ꯑꯃ ꯍꯥꯏꯖꯅꯤꯡꯕꯅ, ꯁꯦꯟꯇꯔꯁꯤꯅ ꯈꯜꯂꯤꯁꯤꯅ ꯀꯔꯤꯅꯣ? ꯑꯩꯈꯣꯏꯒꯤ ꯃꯤꯇꯩꯁꯤꯅ ꯉꯁꯤꯐꯥꯎꯗ, ꯍꯣꯏ, ꯃꯤꯇꯩꯒꯤ ꯂꯥꯜꯍꯧꯕ ꯈꯔꯕꯨꯗꯤ ꯑꯩꯈꯣꯏ ꯁ꯭ꯇꯦꯠ, ꯑꯩꯈꯣꯏ ꯅꯤꯡꯇꯝꯅ ꯂꯩꯖꯒꯦꯅꯕꯨꯗꯤ ꯍꯧꯕꯁꯤꯕꯨꯗꯤ ꯀꯨꯏꯔꯦ꯫ ꯑꯗꯨ ꯃꯣꯏꯅ ꯍꯧꯖꯔꯒꯁꯨ ꯄ꯭ꯔꯖꯥ ꯃꯤꯌꯥꯝꯗꯤ ꯁꯦꯟꯇꯔꯗ ꯀꯩꯁꯨ ꯉꯁꯤꯐꯥꯎꯗ ꯁꯦꯟꯇꯔꯒꯤ ꯀꯩꯅꯣ ꯇꯧ, ꯑꯩꯈꯣꯏꯒꯤ ꯏꯟꯗꯤꯌꯥ ꯀꯥꯏꯕ ꯌꯥꯕꯗꯤ ꯃꯤꯇꯩꯅꯗꯤ ꯑꯝꯇ ꯇꯧꯗꯕ꯭ꯔꯥ? ꯑꯃꯠꯇ ꯍꯥꯏꯗꯦ, ꯍꯧꯗꯦ꯫ ꯑꯗꯩ ꯀꯔꯤꯒꯨꯝꯕ ꯑꯝꯇ ꯑꯩꯈꯣꯏ ꯃꯣꯏꯗ ꯇꯥꯟꯗꯦ꯫ ꯑꯩꯈꯣꯏꯒꯤ ꯍꯥꯏꯕꯨ ꯄꯦꯜꯂꯛꯇ꯭ꯔꯀꯥꯟꯗ ꯃꯤꯅ ꯃꯔꯩ ꯌꯦꯠꯂꯛꯄ, ꯃꯤꯅ ꯗꯤꯃꯥꯟ ꯇꯥꯜꯂꯛꯄꯗ ꯑꯩꯈꯣꯏꯗ ꯑꯁꯣꯛꯄ ꯑꯄꯟꯕ ꯑꯣꯏꯔꯛꯄ ꯀꯥꯟꯗ ꯑꯩꯈꯣꯏꯅ ꯌꯦꯠꯆꯕ ꯈꯛꯇꯅꯤ꯫ ꯍꯣꯏ, ꯍꯣꯏ, ꯚꯥꯞ ꯇꯥꯖꯔꯦ ꯃꯔꯨꯞ ꯑꯉꯧꯅ ꯊꯝꯕꯤꯔꯤꯕ ꯋꯥꯐꯝꯁꯦ꯫ ꯃꯔꯨꯑꯣꯏꯅ ꯑꯩꯈꯣꯏꯒꯤ ꯀꯨꯀꯤꯒꯤꯕꯨ ꯑꯣꯏꯔꯣ, ꯅꯥꯒꯥꯒꯤꯕꯨ ꯑꯣꯏꯔꯣ, ꯑꯩꯈꯣꯏꯒꯤ ꯃꯩꯇꯩꯒꯤꯕꯨ ꯑꯣꯏꯔꯣ, ꯂꯩꯔꯤꯕꯁꯤꯡꯁꯤꯒꯤ ꯗꯤꯃꯥꯟꯁꯦ ꯑꯗꯨꯛꯀꯤ ꯃꯇꯤꯛ ꯌꯥꯝꯅ ꯌꯥꯝꯃꯟꯈ꯭ꯔꯦ ꯍꯥꯏꯕꯅꯤ꯫ ꯍꯣꯏ, ꯃꯥꯒꯤ ꯃꯥꯒꯤ ꯑꯣꯏꯕ ꯑꯄꯥꯝꯕꯅꯤ ꯊꯝꯕꯤꯔꯤꯕꯗꯨꯁꯨ, ꯑꯩꯈꯣꯏꯒꯤ ꯇꯥꯜꯂꯤꯕ ꯗꯤꯃꯥꯟꯁꯤꯁꯨ ꯍꯥꯏꯕ ꯇꯥꯔꯦꯀꯣ꯫ ꯇꯧꯕꯇꯕꯨ ꯑꯩꯈꯣꯏꯒꯤ ꯁ꯭ꯇꯦꯟꯗꯤ ꯍꯧꯖꯤꯛ ꯂꯩꯔꯤꯕꯁꯦ ꯃꯅꯤꯄꯨꯔꯁꯤ ꯀꯥꯏꯕ ꯌꯥꯔꯣꯏ ꯍꯥꯏꯕꯗꯨꯅꯤ꯫ ꯀꯨꯀꯤꯕꯨ ꯑꯣꯏꯒꯦꯔꯥ, ꯅꯥꯒꯥꯒꯤꯕꯨ ꯑꯣꯏꯒꯦꯔꯥ, ꯑꯃ ꯍꯦꯛꯇ ꯑꯇꯣꯞꯄ ꯑꯃꯒꯤꯕꯨ ꯑꯣꯏꯒꯦꯔꯥ, ꯑꯣꯏꯅꯤꯡꯕ ꯑꯣꯏꯁꯅꯨꯀꯣ꯫ ꯇꯧꯕꯇꯕꯨ ꯃꯅꯤꯄꯨꯔ ꯀꯥꯏꯕ ꯌꯥꯕ ꯋꯥꯐꯝ ꯅꯠꯇ꯭ꯔꯒꯅ ꯊꯕꯛ ꯇꯧꯔꯛꯄ ꯇꯥꯔꯒꯗꯤ ꯑꯗꯨꯝ ꯃꯗꯨ ꯑꯩꯈꯣꯏꯒꯤ, ꯀꯔꯤ ꯍꯥꯏꯅꯤ, ꯌꯦꯛꯅꯕꯅꯤ ꯍꯥꯏꯅꯁꯨ ꯂꯧꯕ ꯇꯥꯕꯅꯤ꯫ ꯑꯗꯨꯅ ꯃꯔꯨꯞꯀꯤ ꯑꯣꯏꯕ ꯋꯥꯈꯜꯂꯣꯟꯁꯨ ꯊꯝꯕꯤꯔꯦ, ꯊꯥꯒꯠꯆꯔꯤ꯫ ꯑꯔꯣꯏꯕ ꯑꯣꯏꯅ ꯀꯩꯅꯣꯝꯇ ꯍꯥꯏꯖꯍꯧꯒꯦꯕ꯫ ꯍꯥꯏꯕꯤꯌꯨ, ꯍꯥꯏꯕꯤꯌꯨ꯫ ꯑꯩꯅ ꯍꯥꯏꯖꯅꯤꯡꯉꯤꯁꯦ, ꯄꯣꯏꯟꯗ ꯂꯥꯛꯅꯤꯡꯉꯤꯁꯤꯅ ꯑꯩꯈꯣꯏꯒꯤ ꯏꯟꯗꯤꯌꯥꯅꯀꯣ, ꯈꯤꯇꯪ ꯈꯟꯕꯤꯔꯣ ꯍꯥꯏꯕꯅꯤꯗ꯫ ꯃꯤꯇꯩꯅ ꯂꯥꯜꯂꯤꯁꯤꯅ ꯀꯔꯥꯏꯅꯣ, ꯀꯨꯀꯤꯅ ꯂꯥꯜꯂꯤꯅ ꯀꯔꯥꯏꯅꯣ, ꯅꯥꯒꯥꯅ ꯂꯥꯜꯂꯤꯅ ꯀꯔꯥꯏꯅꯣ ꯍꯥꯏꯕꯗꯣ ꯑꯃꯨꯛꯇꯪ ꯆꯣꯏ ꯆꯥꯡꯗꯣ ꯐꯖꯅ ꯑꯃꯨꯛꯇꯪ ꯏꯟꯗꯤꯌꯥꯅ ꯄꯨꯛꯅꯤꯡꯁꯦ ꯑꯃꯨꯛꯇꯪ ꯆꯤꯡꯁꯤꯜꯂꯒ ꯃꯤꯇꯩꯅ ꯇꯧꯔꯤꯁꯤ ꯌꯥꯝ ꯀꯥꯏꯗꯦ ꯍꯥꯏꯕꯗꯨ ꯑꯃꯨꯛꯇꯪ ꯈꯟꯕꯤꯔꯒꯗꯤ ꯑꯩꯈꯣꯏꯒꯤ ꯃꯤꯆꯪꯗ ꯂꯦꯞꯄꯤꯔꯛꯑꯣ ꯍꯥꯏꯕꯁꯤꯝꯇꯪ ꯍꯦꯛ ꯍꯥꯏꯅꯤꯡꯕ ꯍꯥꯏꯇꯥꯔꯦ, ꯃꯤꯆꯪꯗ ꯂꯦꯞꯄꯤꯔꯛꯑꯣꯅ꯫ ꯁꯤꯝꯇꯪ ꯍꯥꯏꯖꯅꯤꯡꯕ ꯏꯟꯗꯤꯌꯥꯔꯣꯝꯗ꯫ ꯍꯣꯏ, ꯍꯣꯏ, ꯑꯩꯈꯣꯏꯁꯨ ꯑꯩꯈꯣꯏꯒꯤ ꯃꯤꯆꯪꯗ ꯂꯦꯞꯄꯤꯌꯨ ꯍꯥꯏꯔꯤ꯫ ꯀꯨꯀꯤꯅꯁꯨ ꯀꯨꯀꯤꯒꯤ ꯃꯤꯆꯪꯗ ꯂꯦꯞꯄꯤꯌꯨ, ꯅꯥꯒꯥꯅꯁꯨ ꯅꯥꯒꯥꯒꯤ ꯃꯤꯆꯪꯗ ꯂꯦꯞꯄꯤꯌꯨ, ꯑꯃꯅꯁꯨ ꯑꯃꯒꯤ ꯃꯤꯆꯪꯗ ꯂꯦꯞꯄꯤꯌꯨ ꯍꯥꯏꯕꯁꯤꯗꯤ ꯂꯣꯏꯅꯃꯛ ꯄꯥꯝꯒꯅꯤꯀꯣ꯫ ꯑꯗꯨꯕꯨ ꯌꯦꯡꯃꯤꯟꯅꯁꯤ, ꯂꯩꯉꯥꯛꯀꯤ ꯑꯣꯏꯕ ꯀꯔꯤ ꯊꯧꯔꯥꯡ ꯂꯧꯈꯠꯂꯛꯄꯒꯦ ꯍꯥꯏꯕꯗꯨꯁꯨ꯫ ꯍꯜꯂꯣ꯫ ꯍꯜꯂꯣ, ꯃꯦꯝ, ꯑꯍꯥꯟꯕꯃꯛꯇꯗ ꯃꯦꯝꯕꯨ ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ꯫ ꯑꯩ ꯎꯠꯂꯧ ꯂꯥꯏꯔꯝ ꯂꯩꯀꯥꯏꯗꯒꯤ ꯇꯤꯂꯣꯇꯃꯥ ꯂꯥꯏꯁ꯭ꯔꯝ, ꯃꯦꯝ꯫ ꯑꯗꯨꯒ ꯑꯩꯈꯣꯏꯒꯤ ꯏꯀꯥꯏ ꯈꯨꯝꯅꯖꯔꯤꯕ ꯑꯣꯖꯥ ꯍꯦꯃꯟꯇ ꯀꯨꯃꯥꯔ, ꯌꯥꯝ ꯅꯨꯡꯉꯥꯏꯅ ꯇꯥꯖꯔꯝꯕꯅꯤ, ꯑꯗꯨꯕꯨ ꯃꯍꯥꯛꯀꯤ ꯍꯛꯆꯥꯡꯒꯤ ꯅꯨꯡꯉꯥꯏꯇꯕ ꯐꯤꯕꯝ ꯑꯃ ꯂꯩꯕꯗꯨꯅ ꯃꯔꯝ ꯑꯣꯏꯔ ꯀꯩꯅꯣ ꯇꯧꯔꯦꯅꯀꯣ, ꯇꯧꯕꯤꯈꯤꯕ꯫ ꯑꯗꯣ ꯃꯊꯪ ꯆꯥꯝꯃꯔꯛ ꯂꯩꯔꯤ꯫ ꯑꯣꯖꯥꯒꯤ ꯀꯩꯅꯣꯁꯨ ꯊꯨꯅ ꯀꯩꯅꯣ ꯇꯧꯕ ꯑꯣꯏꯖꯅꯨ꯫ ꯍꯣꯏ꯫ ꯅꯨꯡꯉꯥꯏꯇꯕ ꯀꯣꯛꯄ ꯑꯣꯏꯖꯅꯨ꯫ ꯑꯗꯨꯒ ꯃꯦꯝ, ꯉꯁꯤꯒꯤ ꯑꯩꯈꯣꯏꯒꯤ ꯁꯨꯝ ꯁꯣꯁꯤꯌꯦꯜ ꯃꯦꯗꯤꯌꯥꯗ ꯀꯔꯤꯗꯁꯨ ꯑꯩꯈꯣꯏꯒꯤ ꯀꯩꯅꯣ ꯇꯧꯔꯤꯕ ꯑꯩꯈꯣꯏꯒꯤ ꯀꯨꯀꯤ MLA 10ꯁꯦ, ꯁꯤ ꯉꯥꯎꯕꯁꯦ ꯁꯨꯝ ꯃꯄꯥꯟ ꯊꯣꯛꯂꯛꯄ, ꯍꯥꯏꯕꯗꯤ ꯃꯥꯒꯤ ꯃꯆꯥ ꯃꯅꯥꯎꯁꯤꯡꯁꯦ ꯀꯟꯅꯕ ꯍꯣꯠꯅꯕꯗ ꯑꯩꯈꯣꯏꯒꯤ ꯃꯆꯥꯁꯦ ꯋꯥꯔꯛꯇꯧ ꯃꯇꯝꯗ ꯋꯥꯔꯛꯍꯧꯗ꯭ꯔꯕꯅꯤꯅ, ꯍꯥꯏꯔꯤꯈꯩ ꯄꯤꯌꯨ, ꯆꯥꯒꯦ, ꯊꯛꯀꯦꯗꯣ ꯁꯨꯝ ꯇꯧꯔꯕꯅꯤꯅ, ꯄꯤꯔꯨꯕꯗꯨꯅ ꯂꯝꯗꯝꯅꯔꯒ ꯑꯥꯏꯟꯅ ꯌꯥꯕ ꯌꯥꯗꯕ ꯃꯑꯣꯡꯗ ꯇꯥꯜꯂꯛꯄ ꯗꯤꯃꯥꯟꯁꯤꯡꯁꯦ ꯑꯩꯈꯣꯏꯒꯤ ꯁꯨꯝ ꯃꯣꯏꯅ ꯍꯥꯏꯔꯤꯈꯩ ꯏꯟꯗ ꯌꯥꯗꯦ ꯍꯥꯏꯕꯒꯤ ꯄꯣꯠꯇ ꯍꯧꯖꯤꯛꯇꯤ ꯃꯣꯏꯁꯦ ꯀꯩꯅꯣ, ꯃꯣꯏꯒꯤ ꯄ꯭ꯔꯖꯥꯁꯤꯡꯁꯤꯒꯤ ꯀꯩꯅꯣꯗ ꯂꯩꯈ꯭ꯔꯦꯕ, ꯍꯦꯟꯗꯟꯗ꯫ ꯑꯗꯨꯅ ꯃꯣꯏꯁꯦ ꯀꯛꯉꯥꯎꯅꯗꯅ ꯑꯩꯈꯣꯏꯒꯤ ꯃꯦꯟ ꯃꯥꯟ ꯇꯥꯗꯗꯅ ꯑꯉꯥꯎꯕ ꯆꯣꯏꯔꯣꯟ ꯌꯥꯝ ꯂꯣꯜꯂꯦ꯫ ꯑꯩꯈꯣꯏꯒꯤ ꯆꯤꯡꯗ ꯊꯝꯒꯗꯧꯕ ꯑꯐ ꯁꯥꯗꯨꯕꯨ ꯇꯝꯗ ꯊꯝꯃꯨꯒꯨꯝꯕ꯫ ꯍꯧꯖꯤꯛ ꯍꯧꯖꯤꯛ ꯂꯩꯔꯤꯁꯤ ꯑꯩꯈꯣꯏꯒꯤ ꯆꯤꯡꯁꯤꯗ, ꯇꯝꯗ ꯅꯠꯇꯦꯕ ꯂꯥꯟꯁꯦ ꯑꯩꯈꯣꯏꯒꯤ ꯀꯜꯂꯤꯕ ꯑꯗꯒꯤ ꯏꯔꯥꯡ ꯇꯧꯔꯤꯁꯦ꯫ ꯇꯝꯁꯤꯗ ꯇꯧꯔꯤꯁꯤ ꯀꯗꯥꯏꯗꯒꯤ ꯇꯧꯔꯛꯄꯅꯣꯗ ꯃꯣꯏ ꯆꯤꯡꯗꯒꯤ ꯀꯥꯞꯊꯔꯛꯑꯀꯥꯟꯗ ꯑꯩꯈꯣꯏꯒꯤ ꯃꯊꯣꯡ ꯃꯔꯝ ꯈꯪꯗꯕ, ꯑꯩꯈꯣꯏ ꯇꯥꯏꯕꯪ ꯃꯤꯔꯣꯟꯗ ꯍꯥꯏꯔꯒ ꯃꯃꯥ ꯃꯄꯥꯅ ꯋꯥꯔꯛ ꯉꯝꯗꯕ ꯃꯆꯥ ꯁꯪꯒꯨ ꯑꯃꯗꯨꯅ ꯑꯩꯈꯣꯏꯒꯤ ꯃꯤꯇꯩ ꯃꯤꯌꯥꯝꯁꯤꯗ, ꯃꯤꯆꯝ ꯃꯤꯌꯥꯝꯁꯤꯗ ꯈꯠꯅꯕ ꯀꯛ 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 ꯍꯧꯔꯀꯥꯟꯗ ꯈꯨꯠꯂꯥꯏ ꯊꯥꯔꯛꯇꯅ ꯈꯣꯠꯇꯅ ꯇꯧꯔꯒ ꯇꯧꯔꯤꯕ ꯈꯨꯠꯂꯥꯏꯗꯣ ꯊꯥꯔꯛꯑꯕꯅꯤꯅ ꯑꯩꯈꯣꯏ ꯀꯩꯗꯧꯕ ꯇꯥꯏ? ꯑꯗꯨ ꯑꯣꯏꯔꯗꯤ ꯑꯩꯈꯣꯏꯁꯨ ꯉꯥꯛꯊꯣꯛꯅꯕ ꯍꯣꯠꯅꯕ ꯇꯥꯏꯌꯦꯕ꯫ ꯑꯗꯣ ꯉꯥꯛꯊꯣꯛꯏꯕ ꯄꯣꯠꯇꯨꯕꯨ, ꯃꯥꯅ ꯉꯥꯛꯊꯣꯛꯅꯅꯕ ꯇꯧꯔꯤꯕ ꯄꯣꯠꯇꯨꯕꯨ ꯃꯣꯏꯅ ꯍꯥꯏꯔꯤꯁꯤꯕꯨ ꯀꯔꯤꯅꯣꯕ? ꯏꯔꯥꯡ ꯌꯥꯝ ꯂꯩꯔꯦ, ꯑꯩꯈꯣꯏꯒꯤ ꯀꯩꯅꯣ, ꯂꯣ ꯑꯦꯟ ꯑꯣꯔꯗꯔꯁꯦ ꯐꯠꯇ꯭ꯔꯦ, ꯇꯝꯄꯥꯛꯁꯤꯗ ꯑꯐ ꯁꯥ ꯊꯝꯃꯣꯏꯌꯦ꯫ ꯑꯗꯣ ꯚꯤꯝꯒꯤ ꯑꯩꯈꯣꯏꯒꯤ ꯁꯟꯗ ꯀꯩꯅꯤ ꯌꯦꯠꯄꯗꯣ, ꯑꯗꯨꯒꯤ ꯊꯕꯛꯁꯤ ꯌꯥꯝ ꯇꯣꯏ ꯇꯣꯏ ꯆꯠꯊꯔꯛꯄ꯫ ꯃꯣꯏꯒꯤ ꯇꯁꯦꯡꯅ ꯐꯖꯅꯒ ꯐꯨ ꯍꯥꯏꯔꯗꯤ ꯑꯩꯈꯣꯏꯒꯤ ꯅꯥꯁꯤꯛ ꯃꯁꯥꯗꯣ ꯐꯖꯅ ꯃꯆꯤ ꯄꯥꯜꯍꯜꯂꯀꯥꯟꯗ ꯁꯥꯃꯨ ꯃꯈꯣꯡꯁꯤꯗ ꯎꯄꯥꯛꯅ ꯎꯞꯍꯜꯂꯒ ꯍꯥꯏꯖꯟ ꯍꯥꯏꯖꯟꯗꯅ ꯀꯜꯂ ꯐꯥꯎꯕꯗ ꯄꯦꯜꯂꯔꯣꯏꯕ ꯃꯣꯏ ꯈꯨꯉꯥꯎ ꯆꯛꯉꯥꯎꯁꯦ꯫ ꯑꯗꯨꯅ ꯑꯩꯈꯣꯏꯒꯤ ꯆꯣꯡꯊꯥꯝꯒꯤ ꯑꯣꯖꯥ ꯕꯤꯖꯣꯏꯅ ꯑꯩꯈꯣꯏꯒꯤ ꯈꯟꯅ ꯅꯩꯅꯕ ꯑꯃꯈꯛꯇ ꯍꯥꯏꯕꯤꯈꯤꯕ, "Offence is the best defence" ꯑꯅ꯫ ꯍꯥꯏꯕꯗꯤ ꯑꯩꯈꯣꯏ ꯁꯤꯗ꯭ꯔꯤꯉꯩꯗ, ꯑꯩꯈꯣꯏꯒꯤ ꯁꯤꯈ꯭ꯔꯕ ꯃꯇꯨꯡꯗ, ꯁꯤꯈꯔꯦ ꯍꯥꯏꯔꯀꯥꯟꯗ ꯍꯤꯡꯒꯠꯂꯛꯑꯣ ꯌꯥꯔꯣꯏꯕ꯫ ꯑꯗꯨ ꯑꯣꯏꯇꯥꯔꯒꯗꯤ ꯑꯩꯈꯣꯏꯁꯦ ꯁꯤꯗ꯭ꯔꯤꯉꯩ, ꯑꯩꯈꯣꯏꯁꯦ ꯃꯤꯅ ꯍꯥꯠꯇ꯭ꯔꯤꯉꯩ, ꯑꯩꯈꯣꯏꯅ ꯍꯥꯟꯅ ꯂꯥꯟꯗꯥꯁꯜꯂꯀꯥꯟꯗ, ꯑꯗꯒꯤꯗꯤ ꯑꯩꯈꯣꯏꯒꯤ ꯉꯥꯛꯊꯣꯛꯅꯅꯕ ꯁꯦꯝ ꯁꯥꯔꯒ ꯂꯩꯕ ꯍꯥꯏꯁꯦ, ꯃꯁꯤꯒꯤ ꯊꯧꯗꯥꯡ ꯂꯧꯕꯤꯔꯤꯕ ꯑꯩꯈꯣꯏꯒꯤ ꯑꯔꯥꯝꯕꯥꯏ ꯇꯦꯡꯒꯣꯜꯒꯤ ꯏꯆꯥ ꯏꯅꯥꯎꯁꯤꯡ, ꯃꯁꯤꯅ ꯂꯧꯔꯤꯕꯁꯤꯕꯨ ꯃꯣꯏ ꯃꯃꯤꯠꯇ ꯑꯩꯈꯣꯏꯒꯤ ꯂꯥꯜꯍꯧꯕ ꯑꯣꯏꯅꯒ ꯎꯁꯟꯕ꯫ ꯑꯔꯥꯝꯕꯥꯏ ꯇꯦꯡꯒꯣꯜ ꯀꯔꯤꯗꯒꯤ ꯃꯄꯥꯡꯒꯜ ꯀꯟꯈꯠꯈ꯭ꯔꯤꯕꯅꯣ? ꯑꯩꯈꯣꯏꯒꯤ ꯆꯨꯔꯆꯥꯟꯄꯨꯔꯒꯤ ꯇꯣꯔꯕꯨꯡ ꯕꯪꯒ꯭ꯂꯥꯗ ꯀꯩꯅꯣ ꯇꯧꯔꯀꯥꯟꯗ ꯍꯧꯔꯛꯈꯤꯕ ꯂꯥꯟꯐꯝ ꯑꯣꯏꯈꯤꯕ ꯂꯥꯟꯁꯤꯒꯤ ꯏꯄꯤꯁꯦꯟꯇꯔꯁꯤ ꯆꯨꯔꯆꯥꯟꯄꯨꯔꯒꯤ ꯇꯣꯔꯕꯨꯡ ꯕꯪꯒ꯭ꯂꯥꯁꯤꯅꯦꯕꯀꯣ, ꯃꯦꯗꯥꯝ꯫ ꯑꯗꯣ ꯏꯄꯤꯁꯦꯟꯇꯔ ꯑꯣꯏꯔꯤꯕ ꯃꯐꯝꯁꯤꯗ ꯀꯔꯤꯒꯨꯝꯕꯗ ꯑꯔꯥꯝꯕꯥꯏ ꯇꯦꯡꯒꯣꯜ ꯍꯥꯏꯔꯤꯕꯁꯤ ꯃꯤ ꯌꯥꯝꯖꯗ꯭ꯔꯒꯁꯨ ꯈꯔ ꯂꯩꯔꯝꯃꯤꯕꯗꯨꯅ ꯃꯇꯤꯡ ꯂꯩꯅ ꯂꯩꯔꯝꯗ ꯇꯥꯔꯒꯗꯤ ꯇꯣꯔꯕꯨꯡ ꯕꯪꯒ꯭ꯂꯥꯗ ꯂꯩꯔꯤꯕ ꯑꯩꯈꯣꯏꯒꯤ ꯃꯤꯆꯝ ꯃꯤꯌꯥꯝꯗꯣ ꯉꯁꯤ ꯂꯥꯟꯖꯦꯜꯂꯛꯑꯒ ꯂꯩꯔꯤꯁꯦ ꯎꯔꯝꯗꯕꯁꯨ ꯌꯥꯏꯑꯕ, ꯐꯪꯉꯝꯗꯕꯁꯨ ꯌꯥꯏꯑꯕ꯫ ꯑꯗꯣ ꯑꯗꯨꯒꯤ ꯉꯥꯛꯊꯣꯛꯅꯕ ꯈꯣꯠꯇꯣꯛꯅꯕ ꯃꯣꯏꯕꯨ ꯀꯟꯅꯅꯕ ꯍꯣꯠꯅꯕꯗꯨꯔꯕ ꯃꯣꯏꯕꯨ ꯂꯥꯜꯍꯧꯕꯅꯦꯅ ꯍꯥꯏꯗꯣꯏꯁꯦ? ꯑꯗꯨꯅ ꯁꯤꯒꯨꯝꯕ ꯃꯊꯣꯡ ꯍꯨꯛꯇꯕ, ꯃꯀꯣꯛꯇꯤ ꯑꯩꯈꯣꯏꯒꯤ ꯂꯥꯏꯔꯤꯛ ꯂꯥꯏꯁꯨ ꯃꯌꯥꯝ ꯑꯃ ꯇꯝꯃꯒꯁꯨ ꯃꯥꯒꯤ ꯄ꯭ꯔꯖꯥꯁꯤꯡꯗꯨꯅ ꯆꯠꯂꯣ ꯍꯥꯏꯔꯤꯕ, ꯉꯥꯡꯉꯣ ꯍꯥꯏꯔꯤꯕ ꯄꯣꯠꯇꯣ ꯆꯨꯝꯃꯤ ꯂꯥꯜꯂꯤꯒꯥꯏꯁꯦ ꯏꯈꯟ ꯈꯟꯗꯕꯤꯗ ꯉꯥꯎꯔꯛꯇꯅ ꯄꯣꯄꯤꯒꯤ ꯅꯤꯁꯥꯁꯦ, ꯄꯣꯄꯤꯒꯤ ꯗ꯭ꯔꯒ, ꯄꯣꯄꯤꯗꯒꯤ ꯁꯨꯡꯉꯛꯄ ꯗ꯭ꯔꯒꯁꯦ, ꯁꯤꯁꯦ, ꯁꯤꯁꯨ ꯃꯣꯏꯒꯤ MLA ꯃꯟꯇ꯭ꯔꯤ 10ꯁꯤꯗ ꯄ꯭ꯔꯖꯥꯁꯤꯡꯁꯤꯅ ꯅꯝ ꯅꯝꯗꯅ ꯐꯥꯔ ꯐꯥꯔ ꯀꯥꯞꯁꯜꯂꯕ ꯀꯩꯅꯣꯝ ꯇꯧꯔꯦꯕ꯫ ꯀꯥꯞꯄꯅꯤꯅ ꯑꯩꯈꯣꯏ ꯉꯥꯎꯔꯛꯇꯅ ꯁꯦꯔꯥꯟ ꯇꯨꯔꯥꯟ ꯉꯥꯡꯉꯛꯄꯒꯤ ꯄꯣꯠ ꯑꯃ ꯌꯥꯝ ꯀꯟꯅ ꯆꯠꯊꯔꯛꯄ꯫ ꯑꯗꯨꯃꯁꯨ ꯂꯩꯈꯔꯦ꯫ ꯁꯤꯃ ꯑꯩꯈꯣꯏ ꯌꯥꯝ ꯄꯦꯟꯖꯗꯗꯅꯀꯣ, ꯑꯩ ꯍꯥꯏꯖꯕꯅꯤ, ꯃꯦꯝ꯫ ꯍꯣꯏ, ꯍꯣꯏ, ꯌꯥꯝ ꯆꯨꯝꯃꯤ꯫ ꯃꯔꯨꯞꯅꯁꯨ ꯍꯥꯏꯕꯤꯔꯤꯕꯁꯦ, ꯑꯩꯈꯣꯏ ꯍꯧꯖꯤꯛ ꯊꯣꯛꯂꯛꯂꯤꯕ AT ꯃꯄꯥꯡꯒꯜ ꯀꯟꯈꯠꯂꯤꯕꯁꯤꯁꯨ, ꯍꯣꯏ, ꯃꯃꯥꯡꯗꯒꯤꯁꯨ ꯂꯩꯔꯝꯃꯦ, ꯂꯥꯟ ꯃꯃꯥꯡꯗꯒꯤꯁꯨ, ꯑꯗꯨꯒ ꯂꯥꯟ ꯍꯧꯖꯤꯛꯀꯤ ꯂꯩꯔꯤꯕ ꯁꯤꯆꯨꯋꯦꯁꯟꯁꯤꯗꯁꯨ ꯃꯈꯣꯏ ꯃꯄꯥꯡꯒꯜ ꯀꯟꯈꯠꯂꯛꯂꯤꯕꯁꯤꯁꯨ ꯃꯤꯌꯥꯝꯅ ꯁꯄꯣꯔꯠ ꯇꯧꯕ, ꯑꯗꯨꯒ ꯂꯩꯔꯤꯕ ꯃꯈꯣꯏꯒꯤ ꯄꯥꯟꯗꯝꯁꯤꯁꯨ ꯑꯗꯨꯛꯀꯤ ꯃꯇꯤꯛ ꯐꯖꯕ ꯍꯥꯏꯇꯥꯔꯦ꯫ ꯍꯥꯏꯕꯗꯤ ꯑꯩꯈꯣꯏꯒꯤ ꯏꯐꯨꯔꯨꯞꯇ ꯁꯤꯡꯅꯔꯛꯄ, ꯃꯅꯤꯄꯨꯔꯤꯗ ꯁꯤꯡꯅꯔꯛꯄ ꯃꯅꯤꯄꯨꯔꯒꯤ ꯉꯝꯈꯩ ꯀꯥꯏꯗꯅꯕꯒꯤꯗꯃꯛꯇ ꯑꯀꯟꯕ ꯁ꯭ꯇꯦꯟ ꯑꯃꯒ ꯂꯣꯏꯅꯅ ꯇꯨꯝꯕ ꯆꯥꯕ ꯈꯪꯗꯈꯩ ꯍꯣꯠꯅꯔꯤꯕꯅꯦꯕ ꯃꯈꯣꯏꯁꯨ꯫ ꯑꯗꯨꯒ AT ꯈꯛꯇ ꯅꯠꯇꯅ ꯑꯩꯈꯣꯏꯒꯤ ꯂꯩꯔꯤꯕ ꯑꯩꯈꯣꯏꯒꯤ ꯂꯨꯞ ꯑꯇꯣꯞꯄ ꯃꯌꯥꯝ ꯑꯃꯁꯨ ꯑꯗꯨꯝ ꯂꯩꯔꯤꯀꯣ꯫ ꯑꯩꯈꯣꯏꯒꯤ ꯚꯤꯂꯦꯖ ꯚꯣꯂꯨꯟꯇꯤꯌꯔꯁꯤꯡ, ꯑꯗꯒꯤꯗꯤ ꯉꯝꯈꯩꯗ ꯍꯧꯖꯤꯛ ꯉꯥꯛꯂꯤꯕ ꯃꯌꯥꯝ, ꯑꯩꯈꯣꯏ ꯏꯆꯤꯜ ꯏꯅꯥꯎ ꯃꯌꯥꯝ ꯑꯃ ꯂꯩꯔꯤꯕꯅꯦꯕ, ꯏꯕꯨꯡ ꯏꯄ꯭ꯋꯥ ꯃꯌꯥꯝ ꯑꯃ꯫ ꯃꯈꯣꯏꯒꯤ ꯊꯧꯗꯥꯡꯁꯤꯗꯤ ꯑꯗꯨꯛꯀꯤ ꯃꯇꯤꯛ ꯌꯥꯝꯅ ꯆꯥꯎꯈ꯭ꯔꯦ, ꯑꯩꯈꯣꯏꯅ ꯁꯤꯡꯕ ꯉꯝꯂꯔꯣꯏꯗꯕ ꯂꯃꯟꯅꯦꯕꯨ ꯍꯥꯏꯖꯒꯦ꯫ ꯁꯦꯡꯅ ꯍꯥꯏꯔꯒꯗꯤ꯫ ꯄꯨꯟꯁꯤꯒꯤ ꯁꯤꯡꯕ ꯉꯝꯃꯔꯣꯏꯗꯕ ꯂꯃꯟꯅꯤ꯫ ꯑꯩꯈꯣꯏꯒꯤ ꯏꯝꯐꯥꯜ ꯃꯅꯨꯡꯗ ATꯈꯩꯅ ꯒꯨꯡ ꯂꯥꯎꯅ ꯍꯨꯞꯆꯜꯂꯒ ꯑꯩꯈꯣꯏꯒꯤ ꯊꯧꯔꯝ, ꯅꯍꯥꯟ ꯑꯩꯈꯣꯏ ꯀꯪꯂꯥꯒꯤ ꯁꯔꯤ ꯋꯥꯁꯛꯀ ꯂꯧꯕ ꯉꯝꯃꯤꯗꯨ ꯑꯩꯈꯣꯏꯒꯤ ꯈꯨꯟ ꯉꯥꯛꯏꯕ, ꯃꯇꯥꯏ ꯃꯇꯥꯏꯗ ꯈꯨꯟ ꯉꯥꯛꯏꯕꯁꯤꯡꯁꯤꯅ ꯉꯥꯛꯑꯒ ꯂꯩꯍꯧꯔꯤꯅꯦꯕ꯫ ꯍꯣꯏ꯫ ꯑꯗꯨꯒꯤ ꯊꯧꯗꯥꯡꯁꯨ ꯑꯗꯨꯛꯀꯤ ꯃꯇꯤꯛ ꯆꯥꯎꯈ꯭ꯔ ꯄꯣꯠꯅꯤ꯫ ꯑꯩꯈꯣꯏꯒꯤ ꯃꯔꯨ ꯑꯣꯏꯅ ꯃꯈꯣꯏꯅ ꯉꯁꯥꯏꯒꯤ ꯂꯣ ꯃꯦꯀꯔꯁꯤꯡꯁꯤꯒ ꯊꯦꯡꯅꯕꯗ ꯃꯄꯥꯡꯒꯜꯗꯣ, ꯃꯤꯗꯣ ꯄꯨꯟꯁꯤꯜꯂꯒ ꯊꯦꯡꯅꯕꯗ ꯃꯄꯥꯡꯒꯜ ꯃꯊꯧꯅꯥ ꯂꯩꯅ ꯂꯣ ꯃꯦꯀꯔꯁꯤꯡꯁꯤꯗ ꯋꯥꯏꯕꯗ ꯑꯩꯈꯣꯏꯒꯤ ꯃꯇꯤꯡ ꯂꯩꯅ ꯇꯧꯋꯦ ꯍꯥꯏꯕꯒꯤ ꯋꯥꯅꯤ꯫ ꯑꯗꯨꯕꯨ ꯃꯈꯣꯏꯗ ꯁꯞꯄꯣꯔꯠ ꯇꯧꯔꯛꯏꯁꯤꯗꯤ ꯄ꯭ꯔꯖꯥ ꯃꯤꯌꯥꯝꯁꯤꯡ, ꯑꯗꯒꯤꯗꯤ ꯑꯀꯣꯏꯕ ꯑꯩꯈꯣꯏꯒꯤ ꯂꯣꯏꯖꯤꯡ ꯂꯣꯌꯥꯗ ꯉꯥꯛꯏꯕ ꯀꯩꯅꯣꯁꯤꯡꯁꯦ, ꯚꯤꯂꯦꯖ ꯚꯣꯂꯟꯇꯤꯌꯔꯁꯤꯡꯁꯦ, ꯁꯤꯁꯤꯒꯤ ꯊꯧꯗꯥꯡ ꯑꯗꯨꯛꯀꯤ ꯃꯇꯤꯛ ꯆꯥꯎꯏ ꯃꯦꯝ ꯀꯣ꯫ ꯍꯣꯏ꯫ ꯑꯗꯨꯒ ꯑꯔꯣꯏꯕ ꯑꯣꯏꯅ ꯑꯃꯇꯪꯒ ꯑꯩ ꯍꯥꯏꯖꯔꯝꯒꯦ ꯃꯦꯝ꯫ ꯍꯥꯏꯕꯤꯌꯨ꯫ ꯑꯗꯨꯒ ꯑꯩꯈꯣꯏꯒꯤ ꯅꯨꯡꯁꯤꯔꯕ ꯏꯆꯥ ꯏꯅꯥꯎ, ꯑꯗꯩ ꯏꯕꯨꯡ ꯏꯄ꯭ꯋꯥ, ꯑꯔꯥꯝꯕꯥꯏ ꯇꯦꯡꯒꯣꯜꯒꯤ ꯏꯆꯤꯜ ꯏꯅꯥꯎꯁꯤꯡꯁꯨ ꯑꯩꯈꯣꯏꯒꯤ ꯌꯥꯝꯅ ꯌꯨꯅꯤꯐꯣꯔꯝ ꯑꯃꯒꯤ ꯃꯈꯥꯗ, ꯍꯥꯏꯕꯗꯤ ꯗꯤꯁꯤꯄ꯭ꯂꯤꯟ ꯑꯃꯒꯤ ꯃꯈꯥꯗꯀꯣ, ꯊꯕꯛ ꯊꯧꯔꯝꯁꯦ ꯄꯥꯡꯊꯣꯛꯄꯤꯕꯅꯤ꯫ ꯑꯗꯨꯅ ꯑꯩꯈꯣꯏꯒꯤ ꯃꯁꯤꯗ ꯃꯌꯥꯝ ꯄꯨꯜꯂꯛꯑꯒꯗꯤ ꯑꯩꯈꯣꯏꯒꯤ ꯀꯩꯅꯣ ꯇꯧꯕꯀꯣ, ꯄ꯭ꯔꯖꯥꯁꯤꯡꯒꯤ ꯃꯥꯏꯀꯩꯗꯒꯤ ꯑꯩꯈꯣꯏ ꯄ꯭ꯔꯖꯥꯁꯤꯡꯒ ꯄꯨꯟꯅ ꯆꯠꯃꯤꯟꯅꯔꯤꯗꯅ꯫ ꯍꯣꯏ꯫ ꯑꯗꯨꯅ ꯑꯩꯈꯣꯏꯒꯤ ꯌꯥꯝꯅ ꯗꯤꯁꯤꯄ꯭ꯂꯤꯟ ꯂꯩꯅ, ꯊꯛꯁꯤ ꯈꯥꯁꯤ ꯂꯩꯅ ꯑꯩꯈꯣꯏꯒꯤ ꯊꯕꯛꯁꯦ ꯍꯧꯔꯛꯄꯗ ꯉꯥꯏꯔꯤꯕꯅꯤꯅꯀꯣ, ꯑꯩꯈꯣꯏꯒꯤ ꯌꯥꯝꯅ ꯃꯣꯏꯗꯁꯨ ꯀꯩꯅꯣ ꯇꯧꯕ, ꯑꯩꯈꯣꯏꯒꯤ ꯃꯁꯥꯗ ꯀꯩꯅꯣ ꯑꯣꯏꯗꯕꯀꯣ, ꯑꯩꯈꯣꯏꯒꯤ ꯆꯥꯎꯊꯣꯛꯄ ꯅꯥꯄꯟ ꯌꯥꯎꯗꯅ, ꯍꯥꯏꯕꯗꯤ ꯄ꯭ꯔꯖꯥ ꯃꯤꯌꯥꯝꯒꯤ ꯀꯩꯅꯣ ꯃꯈꯥ ꯈꯪꯅ, ꯁꯦꯟꯇꯤꯃꯦꯟ ꯈꯪꯅ, ꯃꯤꯌꯥꯝꯒꯤ ꯄꯨꯛꯅꯤꯡ ꯋꯥꯈꯜ ꯏꯍꯨꯟ ꯈꯪꯅꯀꯣ, ꯆꯠꯂꯦ ꯍꯥꯏꯕꯒꯤ ꯋꯥ ꯅꯠꯇꯦ꯫ ꯑꯩꯈꯣꯏꯒꯤ ꯃꯤꯑꯣꯏꯕ ꯍꯥꯏꯕꯁꯤꯁꯨ ꯃꯤꯁꯨ ꯁꯥ ꯃꯈꯜ ꯑꯃꯅꯤꯅ, ꯑꯗꯨꯒꯨꯝꯕ ꯑꯗꯨꯛ ꯍꯦꯟꯗꯣꯛ ꯍꯦꯟꯖꯤꯟ ꯑꯗꯨꯒꯨꯝꯕ ꯌꯥꯎꯔꯛꯇꯅꯕꯀꯣ, ꯑꯩꯈꯣꯏꯒꯤ ꯀꯩꯅꯣ ꯑꯣꯏꯕꯤꯔꯤꯕ ꯑꯩꯈꯣꯏꯒꯤ ꯑꯊꯧꯕ ꯀꯣꯔꯧꯉꯥꯟꯕ ꯈꯨꯃꯟꯅꯁꯨ ꯌꯥꯝꯅ ꯃꯥꯒꯤ ꯃꯤꯠꯌꯦꯡ ꯃꯈꯥꯗ ꯌꯥꯝ ꯐꯖꯅ ꯑꯩꯈꯣꯏꯒꯤ ꯀꯩꯅꯣ ꯇꯧꯔꯀꯥꯟꯗ ꯈꯣꯝꯖꯤꯟ ꯇꯥꯁꯜꯂꯒ ꯌꯥꯝ ꯍꯣꯠꯅꯕꯤꯔꯤꯕꯀꯣ꯫ ꯁꯤ ꯍꯦꯟꯅ ꯍꯣꯠꯅꯕꯤꯔꯛꯄ ꯑꯣꯏꯁꯅꯨ꯫ ꯑꯗꯨꯒ ꯀꯩꯅꯣ ꯌꯥꯝꯅ ꯊꯛꯁꯤ ꯈꯥꯁꯤ, ꯑꯩꯈꯣꯏꯒꯤ ꯃꯤꯇꯩ ꯈꯨꯟꯅꯥꯏ ꯍꯥꯏꯕꯁꯤꯗꯤ ꯌꯥꯝꯅ ꯊꯛꯁꯤ ꯈꯥꯁꯤ ꯈꯪꯅ ꯂꯣꯟꯆꯠ ꯑꯃꯗ ꯊꯛ ꯈꯥ ꯈꯪꯅ ꯆꯠꯄ ꯑꯩꯈꯣꯏ ꯈꯨꯟꯅꯥꯏ ꯑꯃꯅꯤꯅ, ꯑꯗꯨꯅ ꯊꯛ ꯈꯥ ꯈꯪꯅ ꯑꯩꯈꯣꯏꯒꯤ ꯅꯤꯇꯤ ꯅꯤꯌꯣꯝ ꯈꯪꯅ ꯑꯗꯨꯝ ꯆꯠꯂꯤꯕꯁꯦ ꯁꯤ ꯀꯥꯏꯗꯅ ꯑꯗꯨꯝ ꯆꯠꯍꯟꯅꯤꯡꯉꯤ ꯍꯥꯏꯕꯁꯦ ꯍꯥꯏꯖꯔꯒ, ꯃꯦꯗꯥꯝ, ꯃꯈꯥ ꯇꯥꯕ ꯀꯣꯂꯔ ꯂꯧꯈꯠꯄꯤꯌꯨ, ꯑꯗꯨꯝ ꯇꯥꯖꯒꯦ ꯑꯩꯁꯨꯀꯣ꯫ ꯍꯣꯏ, ꯊꯥꯒꯠꯆꯔꯤ꯫ ꯍꯜꯂꯣ꯫ ꯍꯜꯂꯣ꯫ ꯇꯥꯖꯔꯤ, ꯃꯤꯡ ꯂꯩꯐꯝ ꯍꯥꯏꯕꯤꯌꯨ꯫ ꯀꯣꯜ ꯇꯧꯖꯔꯤꯕ ꯑꯩꯁꯦ ꯊꯧꯕꯥꯜ ꯅꯤꯉꯣꯝꯕꯝꯗꯒꯤ ꯅꯤꯈꯣꯏꯅꯤ, ꯃꯦꯗꯥꯝ꯫ ꯍꯥꯏꯕꯤꯌꯨ꯫ ꯍꯧꯖꯤꯛꯇꯤ ꯑꯩꯈꯣꯏ ꯏꯟꯗꯤꯌꯥ ꯂꯩꯉꯥꯛꯅ ꯇꯧꯔꯤꯕꯁꯤ ꯈꯪꯅ ꯈꯪꯅ, ꯎꯅ ꯎꯅ ꯎꯗ꯭ꯔꯤꯕꯅꯤ, ꯎꯗ꯭ꯔꯤꯕꯅꯤ꯫ ꯍꯥꯏꯕꯗꯤ ꯀꯔꯤꯒꯤꯅꯣ ꯍꯥꯏꯕꯗ, ꯄꯣꯄꯤꯗꯣ ꯊꯥꯔꯦ, ꯃꯈꯣꯏꯗ ꯁꯦꯟꯗꯣꯡꯗꯣ ꯄꯤ ꯍꯥꯏꯕꯁꯦ ꯁꯣꯏꯗ꯭ꯔꯕꯅꯦꯕ꯫ ꯅꯠꯇ꯭ꯔꯕꯗꯤ ꯃꯈꯣꯏꯁꯨ ꯅꯣꯡꯃ ꯑꯃ ꯀꯣꯛꯄꯒꯤꯗꯃꯛ ꯃꯈꯣꯏꯁꯨ ꯑꯀꯟꯕ ꯑꯦꯛꯁꯟ ꯑꯃ ꯂꯧꯈꯠꯄꯗꯤ ꯑꯗꯨꯝ ꯌꯥꯕꯅꯤ꯫ ꯑꯗꯨꯕꯨ ꯌꯥꯔꯤꯕꯁꯦ ꯑꯩꯈꯣꯏꯒꯤꯗꯤ ꯄꯩꯁꯥ ꯐꯪꯉ ꯂꯣꯏꯔꯦ, ꯃꯅꯤꯄꯨꯔ ꯃꯥꯡꯒꯦꯔꯥ, ꯇꯥꯛꯀꯦꯔꯥ ꯍꯥꯏꯕꯒꯤ ꯋꯥꯈꯜꯂꯣꯟꯗ ꯃꯈꯣꯏꯁꯦ ꯑꯗꯨꯝ ꯂꯩꯕꯒꯤ ꯋꯥꯈꯜꯂꯣꯟꯗ ꯑꯗꯨꯝ ꯂꯩꯕ ꯃꯥꯟꯕ꯫ ꯈꯪꯕꯗꯤ ꯀꯔꯤꯒꯤ ꯈꯪꯗꯅꯤꯒꯦ? ꯄꯦꯟꯅꯗ꯭ꯔꯕ ꯉꯥꯛꯇꯅꯤ꯫ ꯑꯗꯩ ꯀꯨꯀꯤꯁꯤꯡꯅ ꯃꯈꯣꯏꯅ ꯉꯥꯡꯉꯤꯁꯤꯡꯁꯤꯁꯨ ꯑꯣꯏꯗꯕ ꯉꯥꯛꯇꯅꯤ꯫ ꯑꯁꯤ ꯈꯪꯅꯔꯕꯅꯤ꯫ ꯃꯆꯤꯟ ꯊꯤꯕꯗ ꯈ꯭ꯋꯥꯏꯗꯒꯤ ꯍꯥꯂꯦꯟꯕ ꯂꯩꯇ꯭ꯔꯕꯗ ꯃꯣꯏꯁꯤꯅꯦꯅ ꯍꯥꯏꯃꯟꯕ ꯊꯣꯛꯑꯣꯏꯅ ꯍꯥꯏ꯫ ꯍꯥꯏꯃꯟꯕ ꯊꯣꯛꯑꯣꯏꯅ ꯍꯥꯏꯖꯅꯤꯡꯉꯤ, ꯃꯦꯗꯥꯝ꯫ ꯌꯥꯝꯅ ꯃꯆꯤꯟ ꯊꯤꯕ꯫ ꯀꯔꯤꯒꯤꯅꯣꯕ ꯃꯈꯣꯏꯅ ꯃꯤꯆꯝꯗ ꯅꯣꯡꯃꯩ ꯀꯥꯞꯁꯤꯜꯂꯤ ꯃꯔꯝ ꯀꯔꯤꯒꯤꯅꯣ? ꯃꯣꯏꯅ ꯇꯥꯟꯐꯝ ꯊꯣꯛꯄꯗꯣ ꯁꯔꯀꯥꯔꯗ, ꯂꯩꯉꯥꯛꯇ ꯇꯥꯟꯒꯗꯕꯅꯤ꯫ ꯄ꯭ꯔꯖꯥ, ꯃꯤꯆꯝ ꯑꯄꯪꯕ, ꯄ꯭ꯔꯖꯥ ꯍꯥꯏꯕꯁꯤꯗꯤ, ꯃꯦꯗꯥꯝ, ꯁꯟꯒꯨꯝꯕꯅꯤ꯫ ꯌꯥꯝ ꯇꯟꯖꯅ ꯑꯗꯨꯝ ꯂꯩꯕ, ꯏꯆꯝ ꯆꯝꯅ ꯂꯩꯕ ꯄꯣꯠꯅꯤ꯫ ꯍꯧꯖꯤꯛ ꯑꯗꯨꯝ ꯃꯈꯣꯏꯗ ꯇꯥꯟꯗꯕꯤꯗ ꯄ꯭ꯔꯖꯥꯗ ꯏꯆꯝ ꯆꯝꯕ ꯃꯤ ꯑꯩꯈꯣꯏꯅ ꯅꯣꯡꯃꯩ ꯀꯥꯞꯊꯔꯒ ꯃꯣꯏꯒꯤ ꯑꯄꯥꯝꯕ ꯄꯥꯟꯗꯝꯁꯤꯡꯗꯣ ꯐꯪꯒꯅꯤꯅ ꯈꯜꯂꯤꯕ꯭ꯔꯥ? ꯃꯈꯣꯏꯁꯦ ꯑꯃꯨꯛ ꯍꯟꯅ ꯃꯩꯇꯩ ꯍꯥꯏꯔꯤꯕꯁꯤꯒ ꯅꯨꯡꯁꯤꯅꯧ ꯍꯥꯏꯕꯗ ꯌꯥꯗꯧꯕ ꯃꯥꯟꯗꯕꯒꯤ ꯋꯥꯈꯜꯂꯣꯟ ꯑꯃ, ꯑꯩꯈꯣꯏꯒꯤ ꯄ꯭ꯔꯖꯥ, ꯃꯅꯤꯄꯨꯔꯗ ꯂꯩꯔꯤꯕ ꯄ꯭ꯔꯖꯥ ꯃꯤꯌꯥꯝꯁꯤꯡꯁꯤꯅ ꯁꯨꯝ ꯑꯩꯈꯣꯏꯒꯤ ꯅꯤꯡꯕꯨ ꯅꯤꯡꯕꯨ ꯉꯥꯡꯅꯕ꯫ ꯂꯥꯟꯁꯦ ꯂꯦꯞꯄꯁꯨ ꯃꯈꯣꯏꯁꯦ ꯀꯃꯥꯏꯅ ꯅꯨꯡꯁꯤꯗꯣꯏꯅꯣ? ꯑꯩꯒꯤ ꯏꯄꯥꯗꯣ, ꯏꯃꯥꯗꯣ ꯃꯈꯣꯏꯅ ꯍꯥꯠꯄꯤꯈ꯭ꯔꯦ꯫ ꯑꯩꯅ ꯍꯥꯠꯇꯣꯏ ꯃꯤꯗꯣ ꯑꯩꯅ ꯎꯔ ꯑꯩꯒꯤ ꯃꯥꯒꯤ ꯁꯨꯝ ꯆꯠ ꯂꯩꯔꯣ, ꯑꯩꯒꯤ ꯊꯃꯣꯏꯁꯤꯅ ꯀꯃꯥꯏꯅ ꯄꯦꯜꯂꯣꯏꯗꯣꯏꯅꯣꯕ? ꯑꯗꯨꯗꯤ ꯑꯗꯨꯝ ꯍꯥꯠꯅꯤꯡꯕ ꯍꯥꯏꯕꯁꯤꯗꯤ ꯑꯗꯨꯝ ꯃꯣꯏꯒꯤ ꯈꯨꯍꯥꯠ ꯂꯥꯍꯥꯠ ꯑꯣꯏꯔꯣ, ꯌꯥꯝ ꯃꯑꯣꯡ ꯃꯔꯤꯟ ꯇꯥꯖꯗꯕꯀꯣ꯫ ꯑꯗꯨꯝꯕꯗꯣ ꯌꯥꯝꯅ ꯅꯨꯡꯉꯥꯏꯇꯦ꯫ ꯃꯈꯣꯏꯁꯤꯗꯤ ꯃꯤ ꯑꯣꯏꯖꯔꯒꯁꯨ ꯖꯪꯒꯜꯗ ꯂꯩꯕꯒꯤ ꯍꯧꯅꯕ, ꯁꯥꯒꯤ ꯋꯥꯈꯜꯗ ꯑꯗꯨꯝ ꯈꯟꯕ, ꯒ꯭ꯔꯨꯞ ꯑꯣꯏꯅ ꯇꯧꯕ, ꯖꯤꯕ ꯑꯣꯏꯅ ꯇꯧꯋꯤ꯫ ꯑꯩꯈꯣꯏꯒꯤ ꯃꯄꯥꯟ ꯊꯣꯛꯄ ꯐꯅ ꯂꯩꯔꯒꯁꯨ, ꯑꯩꯈꯣꯏꯒꯤ ꯊꯣꯛꯇꯕ ꯈꯔꯅ ꯑꯗꯨꯝ ꯍꯦꯛꯇ ꯃꯣꯏ ꯑꯣꯟꯁꯤꯜꯂꯒ ꯑꯃꯠꯇꯅꯤ ꯍꯥꯏꯕꯒꯤ ꯃꯑꯣꯡ꯫ ꯃꯈꯣꯏꯒꯤꯗꯤ ꯑꯩꯈꯣꯏꯅ ꯊꯕꯛ ꯆꯠꯆꯔꯝꯕ ꯃꯇꯝꯗ ꯃꯈꯣꯏ ꯍꯥꯏ, ꯆꯍꯤ ꯇꯝꯄꯥꯛꯁꯤꯗ ꯑꯩꯈꯣꯏꯅ ꯆꯠꯂꯨꯕꯗ ꯑꯌꯥꯝꯕ ꯀꯨꯀꯤ ꯉꯥꯛꯇꯅꯦꯕ꯫ ꯈꯔ ꯃꯣꯏꯒꯤꯗꯤ ꯑꯉꯥꯡꯁꯦ ꯃꯔꯤ ꯃꯉꯥ, ꯃꯉꯥ ꯇꯔꯨꯛ ꯑꯗꯨꯝ ꯃꯣꯏꯗꯤ ꯄꯨꯏ꯫ ꯑꯗꯣ ꯑꯃꯅ ꯁꯔꯀꯥꯔꯒꯤ ꯊꯕꯛ ꯇꯧꯅꯕꯅꯤ, ꯑꯃꯅ ꯂꯥꯜꯍꯧꯕꯒꯤꯅꯤ, ꯑꯗꯣ ꯑꯃꯅ ꯊꯕꯛ ꯁꯨꯕꯒꯤꯅꯦꯅ ꯑꯗꯨꯝ ꯍꯥꯏꯗꯣꯛꯑꯦꯕ꯫ ꯑꯗꯣ ꯃꯣꯏꯗꯤ ꯑꯗꯨꯃꯥꯏꯅ ꯁꯨꯝ ꯀꯨꯏꯅ ꯃꯣꯏꯗ ꯃꯩꯇꯩꯁꯦ ꯑꯦꯇꯦꯛ ꯇꯧꯕꯒꯤ ꯋꯥꯈꯜꯁꯦ ꯀꯨꯏꯅ ꯂꯩꯔꯛꯄꯗꯒꯤ ꯃꯈꯣꯏꯅ ꯄꯣꯄꯤꯁꯦ ꯄ꯭ꯂꯥꯟ ꯊꯥꯕ, ꯄꯣꯄꯤꯁꯦ ꯊꯥꯔꯒ ꯑꯗꯨꯒꯤ ꯄꯩꯁꯥꯗꯨꯅ ꯈꯨꯠꯂꯥꯏꯁꯦ ꯄꯨꯁꯜꯂ ꯂꯩꯕꯅꯤ꯫ ꯑꯗꯨꯒ ꯑꯩꯈꯣꯏꯒꯤ ꯆꯤꯐ ꯃꯤꯅꯤꯁꯇꯔꯅ ꯄꯣꯄꯤ ꯌꯥꯟꯊꯠꯂꯨꯕꯗꯒꯤ ꯏꯔꯥꯡꯁꯦ ꯊꯣꯛꯂꯛꯈꯤꯕꯅꯦ꯫ ꯃꯁꯤ ꯑꯩ ꯆꯤꯐ ꯃꯤꯅꯤꯁꯇꯔꯗꯤ ꯑꯩ ꯃꯈꯜ ꯑꯃꯗꯗꯤ ꯑꯩ ꯐꯩꯌꯦꯅ ꯈꯟꯖꯔꯤ꯫ ꯃꯁꯤꯒꯤ ꯈꯟꯖꯔꯤꯕꯒꯤ ꯃꯔꯝꯅ ꯍꯥꯟꯅ ꯀꯣꯡꯒ꯭ꯔꯦꯁꯅ ꯄꯥꯜꯂꯤꯉꯩ ꯃꯇꯝꯗꯁꯨ ꯃꯁꯤꯒꯤ ꯄꯣꯄꯤꯒꯤ ꯊꯕꯛ ꯑꯁꯦ ꯊꯥꯕ ꯍꯥꯏꯕꯁꯤ ꯑꯗꯨꯝ ꯊꯥꯔ ꯂꯥꯛꯈ꯭ꯔꯕꯅꯦ꯫ ꯃꯁꯤ ꯈꯪꯗꯅ ꯎꯗꯅ ꯑꯗꯨꯝ, ꯈꯪꯅ ꯈꯪꯅ ꯎꯗꯅ ꯑꯗꯨꯝ ꯂꯥꯛꯈ꯭ꯔꯕꯅꯤ, ꯃꯊꯛꯉꯩꯗꯒꯤ꯫ ꯑꯗꯨꯕꯨ ꯑꯩꯈꯣꯏ ꯆꯤꯐ ꯃꯤꯅꯤꯁꯇꯔ ꯕꯤꯔꯦꯟꯅ ꯑꯩꯈꯣꯏꯒꯤ ꯄꯣꯄꯤꯁꯦ ꯌꯥꯟꯊꯠꯂꯨꯕꯗꯒꯤ ꯃꯩꯇꯩꯗ ꯈꯨꯠꯂꯥꯏꯁꯦ ꯃꯇꯤꯛ ꯆꯥꯅ, ꯍꯥꯏꯕꯗꯤ ꯖꯤꯠ ꯖꯤꯠ ꯅꯣꯡꯃꯩꯅꯤ, ꯃꯣꯏ ꯌꯥꯎꯔꯛꯏ꯫ ꯃꯣꯏꯒꯤ ꯑꯄꯥꯝꯕ ꯄꯥꯟꯗꯝꯗꯨ ꯌꯧꯗ꯭ꯔꯤꯐꯥꯎ ꯊꯥꯔꯕ ꯃꯇꯨꯡꯗ ꯃꯣꯏꯅ ꯂꯩꯁꯟꯕ ꯌꯥꯕ ꯂꯩꯁꯜꯂꯒ ꯃꯩꯇꯩꯗ ꯑꯦꯇꯦꯛ ꯇꯧꯔꯝ ꯇꯥꯔꯒꯗꯤ ꯑꯩꯈꯣꯏ ꯃꯅꯤꯄꯨꯔꯁꯦ ꯇꯨꯝꯕ ꯌꯥꯏ, ꯃꯩꯇꯩꯁꯤꯡꯁꯦ ꯇꯝꯄꯥꯛꯇ ꯂꯩꯕꯁꯤꯡꯁꯦ ꯇꯨꯝꯕꯒꯤ ꯆꯥꯡ ꯂꯩꯒꯗ꯭ꯔꯥ ꯍꯥꯏꯕꯁꯦ, ꯁꯤꯒꯤ ꯋꯥꯈꯜꯁꯤ ꯈꯤꯇꯪꯗꯤ ꯊꯝꯖꯅꯤꯡꯉꯤ, ꯃꯦꯗꯥꯝ꯫ ꯃꯇꯥꯡꯁꯤꯗ ꯑꯇꯣꯞꯄꯁꯤꯡꯒꯤ ꯋꯥꯈꯜꯂꯣꯟꯁꯨ ꯑꯃꯨꯛ ꯇꯥꯖꯔꯒꯦ, ꯃꯦꯗꯥꯝ꯫ ꯊꯥꯒꯠꯆꯔꯤ ꯃꯔꯨꯞ ꯂꯨꯈꯣꯏ, ꯏꯁꯥꯒꯤ ꯑꯣꯏꯕ ꯋꯥꯈꯜꯂꯣꯟ ꯊꯝꯕꯤꯔꯛꯄ꯫ ꯍꯧꯖꯤꯛ ꯍꯧꯖꯤꯛꯃꯛ ꯑꯩꯈꯣꯏꯒꯤ ꯁꯟꯗꯣꯛꯆꯔꯤꯕ ꯊꯧꯔꯝ ꯈꯪꯃꯤꯟꯅꯁꯤ ꯏ-ꯄꯥꯎ ꯊꯧꯔꯝ ꯑꯁꯤꯒꯤ ꯃꯅꯨꯡ ꯆꯟꯅ ꯔꯦꯗꯤꯑꯣ ꯃꯔꯨꯞꯁꯤꯡꯅ ꯀꯣꯜ ꯇꯧꯕꯤꯔꯛꯇꯨꯅ ꯏꯁꯥꯒꯤ ꯑꯣꯏꯕ ꯋꯥꯈꯜꯂꯣꯟ, ꯄꯥꯎꯗ ꯌꯨꯝꯐꯝ ꯑꯣꯏꯕ ꯏꯁꯥꯒꯤ ꯑꯣꯏꯕ ꯋꯥꯈꯜꯂꯣꯟ ꯊꯝꯕꯤꯔꯛꯄ ꯊꯧꯔꯝ ꯑꯁꯤꯒꯤꯗꯃꯛ ꯑꯩꯈꯣꯏꯒꯤ ꯁ꯭ꯇꯨꯗꯤꯑꯣꯒꯤ ꯇꯦꯂꯤꯐꯣꯟ ꯅꯝꯕꯔ ꯑꯃꯨꯛꯇꯪꯒ ꯍꯟꯅ ꯃꯌꯥꯝꯗ ꯅꯤꯡꯁꯤꯡꯖꯒꯦ, 8132880336꯫ ꯑꯃꯨꯛꯇꯪꯒ ꯍꯟꯅ, 8132880336꯫ ꯃꯊꯪꯒꯤ ꯐꯣꯟ ꯀꯣꯜ ꯂꯧꯈꯠꯆꯒꯦ꯫ Hello. Hello. Good morning. Good morning, ma'am. ꯑꯩ ꯇꯧꯖꯔꯤꯁꯤ ꯂꯩꯃꯔꯥꯝꯗꯒꯤ ꯔꯥꯖꯦꯅꯤ꯫ ꯍꯣꯏ, ꯍꯥꯏꯕꯤꯌꯨ꯫ ꯃꯦꯝ, ꯑꯩꯈꯣꯏ ꯍꯧꯖꯤꯛ ꯃꯌꯥꯝ ꯑꯃꯁꯨ ꯈꯟꯅꯕꯁꯤ ꯅꯨꯡꯇꯤꯒꯤ ꯇꯥꯕꯁꯤꯗꯀꯣ, ꯅꯨꯡꯉꯥꯏꯕꯁꯨ ꯐꯥꯎꯏ, ꯅꯨꯡꯉꯥꯏꯇꯕꯁꯨ ꯐꯥꯎꯏ ꯋꯥꯈꯜꯁꯦ꯫ ꯑꯩꯈꯣꯏꯁꯤ ꯃꯩꯇꯩ ꯑꯩꯈꯣꯏꯁꯤ ꯑꯃꯟꯕ ꯀꯥꯜꯂꯦ ꯐꯨ ꯀꯥꯟꯗ꯭ꯔꯦ ꯐꯨ ꯑꯗꯨꯝ ꯂꯩꯔꯗꯕ꯭ꯔꯥ ꯍꯥꯏꯅ ꯁꯨꯝ ꯈꯜꯂꯤ꯫ ꯆꯩ ꯑꯃ ꯊꯝꯃ ꯀꯥꯜꯂꯁꯨ ꯐꯨꯅꯤ, ꯀꯥꯟꯗ꯭ꯔꯁꯨ ꯐꯨꯅꯤ ꯍꯥꯏꯕ ꯑꯃ꯫ ꯑꯗꯨꯅ ꯍꯧꯖꯤꯛ ꯑꯩꯈꯣꯏꯒꯤ ꯁꯃꯥꯖꯁꯤꯗ ꯆꯠꯅꯔꯤꯕꯁꯤ ꯀꯔꯝꯕ ꯃꯑꯣꯡꯅꯣ ꯍꯥꯏꯔꯒ, ꯁꯤ ꯑꯁꯣꯏꯕ ꯑꯃꯗꯤ ꯑꯗꯨꯝ ꯂꯩꯔꯤꯕ꯫ ꯑꯩꯈꯣꯏꯒꯤ ꯑꯔꯥꯟꯕ ꯊꯕꯛ ꯇꯧꯔꯒ ꯂꯥꯜꯂꯦ, ꯀꯣꯛꯄꯤꯌꯨ, ꯀꯣꯛꯄꯤꯌꯨ ꯍꯥꯏꯔꯒ ꯄꯪꯀꯣꯛꯇ ꯀꯣꯛꯄ ꯋꯥꯈꯜ ꯑꯃ ꯂꯩꯅꯔꯤꯕ꯫ ꯑꯗꯩ ꯃꯤ ꯃꯌꯥꯝ ꯑꯃ ꯍꯥꯠꯂꯛꯏꯁꯤꯅ ꯑꯩꯈꯣꯏ ꯆꯤꯟꯖꯥꯛ ꯌꯥꯏꯊꯛꯁꯦ꯫ ꯆꯤꯟꯖꯥꯛꯁꯦ ꯑꯩꯈꯣꯏꯒꯤ ꯁꯥ, ꯁꯟ ꯍꯥꯠꯄ ꯉꯝꯃꯒꯗꯤ ꯃꯤ ꯑꯃꯒꯤ ꯊꯋꯥꯏꯁꯤ ꯌꯥꯝ ꯂꯥꯏꯅ ꯍꯥꯠꯂꯛꯀꯅꯦꯕ꯫ ꯃꯤꯅꯨꯡꯁꯤ ꯂꯩꯔꯣꯏꯕ ꯁꯥ ꯆꯥꯕꯁꯤꯒꯤ ꯀꯥꯟꯅꯗꯕꯁꯦ꯫ ꯃꯃꯥꯡꯉꯩ ꯑꯩꯈꯣꯏꯅ ꯄꯤꯛꯏ ꯃꯇꯝꯗ ꯏꯃꯨꯡꯗ ꯁꯥ ꯊꯣꯡꯍꯜꯂꯝꯗꯦ ꯏꯃꯥ ꯏꯄꯥꯅ꯫ ꯍꯧꯖꯤꯛꯇꯤ ꯆꯥꯛꯈꯨꯝꯗ ꯁꯥ ꯊꯣꯡꯖꯤꯜꯂꯕꯅꯤ ꯆꯠꯅꯕꯤꯁꯦ꯫ ꯑꯗꯨꯒ ꯑꯩꯈꯣꯏꯒꯤ ꯂꯩꯔꯤꯕꯁꯤꯗ ꯑꯩꯈꯣꯏꯒꯤ ꯑꯆꯧ ꯑꯁꯥꯡꯁꯤꯡꯁꯤꯅ, ꯏꯅꯥꯛ ꯈꯨꯟꯕꯁꯤꯡꯁꯤꯅ ꯑꯩꯈꯣꯏꯒꯤ ꯎꯁꯣꯞ ꯋꯥꯁꯣꯞ ꯀꯠꯂꯤꯁꯦ ꯑꯩꯈꯣꯏꯒꯤ ꯄꯥꯞ ꯀꯣꯛꯆꯒꯦ, ꯑꯩꯅ ꯈꯔ ꯀꯠꯂꯤꯁꯤꯅ ꯑꯩ ꯍꯨꯔꯥꯜꯂꯨꯕꯗ ꯀꯣꯛꯆꯒꯦꯅ꯫ ꯑꯩꯈꯣꯏꯒꯤ ꯅꯦꯁꯅꯦꯜ ꯍꯥꯏꯋꯦꯗ ꯂꯦꯝꯅ ꯂꯦꯝꯅ ꯁꯨꯝ ꯆꯥꯈꯤꯕ, ꯂꯦꯝ ꯂꯦꯝꯅ ꯑꯗꯨꯝ ꯃꯨꯜꯂ ꯆꯥꯈꯤꯕ ꯍꯩꯅꯕꯤꯁꯤꯡꯁꯤ ꯃꯈꯣꯏꯗ ꯁꯨꯅꯤꯡ ꯅꯣꯝꯅꯤꯡꯕꯒꯤ ꯍꯩꯅꯕꯤꯗꯤ ꯂꯣꯏ ꯀꯥꯎꯒꯅꯦꯕ꯫ ꯉꯁꯤ ꯑꯩꯈꯣꯏ ꯃꯅꯤꯄꯨꯔꯗ ꯇꯥꯡꯉꯤꯕꯁꯤꯡꯁꯤ ꯃꯈꯣꯏꯅ ꯃꯨꯟꯕꯗꯒꯤ ꯀꯔꯕꯥꯔ ꯋꯥꯂꯥꯁꯤꯡꯅ ꯁꯦꯟꯗꯣꯡꯁꯤꯡꯗꯨ ꯄꯨꯂꯞ ꯇꯤꯟꯁꯤꯜꯂꯒ, ꯁꯨꯞꯅꯒꯤ ꯍꯋꯥꯏ ꯆꯄꯜ ꯑꯃ ꯃꯥꯡꯕꯒꯤꯕꯨ ꯇꯤꯟꯁꯤꯜꯂꯒ, ꯃꯐꯝ ꯑꯗꯨꯗ ꯑꯩꯈꯣꯏ ꯄ꯭ꯔꯖꯥ ꯃꯤꯆꯝꯗꯒꯤ ꯂꯧꯈꯠꯂꯒ ꯊꯛꯏꯕꯅꯤ꯫ ꯃꯈꯣꯏꯗꯤ ꯑꯃꯨꯛ ꯀꯔꯤ ꯇꯧꯔꯦ? "ꯍꯦ ꯏꯁꯣꯔ, ꯑꯩꯈꯣꯏ ꯑꯔꯥꯟꯕ ꯊꯕꯛ ꯇꯧꯈ꯭ꯔꯦ, ꯀꯣꯛꯄꯤꯔꯣ" ꯍꯥꯏꯔꯒ ꯀꯣꯛꯑꯦ ꯍꯥꯏꯅ ꯑꯅꯧꯕ ꯄꯥꯞ ꯑꯃ ꯑꯗꯨꯝ ꯂꯪꯁꯤꯟꯕ꯫ ꯀꯣꯛꯄ ꯌꯥꯝ ꯀꯟꯕ ꯏꯁꯣꯔꯁꯨ ꯑꯗꯨꯝ ꯅꯤꯡꯅꯔꯤ꯫ ꯑꯗꯨꯅ ꯂꯥꯏꯅꯤꯡꯒꯦ ꯍꯥꯏꯕ ꯇꯥꯔꯒꯗꯤ ꯑꯩꯅ ꯐꯠꯇꯕ ꯄꯥꯞꯁꯤ ꯇꯧꯔꯒ ꯑꯩ ꯐꯪꯍꯟꯕꯤꯌꯨ ꯍꯥꯏꯕꯁꯤ ꯀꯅꯥꯒꯨꯝꯕ ꯑꯩꯈꯣꯏ ꯃꯩꯇꯩꯒꯤ ꯑꯣꯏꯒꯦꯔꯥ ꯑꯃꯒꯤ ꯑꯣꯏꯒꯦꯔꯥ ꯃꯆꯤꯟꯗꯗꯤ ꯉꯥꯡꯗꯦ꯫ ꯃꯤꯒꯤ ꯃꯄꯣꯠ ꯂꯧꯍꯧꯒꯅꯤ, ꯃꯤꯒꯤ ꯃꯄꯣꯠ ꯃꯨꯜꯍꯟꯒꯅꯤ꯫ ꯑꯗꯨ ꯑꯩꯒꯤꯗꯤ ꯕꯖꯥꯔꯗ ꯊꯦꯡꯅꯕ ꯑꯩꯈꯣꯏꯒꯤ ꯃꯩꯇꯩꯒꯤ ꯁꯦꯟꯈꯥꯏ ꯇꯤꯟꯈꯥꯏ ꯀꯟꯕ ꯃꯌꯥꯝ ꯑꯃ ꯑꯗꯨꯝ ꯍꯥꯟꯅꯗꯒꯤ ꯊꯦꯡꯅꯔꯕꯅꯤ꯫ ꯃꯁꯤ ꯆꯥꯔꯒ ꯅꯇꯨ ꯅꯆꯥꯗꯣ ꯑꯅꯥꯕ ꯐꯖꯕ ꯐꯖꯕ ꯄꯛꯑꯣꯅ ꯈꯔ ꯈꯔ ꯁꯣꯜꯂꯝꯕꯗꯨ ꯑꯣꯏꯔꯝ ꯇꯥꯔꯦꯅ ꯈꯜꯂꯦ꯫ ꯈꯔ ꯈꯔ ꯅꯥꯅꯔꯤꯁꯤꯡꯁꯦ ꯃꯌꯥꯝꯁꯦ ꯁꯨꯝ ꯁꯣꯟꯅꯔꯒꯗꯤ ꯃꯁꯤ ꯆꯥꯔꯒ ꯄꯦꯟꯅ ꯅꯥꯔꯣ ꯍꯥꯏꯅ ꯑꯃꯨꯛꯇꯪ ꯕꯣꯔ ꯄꯤꯕ ꯐꯕꯅꯤ꯫ ꯑꯗꯨꯒ ꯊꯕꯛ ꯋꯥꯅꯣꯝꯕ ꯌꯥꯝ ꯀꯟꯕ, ꯊꯕꯛꯇꯤ ꯁꯨꯅꯤꯡꯗꯕ, ꯅꯣꯡꯉꯥꯟꯕꯒ ꯐꯤ ꯁꯦꯠꯂ ꯆꯠꯄ, ꯃꯟꯇ꯭ꯔꯤꯒꯤ ꯃꯈꯣꯡ ꯌꯥꯝ ꯅꯞꯄꯁꯤꯡꯁꯦ, ꯃꯈꯣꯏꯁꯤꯁꯨ ꯑꯐꯕ ꯃꯤꯗꯤ ꯅꯠꯇꯦ꯫ ꯁꯨꯔꯒ ꯅꯣꯝꯃꯒ ꯆꯥꯒꯦ, ꯉꯁꯤ ꯑꯩꯅ ꯆꯥꯔꯤꯕ ꯆꯤꯟꯖꯥꯛꯁꯦ ꯀꯅꯥꯒꯨꯝꯕ ꯑꯃ ꯁꯨꯔꯒ ꯆꯥꯔꯤꯅꯤ, ꯃꯥ ꯐꯅ ꯄꯩꯁꯥ ꯐꯅ ꯄꯥꯏꯔꯒꯁꯨ ꯍꯥꯏꯕ ꯋꯥꯈꯜꯗ ꯂꯩꯇꯕ, ꯅꯣꯡꯉꯥꯟꯕꯒ ꯐꯤ ꯑꯃ ꯁꯦꯠꯆꯜꯂꯒ ꯃꯟꯇ꯭ꯔꯤ ꯃꯟꯗꯣꯟ ꯅꯛꯑꯒꯗꯤ, ꯃꯤ ꯋꯥꯅꯣꯝ ꯆꯥꯅꯣꯝ ꯄꯨꯁꯤꯜꯂꯒꯗꯤ ꯍꯥꯏꯅ ꯂꯩꯕ ꯃꯤꯁꯤꯡꯁꯤꯅꯁꯨ ꯌꯥꯝ ꯆꯥꯎꯅ ꯃꯈꯣꯏꯗ ꯃꯥꯡꯍꯟ ꯇꯥꯍꯜꯂꯦ꯫ ꯑꯗꯨꯅ ꯑꯩꯈꯣꯏꯁꯤ ꯀꯥꯂꯦꯐꯨ ꯀꯥꯟꯗ꯭ꯔꯦꯐꯨ ꯑꯐꯕ ꯋꯥꯈꯜ ꯑꯃ ꯄꯨꯊꯣꯔꯒꯁꯨ ꯑꯃꯅ ꯌꯦꯠꯀꯅꯤ꯫ ꯑꯗꯨꯅ ꯃꯃꯥꯡꯗ ꯉꯜꯂꯤꯉꯩꯗ ꯃꯁꯤꯒꯤ ꯑꯔꯣꯏꯕ ꯑꯩꯈꯣꯏꯒꯤ ꯎꯄꯥꯏꯗꯤ ꯑꯩꯈꯣꯏꯒꯤ ꯅ꯭ꯌꯨꯀ꯭ꯂꯤꯌꯔ ꯕꯣꯝ ꯍꯥꯏꯁꯦ ꯃꯗꯨ ꯍꯩꯊꯔꯀꯥꯟꯗ ꯑꯩꯈꯣꯏꯒꯤ ꯃꯗ ꯂꯦꯝꯍꯧꯕꯗꯨꯅ ꯂꯤꯈꯠꯂꯀꯥꯟꯗ ꯐꯒꯗꯕꯅꯤ꯫ ꯃꯗꯨ ꯅꯠꯇꯅ ꯃꯅꯤꯄꯨꯔꯁꯤ ꯍꯤꯗꯥꯛꯇꯤ ꯂꯩꯔꯔꯣꯏꯗ꯭ꯔꯥ ꯍꯥꯏꯅ ꯈꯜꯂꯤ꯫ ꯑꯗꯨꯅ ꯂꯥꯏ ꯅꯤꯡꯉꯤꯕꯁꯤꯡꯁꯦ ꯑꯩꯅ ꯍꯥꯏꯖꯅꯤꯡꯕꯗꯤ ꯅꯤꯡꯕꯤꯌꯨ ꯑꯗꯣꯝ ꯑꯗꯣꯝꯅ꯫ ꯂꯥꯏꯅ ꯄꯥꯞ ꯀꯣꯛꯑꯒ ꯃꯁꯤ ꯍꯞꯇꯥ ꯑꯃꯗ ꯀꯣꯛꯑꯒ ꯃꯊꯪ ꯍꯞꯇꯥ ꯑꯃꯗ ꯑꯩ ꯄꯥꯞ ꯑꯃ ꯂꯪꯁꯤꯟꯒꯅꯤ ꯍꯥꯏꯕ ꯈꯨꯅꯤꯡꯗ ꯅꯤꯡꯉꯒꯗꯤ ꯀꯥꯟꯅꯔꯣꯏ꯫ ꯑꯣꯐꯤꯁꯥꯔꯁꯤꯡꯁꯨ ꯎꯁꯣꯞ ꯋꯥꯁꯣꯞ ꯀꯠꯂꯒ ꯃꯥꯒꯤ ꯑꯩꯒꯤ ꯄꯥꯞꯁꯦ ꯀꯣꯛꯅꯕ ꯍꯥꯏꯅ ꯃꯤꯉꯣꯟꯗꯒꯤ ꯁꯦꯟꯖꯥ ꯊꯨꯝꯖꯥ ꯇꯧꯕꯁꯦ ꯊꯥꯗꯣꯛꯄꯤꯌꯨ꯫ ꯏꯁꯥ ꯏꯁꯥꯒꯤ ꯍꯤꯡꯅꯕ ꯑꯐꯕ ꯋꯥꯈꯜꯗ ꯈꯟꯕꯤꯌꯨ, ꯅꯠꯇ꯭ꯔꯒꯗꯤ ꯂꯥꯏ ꯅꯤꯡꯕꯤꯔꯨꯅꯨ ꯍꯥꯏꯅ ꯋꯥꯈꯜ ꯑꯁꯤ ꯊꯝꯖꯅꯤꯡꯉꯤ꯫ ꯌꯥꯝ ꯐꯖꯕ ꯋꯥꯈꯜꯂꯣꯟꯅꯤ꯫ ꯂꯥꯏꯗꯨ ꯅꯤꯡꯕꯤꯕ ꯇꯥꯔꯒꯁꯨ ꯅꯤꯌꯣꯝ ꯆꯨꯝꯅ ꯅꯤꯡꯕꯤꯌꯨ ꯍꯥꯏꯕꯅꯤ꯫ ꯉꯁꯤ ꯄꯥꯞ ꯀꯣꯛꯄꯤꯌꯨ ꯍꯥꯏꯗꯅ ꯈꯣꯏꯔꯝꯃꯨꯔꯒ ꯊꯣꯔꯛꯄꯗ ꯑꯃꯨꯛ ꯄꯥꯞ ꯂꯪꯁꯤꯟꯕ ꯌꯥꯕ ꯊꯕꯛ ꯇꯧꯔꯒꯗꯤ ꯑꯩꯈꯣꯏꯅ ꯅꯤꯡꯖꯔꯤꯕꯗꯨꯒꯤ ꯃꯍꯩ ꯆꯥꯔꯣꯏ ꯍꯥꯏꯕꯅꯤ ꯃꯔꯨ ꯑꯣꯏꯅ ꯊꯝꯕꯤꯔꯤꯕꯁꯦ꯫ ꯊꯥꯒꯠꯆꯔꯤ ꯏꯁꯥꯒꯤ ꯑꯣꯏꯕ ꯋꯥꯈꯜꯂꯣꯟ ꯊꯝꯕꯤꯔꯛꯄ꯫ Hello. Hello, good morning, madam. Good morning. Madam, call ꯇꯧꯖꯔꯤꯕ ꯑꯩꯍꯥꯛ ꯂꯥꯡꯃꯩꯗꯣꯡꯗꯒꯤ ꯏꯃꯥ ꯃꯃꯨꯁꯅꯥ꯫ ꯉꯁꯤꯒꯤ ꯔꯦꯗꯤꯑꯣ ꯂꯣꯛꯇꯥꯛꯀꯤ ꯄꯨꯛꯅꯤꯡꯒꯤ ꯋꯥꯈꯜꯂꯣꯟ ꯐꯣꯡꯗꯣꯛꯄꯁꯤꯗ ꯃꯦꯗꯥꯝ ꯑꯃꯨꯛꯀ ꯍꯟꯅ ꯁꯔꯨꯛ ꯌꯥꯖꯔꯤ꯫ ꯍꯥꯏꯕꯤꯌꯨ, ꯀꯔꯤ ꯋꯥꯈꯜꯂꯣꯟ ꯊꯝꯕꯤꯒꯅꯤ? ꯃꯦꯗꯥꯝ, ꯄꯨꯛꯅꯤꯡꯒꯤ ꯋꯥꯐꯝ ꯐꯣꯡꯗꯣꯛꯆꯗ꯭ꯔꯤꯉꯩꯗ ꯑꯩꯈꯣꯏꯒꯤ ꯔꯦꯗꯤꯑꯣ ꯂꯣꯛꯇꯥꯛꯀꯤ ꯄ꯭ꯔꯣꯒ꯭ꯔꯥꯝꯒꯤ ꯁꯦꯗꯨꯜꯒꯤ ꯃꯇꯥꯡꯗ ꯑꯩꯒꯤ ꯁꯖꯦꯁꯟ ꯈꯛꯇꯪ ꯍꯥꯏꯖꯒꯦ, ꯃꯦꯗꯥꯝ꯫ ꯍꯥꯏꯕꯤꯌꯨ, ꯇꯦꯟꯇꯛꯅ꯫ ꯃꯦꯗꯥꯝ, ꯑꯩꯈꯣꯏꯒꯤ ꯅꯨꯃꯤꯗꯥꯡꯒꯤ ꯑꯩꯈꯣꯏꯒꯤ ꯃꯦꯗꯥꯝꯒꯤ ꯊꯧꯔꯝꯗ ꯄꯨꯡ 8ꯒꯤ ISTV discussion ꯃꯁꯤ ꯁꯟꯗꯣꯛꯄꯤꯔꯛꯄ ꯌꯥꯝ ꯅꯨꯡꯉꯥꯏꯖꯩ꯫ ꯃꯤꯠ ꯅꯥ ꯅꯥꯀꯣꯡ ꯂꯧꯁꯤꯡ ꯌꯥꯝ ꯒ꯭ꯌꯥꯟ ꯄꯤꯕꯤꯕ ꯃꯁꯤꯗꯃꯛꯇ ꯅꯨꯡꯉꯥꯏꯖꯔꯤ꯫ ꯑꯗꯨꯒ ꯃꯦꯗꯥꯝ, ꯂꯥꯛꯆꯅꯤꯡꯕ ꯋꯥꯐꯝꯗꯤ, ꯍꯥꯏꯕꯤꯌꯨ꯫ ꯑꯩꯈꯣꯏꯒꯤ ꯄꯨꯡ 9 ꯗꯤꯁꯀꯁꯟ ꯑꯋꯥꯔ ꯂꯣꯏꯕ ꯃꯇꯨꯡꯗ ꯄꯨꯡ 9ꯒꯤ ISTV ꯅ꯭ꯌꯨꯁꯁꯤ ꯃꯁꯤ ꯃꯇꯝ ꯆꯥꯅ ꯍꯧꯗꯣꯛꯄꯤꯔꯒꯗꯤ ꯍꯦꯟꯅ ꯅꯨꯡꯉꯥꯏꯅꯤ꯫ ꯃꯗꯨ ꯀꯩꯅꯣꯕꯨ, 9ꯒꯤ ꯄꯥꯎꯒꯤ ꯑꯁꯣꯝꯗꯗꯤ ꯊꯥꯈ꯭ꯔꯦ, ꯑꯗꯨꯒ ꯃꯦꯗꯥꯝ ꯍꯣꯏꯒꯤ ꯑꯦꯗꯚꯔꯇꯥꯏꯖꯤꯡ ꯏꯁꯩ ꯑꯃ ꯑꯃ ꯄ꯭ꯔꯣꯒ꯭ꯔꯥꯝ ꯁꯦꯝꯗ꯭ꯔꯤꯉꯩꯗ ꯃꯦꯗꯥꯝ ꯍꯣꯏꯅ ꯔꯦꯗꯤꯑꯣ ꯂꯣꯛꯇꯥꯛꯇ ꯐꯤꯗꯕꯦꯛ ꯄꯤꯕꯤꯕ ꯃꯇꯝꯗꯗꯤ ꯄꯨꯡ 9:30 ꯇꯥꯁꯟꯈ꯭ꯔꯦ꯫ ꯃꯔꯝꯗꯤ ꯄꯥꯎꯗꯣ ꯑꯍꯥꯟꯕ ꯃꯀꯣꯛꯀꯤ ꯍꯦꯗꯂꯥꯏꯟꯁꯇꯣ ꯇꯥꯍꯧꯗ꯭ꯔꯕꯅꯤꯅ ꯃꯌꯥꯏꯗ ꯇꯥꯕꯅꯤꯅ ꯃꯗꯨ ꯈꯤꯇꯪ ꯅꯨꯡꯉꯥꯏꯖꯗꯕ ꯍꯥꯏꯇꯥꯔꯦ꯫ ꯑꯩꯈꯣꯏ ꯂꯤꯁꯅꯔ ꯈꯨꯗꯤꯡꯃꯛꯀꯤꯁꯨ ꯁꯤꯒꯨꯝꯕ ꯃꯣꯠꯁꯦ ꯐꯥꯎꯖꯔꯝꯒꯅꯤ ꯈꯜꯂꯤ꯫ ꯌꯥꯔꯒꯗꯤ ꯁꯦꯗꯨꯜꯁꯦ ꯗꯤꯁꯀꯁꯟ ꯑꯋꯥꯔꯒꯤ ꯃꯇꯨꯡꯗ ꯑꯩꯈꯣꯏꯒꯤ ꯄꯨꯡ 9ꯒꯤ ISTV ꯅ꯭ꯌꯨꯁꯁꯦ ꯃꯇꯝ ꯆꯥꯅ ꯑꯩꯈꯣꯏꯒꯤ ꯄ꯭ꯔꯣꯄꯔ ꯇꯥꯏꯝꯗ ꯑꯣꯏꯅ ꯊꯥꯕꯤꯔꯒꯗꯤ ꯍꯦꯟꯅ ꯅꯨꯡꯉꯥꯏꯖꯒꯅꯤ ꯍꯥꯏꯕꯒꯤ ꯁꯖꯦꯁꯟ ꯑꯃ ꯑꯩ ꯄꯤꯖꯔꯤ꯫ ꯍꯣꯏ, ꯍꯣꯏ, ꯃꯗꯨꯃꯛ ꯑꯩꯈꯣꯏ ꯃꯇꯝ ꯆꯥꯅ ꯊꯥꯕ ꯉꯝꯅꯕ ꯍꯣꯠꯅꯖꯒꯦ꯫ ꯁꯦꯡꯅ ꯑꯩꯈꯣꯏꯒꯤ ꯄꯥꯎꯁꯦ, ꯑꯩꯈꯣꯏꯒꯤ ꯃꯔꯨꯑꯣꯏꯕ ꯄꯥꯎꯁꯨ ꯑꯌꯥꯝꯕꯅ ꯍꯧꯒꯠꯂꯛꯄꯗ ꯂꯣꯏꯅꯃꯛ ꯄꯥꯕ ꯑꯣꯏꯕꯅꯤꯅꯀꯣ, ꯃꯌꯥꯝꯒꯤ ꯅꯤꯡꯕ ꯊꯨꯡꯅꯕꯗꯣ ꯍꯣꯠꯅꯖꯒꯦ ꯍꯥꯏꯕ ꯋꯥꯐꯝꯗꯣ ꯊꯝꯖꯒꯦ꯫ ꯃꯈꯥ ꯇꯥꯕꯤꯌꯨ꯫ ꯃꯦꯗꯥꯝ, ꯑꯩꯒꯤ ꯑꯣꯏꯕ ꯄꯨꯛꯅꯤꯡꯒꯤ ꯑꯣꯏꯕ ꯋꯥꯈꯜꯂꯣꯟ, ꯍꯧꯖꯤꯛꯀꯤ ꯑꯣꯏꯕ ꯀꯔꯦꯟ ꯏꯁꯨꯁꯤꯒꯤ ꯃꯇꯥꯡꯁꯤꯗ, ꯑꯩꯈꯣꯏ ꯉꯁꯤ ꯃꯩꯇꯩ ꯚꯔꯁꯦꯁ ꯀꯨꯀꯤ ꯂꯥꯟ ꯑꯀꯟꯕ ꯁꯣꯛꯅꯔꯤꯕꯒꯤ ꯍꯧꯔꯛꯐꯝꯗꯤ ꯃꯌꯥꯝ ꯑꯃ ꯀꯣꯂꯔ ꯈꯨꯗꯤꯡꯃꯛꯅ, ꯏꯆꯤꯜ ꯏꯅꯥꯎ ꯈꯨꯗꯤꯡꯃꯛꯅ, ꯑꯈꯪ ꯑꯍꯩꯁꯤꯡ ꯂꯣꯏꯅꯃꯛ ꯍꯥꯏꯕꯤꯈ꯭ꯔꯦ꯫ ꯂꯥꯛꯆꯅꯤꯡꯕ ꯋꯥꯈꯜꯂꯣꯟꯗꯤ ꯉꯁꯥꯏꯒꯤ 2001ꯗ NSCN-IMꯒ ꯁꯦꯟꯇ꯭ꯔꯦꯜ ꯒꯚꯔꯟꯃꯦꯟꯠꯒ ꯑꯇꯜ ꯕꯤꯍꯥꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯔꯤꯉꯩꯗ, ꯕꯥꯖꯄꯥꯏꯅ ꯄ꯭ꯔꯁꯤꯗꯦꯟꯠ ꯑꯣꯏꯔꯤꯉꯩꯗ, ꯃꯇꯝꯗꯨꯗ ꯁꯤꯖꯐꯥꯌꯔ ꯑꯦꯛꯁꯇꯦꯟꯁꯟ ꯃꯇꯝꯁꯤꯗ ꯖꯨꯟ 18 ꯊꯣꯛꯈꯤꯕ ꯊꯧꯗꯣꯛꯇꯨꯗ ꯉꯁꯥꯏꯒꯤ ꯀꯔꯤꯒꯤꯅꯣ ꯍꯥꯏꯕ ꯃꯇꯝꯗ, ꯃꯅꯤꯄꯨꯔꯗ ꯇꯥꯔꯤꯕ ꯅꯥꯒꯥ ꯂꯝꯁꯤꯡꯁꯤꯗꯒꯤ ꯊꯛꯑꯒ ꯅꯥꯒꯥꯂꯦꯟꯗ ꯇꯤꯟꯒꯦ, ꯒ꯭ꯔꯦꯇꯔ ꯅꯥꯒꯥꯂꯦꯟ ꯁꯦꯝꯒꯦ ꯍꯥꯏꯕꯅꯤ꯫ ꯃꯇꯝꯗꯨꯗ ꯏꯟꯗꯤꯌꯥ ꯁꯔꯀꯥꯔꯅ ꯃꯗꯨꯒꯤ ꯋꯥꯐꯝꯗꯣ ꯌꯥꯕ ꯉꯝꯃꯣꯏ, ꯃꯗꯨ ꯃꯅꯤꯄꯨꯔ ꯁ꯭ꯇꯦꯠꯀꯤ ꯑꯣꯏꯕ ꯑꯆꯧꯕ ꯀ꯭ꯔꯥꯏꯝ ꯂꯥꯛꯀꯅꯤ, ꯄ꯭ꯔꯣꯕ꯭ꯂꯦꯝ ꯂꯥꯛꯀꯅꯤ꯫ ꯊꯥꯏꯅ ꯊꯤꯡꯍꯧ ꯇꯥꯔꯗꯤ, ꯃꯗꯨ ꯏꯁꯨꯗꯨ ꯀꯛꯊꯠꯄ ꯇꯥꯔꯒꯗꯤ, ꯁꯤꯒꯤ ꯀꯨꯀꯤꯅ ꯁꯦꯄꯔꯦꯠ ꯑꯦꯗꯃꯤꯅꯤꯁꯇ꯭ꯔꯦꯁꯟ ꯍꯥꯏꯅ ꯂꯥꯛꯏꯕ ꯗꯤꯃꯥꯟꯁꯦ ꯀꯩꯁꯨ ꯂꯥꯛꯑꯣꯏꯕ꯫ ꯃꯗꯨꯅ ꯉꯁꯥꯏꯒꯤ NSCN-IMꯅ ꯒ꯭ꯔꯦꯇꯔ ꯅꯥꯒꯥꯂꯦꯟ ꯇꯥꯜꯂꯒ, ꯋꯥꯏ ꯀꯔꯤꯒꯤ ꯀꯨꯀꯤ ꯑꯩꯈꯣꯏꯅ ꯁꯦꯄꯔꯦꯠ ꯑꯦꯗꯃꯤꯅꯤꯁꯇ꯭ꯔꯦꯁꯟ, ꯃꯃꯤꯡ ꯇꯣꯉꯥꯟ ꯇꯣꯉꯥꯟꯕ ꯋꯥꯅꯤ ꯃꯦꯗꯥꯝ꯫ ꯉꯁꯥꯏꯒꯤ ꯁꯦꯄꯔꯦꯠ ꯑꯦꯗꯃꯤꯅꯤꯁꯇ꯭ꯔꯦꯁꯟ ꯍꯥꯏꯕꯗꯤ ꯀꯨꯀꯤ ꯇꯥꯕ ꯂꯝꯁꯨ ꯑꯩꯈꯣꯏ ꯇꯣꯉꯥꯟꯅ ꯁꯦꯄꯔꯦꯠ ꯇꯣꯉꯥꯟꯅ ꯄꯥꯟꯖꯒꯦ, ꯁꯔꯀꯥꯔ ꯇꯣꯉꯥꯟꯅ ꯁꯦꯝꯖꯒꯦ ꯍꯥꯏꯔꯒ ꯃꯈꯣꯏꯒꯤ ꯀꯨꯀꯤꯒꯤ ꯑꯣꯏꯕ ꯀꯣꯂꯣꯅꯤꯌꯦꯜ ꯀꯟꯇ꯭ꯔꯤ ꯑꯃ ꯁꯦꯝꯃꯤꯁꯤꯅꯦ꯫ ꯄ꯭ꯂꯁ ꯀꯩꯅꯣꯗ ꯆꯤꯡꯁꯤꯟꯕ, ꯕꯪꯒ꯭ꯂꯥꯗꯦꯁꯇꯒꯤ ꯈꯔ ꯊꯛꯄ, ꯄꯨꯟꯁꯤꯟꯕ, ꯃ꯭ꯌꯥꯟꯃꯥꯔꯗꯒꯤ ꯈꯔ ꯊꯛꯄ, ꯄꯨꯔꯥ ꯑꯩꯈꯣꯏꯒꯤ ꯀꯨꯀꯤ ꯂꯦꯟ ꯀꯟꯇ꯭ꯔꯤ ꯑꯃ ꯁꯦꯝꯒꯦ ꯁꯤꯅꯦꯕ꯫ ꯃꯁꯤꯒꯤ ꯅꯤꯡꯉꯥꯏ ꯇꯧꯕꯒꯤ ꯍꯧꯐꯝꯗꯤ ꯀꯔꯤꯅꯣ ꯍꯥꯏꯕꯗ, ꯐꯥꯔꯁ ꯋꯥꯟ, ꯐꯥꯔꯁ ꯔꯨꯠꯇꯤ ꯀꯥꯏꯗ ꯍꯧꯒꯦ ꯍꯥꯏꯕ, ꯃꯁꯤꯒꯤ ꯀꯣꯖꯦꯁꯇꯤ ꯅꯥꯒꯥꯒꯤ ꯐ꯭ꯔꯦꯝꯋꯥꯔꯛ ꯑꯦꯒ꯭ꯔꯤꯃꯦꯟ, ꯅꯥꯒꯥꯅ ꯒ꯭ꯔꯦꯇꯔ ꯅꯥꯒꯥꯂꯦꯟ, ꯏꯟꯗꯤꯌꯥ ꯁꯔꯀꯥꯔꯒ ꯁꯤꯖ ꯐꯥꯌꯔ ꯇꯧꯈꯤꯕꯒꯤ ꯅꯤꯡꯉꯥꯏꯗꯣ, ꯑꯗꯨꯗꯨꯒꯤ ꯃꯈꯥ ꯆꯠꯊꯔꯛꯄ ꯑꯣꯏꯅ ꯅꯥꯒꯥ ꯃꯈꯣꯏꯅ ꯒ꯭ꯔꯦꯇꯔ ꯅꯥꯒꯥꯂꯦꯟ ꯁꯦꯝꯒꯦ ꯍꯥꯏꯔꯕꯅꯤꯅ, ꯑꯩꯈꯣꯏꯁꯨ ꯀꯨꯀꯤ ꯂꯦꯟ ꯑꯃ ꯁꯦꯝꯒꯦ ꯍꯥꯏꯕꯒꯤ ꯇꯥꯊꯔꯛꯄ ꯐꯣꯟꯅꯤ꯫ ꯃꯁꯤꯒꯤ ꯍꯧꯐꯝ ꯊꯣꯛꯍꯜꯂꯤꯕ ꯀꯣꯖꯦꯁꯇꯤ ꯀꯅꯥꯅꯅꯣ ꯍꯥꯏꯕ ꯃꯇꯝꯗ, ꯃꯇꯝꯗꯨꯒꯤ BJP ꯁꯔꯀꯥꯔ, ꯑꯇꯜ ꯕꯤꯍꯥꯔꯤ ꯕꯥꯖꯄꯥꯏꯒꯤ ꯃꯇꯝꯗ ꯊꯣꯛꯂꯛꯄ, ꯍꯧꯖꯤꯛꯁꯨ ꯅꯔꯦꯟꯗ꯭ꯔ ꯃꯣꯗꯤ ꯁꯔꯀꯥꯔꯒꯤ ꯃꯇꯝꯗꯒꯤ ꯊꯣꯛꯂꯛꯄꯅꯤ꯫ ꯃꯈꯣꯏꯒꯤ ꯁꯦꯟꯇ꯭ꯔꯦꯜ ꯒꯚꯔꯟꯃꯦꯟꯠꯅ ꯍꯥꯏꯔꯤꯕ ꯏꯁꯨꯁꯤꯡ ꯑꯁꯦ ꯃꯅꯤꯄꯨꯔꯗ ꯅꯠꯇꯅ ꯊꯪꯅꯔꯤꯕ ꯁ꯭ꯇꯦꯠꯁꯤꯡꯗ, ꯅꯣꯔꯠ ꯏꯁꯀꯤ ꯁ꯭ꯇꯦꯠꯁꯤꯡꯗ ꯀ꯭ꯔꯥꯏꯁꯤꯁ ꯑꯃꯠꯇ ꯊꯣꯛꯂꯣꯏ ꯍꯥꯏ ꯇꯥꯔꯒꯗꯤ, ꯁꯤꯒꯨꯝꯕ ꯗꯤꯃꯥꯟꯁꯦ ꯑꯃꯠꯇ ꯇꯧꯕ ꯌꯥꯗꯦ, ꯌꯥꯗ꯭ꯔꯒꯗꯤ ꯅꯈꯣꯏ ꯈꯨꯗꯛꯇꯒꯤ ꯁꯤꯖ ꯐꯥꯌꯔ ꯂꯧꯊꯣꯛꯀꯅꯤ, ꯁꯨ ꯇꯧꯅꯕ ꯂꯧꯊꯣꯛꯀꯅꯤ ꯍꯥꯏꯅ ꯃꯃꯥꯡꯗ ꯑꯀꯟꯕ ꯋꯥꯔꯅꯤꯡ ꯄꯤꯔꯝ ꯇꯥꯔꯗꯤ ꯅꯤꯡꯉꯥꯏ ꯇꯧꯔꯝꯃꯣꯏꯕ꯫ ꯉꯁꯤꯐꯥꯎꯗ, ꯏꯁꯇꯤꯜ ꯉꯁꯤꯐꯥꯎꯗ ꯋꯥꯔ ꯇꯧꯔꯝꯃꯣꯏꯕ꯫ ꯁꯦꯟꯇ꯭ꯔꯦꯜ ꯒꯚꯔꯟꯃꯦꯟꯠꯅ ꯉꯁꯥꯏ ꯈꯣꯏꯆꯥꯛ ꯊꯥꯛꯄꯗ ꯑꯣꯏꯅ, ꯅꯪꯅ ꯇꯥꯟꯕ ꯗꯤꯃꯥꯟꯗꯣ ꯍꯣꯏ ꯇꯥꯕ ꯌꯥꯏ, ꯈꯟꯅꯕ ꯌꯥꯏ, ꯅꯪꯒꯤꯁꯤꯗꯤ ꯇꯥꯕ ꯌꯥꯏ, ꯈꯟꯅꯕ ꯌꯥꯏ, ꯁꯨꯃꯥꯏꯅ ꯑꯌꯥꯕ ꯄꯤꯊꯣꯛꯑꯦꯕ꯫ ꯃꯇꯝꯗꯨꯗ ꯃꯈꯣꯏꯅ ꯊꯤꯡꯕ ꯇꯥꯔꯒꯗꯤ ꯉꯁꯤꯒꯤ ꯊꯣꯛꯏꯕ ꯊꯧꯗꯣꯛ ꯋꯥꯊꯣꯛ ꯃꯅꯤꯄꯨꯔꯗ ꯑꯁꯨꯛ ꯑꯀꯟꯕ ꯏꯁꯨꯁꯦ ꯊꯣꯛꯑꯝꯃꯣꯏ꯫ ꯃꯈꯣꯏꯅ ꯌꯥꯕꯒꯤ ꯏꯪꯒꯤꯠꯇꯣ ꯄꯤꯕꯗꯨꯅ, ꯌꯥꯏ ꯍꯥꯏꯕꯒꯤ ꯗꯤꯃꯥꯟ ꯇꯧꯕꯗꯨꯅ ꯉꯁꯤꯒꯤ ꯀ꯭ꯔꯥꯏꯁꯤꯁ ꯑꯁꯦ ꯂꯥꯛꯄꯗꯤ꯫ ꯃꯔꯨꯑꯣꯏꯅ ꯑꯔꯣꯏꯕꯗ ꯑꯩꯅ ꯉꯁꯥꯏꯒꯤ ꯃꯅꯤꯄꯨꯔꯗꯒꯤ ꯑꯁꯥ ꯔꯥꯏꯐꯜ ꯂꯧꯊꯣꯛꯈꯤꯅꯕ ꯑꯩꯈꯣꯏꯒꯤ ꯑꯔꯥꯝꯕꯥꯏ ꯏꯆꯤꯟ ꯏꯅꯥꯎꯁꯤꯡꯅ ꯑꯩꯈꯣꯏꯒꯤ ꯑꯀꯛꯅꯕ ꯃꯐꯝ ꯈꯔꯗꯒꯤ ꯑꯁꯥ ꯔꯥꯏꯐꯜ ꯂꯧꯊꯣꯛꯈꯤꯅꯕ ꯍꯥꯏꯔꯤꯕ ꯑꯄꯤꯜ ꯅꯍꯥꯟ ꯇꯥꯟꯈꯤꯕ ꯗꯤꯃꯥꯟꯗꯨ ꯃꯗꯨ ꯌꯥꯝꯅ ꯕꯤꯒꯦꯁꯅꯤ, ꯌꯥꯝꯅ ꯍꯔꯥꯎꯕ ꯅꯨꯡꯉꯥꯏꯕꯅꯤ꯫ ꯃꯔꯝꯗꯤ ꯀꯩꯅꯣ ꯍꯥꯏꯕ ꯃꯇꯝꯗ ꯍꯥꯏꯔꯤꯕ ꯗꯤꯃꯥꯟꯗꯨ ꯃꯥꯏ ꯄꯥꯛꯄ ꯑꯣꯏꯁꯅꯨ꯫ ꯑꯗꯨꯕꯨ ꯑꯁꯥ ꯔꯥꯏꯐꯜꯅ ꯍꯧꯖꯤꯛ ꯀꯗꯔ ꯀꯔꯤ ꯁꯥꯟꯅꯔꯦ ꯍꯥꯏꯕ ꯃꯇꯝꯗ ꯀꯨꯀꯤ ꯇꯥꯕ ꯑꯦꯔꯤꯌꯥ, ꯃꯩꯇꯩ ꯇꯥꯕ ꯑꯦꯔꯤꯌꯥ, ꯅꯥꯒꯥ ꯇꯥꯕ ꯑꯦꯔꯤꯌꯥꯁꯤꯡꯗ ꯃꯈꯣꯏꯅ ꯐ꯭ꯔꯤ ꯃꯦꯗꯤꯀꯦꯜ ꯀꯟꯅ ꯆꯠꯊꯔꯤꯌꯦ꯫ ꯃꯔꯝꯗꯤ ꯀꯩꯅꯣ, ꯑꯁꯥ ꯔꯥꯏꯐꯜ ꯑꯩꯈꯣꯏꯁꯦ ꯐꯩꯅ ꯊꯕꯛ ꯑꯐꯕ ꯇꯧꯔꯤꯁꯤꯗꯤ ꯑꯩꯈꯣꯏꯕꯨ ꯀꯩꯗꯧ ꯂꯧꯊꯣꯛꯍꯟꯗꯣꯏꯅꯣ ꯍꯥꯏꯕꯒꯤ ꯌꯥꯅꯕꯒꯤ ꯄ꯭ꯂꯥꯟ ꯑꯃ ꯑꯁꯥ ꯔꯥꯏꯐꯜꯅ ꯀꯟꯅ ꯁꯤꯜꯂꯤ꯫ ꯑꯁꯥ ꯔꯥꯏꯐꯜꯁꯤꯅꯤ ꯈ꯭ꯋꯥꯏꯗꯒꯤ ꯐꯠꯇꯕ, ꯃꯈꯣꯏꯅ ꯕꯣꯔꯗꯔꯗ, BSFꯀꯤ ꯃꯍꯨꯠꯇ ꯕꯣꯔꯗꯔꯗ ꯃꯈꯣꯏ ꯉꯥꯛꯏꯁꯦ, ꯃꯁꯤ ꯑꯈꯪ-ꯑꯍꯩꯁꯤꯡꯅ ꯍꯥꯏꯕꯗ ꯃꯁꯤ ꯆꯍꯤ ꯑꯃꯅꯤꯗ ꯍꯦꯟꯅ ꯊꯝꯃꯣꯏꯗꯕꯅꯤ꯫ ꯑꯗꯨꯒꯤ ꯃꯍꯨꯠꯇ BSF ꯊꯝꯒꯦꯔꯥ, ꯇꯦꯔꯤꯇꯣꯔꯤꯌꯦꯜ ꯑꯥꯔꯃꯤ ꯊꯝꯒꯦꯔꯥ, ꯑꯦꯅꯤ ꯐꯣꯔꯁꯦꯁ ꯑꯃ, ꯄꯦꯔꯥꯃꯤꯂꯤꯇꯔꯤ ꯐꯣꯔꯁꯦꯁ ꯑꯃ ꯊꯝꯃꯒꯗꯤ ꯐꯅꯤ꯫ ꯇꯨꯡ ꯀꯣꯏꯅ ꯑꯁꯥꯝ ꯔꯥꯏꯐꯜꯅ ꯍꯥꯏꯔꯤꯕ ꯕꯥꯎꯟꯗꯔꯤꯁꯤꯗ ꯊꯝ ꯇꯥꯔꯒꯗꯤ ꯉꯁꯤ ꯊꯣꯛꯏꯕ ꯃꯅꯤꯄꯨꯔꯒꯤ ꯀ꯭ꯔꯥꯏꯁꯤꯁꯁꯦ ꯂꯣꯏꯕ ꯅꯥꯏꯔꯣꯏ꯫ ꯑꯁꯥꯝ ꯔꯥꯏꯐꯜꯅ ꯔꯤꯃꯣꯠ ꯀꯟꯇ꯭ꯔꯣꯜꯒꯤ ꯇꯥꯏꯞꯇ ꯏꯟꯗꯤꯌꯥ ꯁꯔꯀꯥꯔꯒ ꯃꯈꯣꯏꯒ ꯃꯥꯟꯅꯔꯒ ꯑꯁꯥꯝ ꯔꯥꯏꯐꯜꯅ ꯇꯧꯅꯤꯡꯕ ꯇꯧꯕ, ꯏꯟꯗꯤꯌꯥ ꯁꯔꯀꯥꯔꯅ ꯇꯧꯅꯤꯡꯕ ꯇꯧꯕ, ꯑꯁꯨꯃꯥꯏꯅ ꯆꯠꯊ ꯇꯥꯔꯒꯗꯤ ꯉꯁꯤ ꯀ꯭ꯔꯥꯏꯝꯁꯦ ꯂꯣꯏꯕ ꯅꯥꯏꯔꯣꯏ ꯍꯥꯏꯅ ꯇꯦꯟꯁꯤꯟꯖꯒꯦ, ꯃꯦꯗꯥꯝ꯫ ꯍꯣꯏ, ꯊꯥꯒꯠꯆꯔꯤ ꯏꯁꯥꯒꯤ ꯑꯣꯏꯕ ꯋꯥꯈꯜꯂꯣꯟ ꯊꯝꯕꯤꯔꯛꯄ꯫ ꯍꯜꯂꯣ꯫ ꯍꯜꯂꯣ꯫ ꯇꯥꯖꯔꯤ, ꯐꯣꯟ ꯇꯧꯖꯔꯛꯏꯕ ꯑꯩ ꯔꯥꯖꯁꯊꯥꯟꯗꯩ ꯁꯦꯛꯁꯄꯤꯌꯔ꯫ ꯍꯣꯏ, ꯃꯔꯨꯞ ꯁꯦꯛꯁꯄꯤꯌꯔꯅꯁꯨ ꯑꯔꯣꯏꯕ ꯀꯣꯂꯔ ꯑꯣꯏꯖꯔꯒꯦ, ꯍꯥꯏꯕꯤꯌꯨ꯫ ꯊꯥꯒꯠꯆꯔꯤ꯫ ꯃꯔꯛꯇꯁꯨ ꯈꯔ ꯆꯦꯅꯦꯜ ꯉꯥꯏꯍꯥꯛꯇꯪ ꯌꯨꯇ꯭ꯌꯨꯕꯇꯗꯤ ꯁꯥꯎꯟ ꯌꯥꯔꯨꯗ꯭ꯔꯦ ꯍꯥꯏꯇꯥꯔꯦ꯫ ꯁꯦꯝꯕꯤꯔꯛꯄ ꯊꯥꯒꯠꯆꯔꯤ꯫ ꯉꯁꯤꯒꯤ ꯚꯣꯏꯁ ꯑꯣꯐ the ꯄꯤꯄꯜꯗ ꯃꯌꯥꯝꯅꯁꯨ ꯐꯖ ꯐꯖꯕ ꯋꯥꯐꯝ ꯀꯌꯥ ꯑꯃ ꯊꯝꯅꯈ꯭ꯔꯦ꯫ ꯑꯩꯁꯤꯅ ꯑꯃꯨꯛ ꯈꯤꯇꯪ ꯃꯔꯤꯗꯤ ꯂꯩꯅꯔꯒ ꯑꯩꯅ ꯁꯨꯝ, ꯀꯩ ꯍꯥꯏꯅꯤ, ꯍꯧꯖꯤꯛ ꯊꯣꯛꯏꯕꯁꯤꯗ ꯉꯔꯥꯡ ꯅꯍꯥꯟꯁꯦ ꯃꯌꯥꯝꯅꯗꯤ ꯂꯣꯏ ꯈꯪꯅꯔꯦꯀꯣ꯫ ꯉꯔꯥꯡ ꯅꯍꯥꯟꯁꯦ ꯑꯩꯈꯣꯏꯒꯤ ITLFꯅ ꯑꯃꯨꯛ ꯐꯦꯛꯇꯤ ꯃꯥꯜꯂꯦ, ꯑꯣꯏꯗꯕ ꯃꯥꯜꯂꯦ, ꯃꯣꯏꯒꯤ ꯅꯣꯇꯤꯁ ꯑꯃꯈꯛ ꯊꯣꯛꯂꯛꯄ ꯍꯥꯏꯇꯥꯔꯦ꯫ ꯍꯣꯏ, ꯍꯣꯏ, ꯍꯣꯏ꯫ ꯃꯗꯨꯒꯤꯗ ꯍꯥꯞꯄꯤꯕ ꯅꯝꯕꯔꯗꯣ ꯆꯠꯂꯦ꯫ ꯌꯥꯔꯒꯗꯤ ITLFꯇ ꯑꯩꯅ, ꯃꯣꯏ ꯔꯦꯗꯤꯑꯣꯁꯨ ꯑꯗꯨꯝ ꯇꯥꯕꯅꯦ, ꯋꯥꯔꯤ ꯑꯝꯇꯪ ꯁꯥꯟꯅꯁꯤ꯫ ꯅꯣꯏꯒꯤ ꯑꯄꯥꯝ ꯄꯥꯝꯗꯅ ꯀꯔꯤꯅꯣ? ꯋꯥꯔꯤ ꯁꯥꯟꯅꯗ꯭ꯔꯒꯗꯤ, ꯄꯣꯂꯤꯇꯤꯀꯦꯜꯗ ꯋꯥꯔꯤ ꯁꯥꯟꯅꯗ꯭ꯔꯒꯗꯤ ꯑꯩꯈꯣꯏꯒꯤ ꯑꯆꯨꯝꯕ ꯂꯝꯕꯤꯗꯣ ꯀꯔꯤꯅꯣ ꯍꯥꯏꯕꯗꯣ ꯄꯨꯔꯛꯄ ꯉꯝꯃꯣꯏ ꯍꯥꯏꯇꯥꯔꯦ꯫ ꯄꯪꯍꯥꯠ ꯍꯥꯠꯅꯔꯒꯁꯨ ꯐꯕ ꯅꯠꯇꯦ꯫ ꯑꯗꯣ ꯅꯣꯏꯒꯤ ꯐꯣꯟ ꯅꯝꯕꯔꯗꯣ ꯆꯠꯂꯦ, ꯐꯣꯟ ꯇꯧꯕꯗꯣ ꯄꯥꯏꯗ꯭ꯔꯤꯗꯣ ꯑꯝꯇꯪ ꯄꯥꯏꯕꯤꯌꯨ꯫ ꯁꯔꯀꯥꯔꯅ ꯍꯣꯠꯅꯕꯁꯨ ꯍꯣꯠꯅꯕꯅꯤ, ꯌꯥꯔꯒꯗꯤ ꯀꯔꯤꯅꯣ ꯋꯥꯔꯤꯗꯣ ꯁꯥꯟꯅꯕ ꯄꯥꯝꯕ, ꯑꯩꯅꯁꯨ ꯈꯤꯇꯪ ꯁꯨꯝ ꯈꯪꯍꯟꯅꯤꯡꯕ, ꯈꯪꯖꯅꯤꯡꯕ ꯍꯥꯏꯇꯥꯔꯦ ꯃꯣꯏꯒꯤ ꯋꯥꯈꯜꯂꯣꯟꯁꯦ꯫ ꯑꯗꯣ ꯐꯣꯟꯁꯦ ꯆꯠꯂꯒꯗꯤ ꯄꯥꯏꯗꯤ ꯄꯥꯏꯗ꯭ꯔꯦꯕ꯫ ꯑꯗꯣ ꯐꯣꯟꯗꯣ ꯄꯥꯏꯗꯕ ꯇꯧꯕꯤꯅꯣ ꯍꯥꯏꯕ ꯋꯥꯐꯝꯁꯤꯃ ꯊꯝꯖꯒꯦ꯫ ꯑꯗꯨꯒ ꯑꯩꯅ ꯍꯥꯏꯖꯅꯤꯡꯕꯗ ꯍꯧꯖꯤꯛ ꯍꯧꯖꯤꯛꯁꯨ ꯃꯤꯌꯥꯝꯅꯁꯨ ꯍꯦꯟꯅ ꯍꯥꯏꯅꯔꯤ, ꯉꯁꯤꯁꯦ 26 ꯖꯅꯋꯥꯔꯤ ꯔꯤꯄꯕ꯭ꯂꯤꯛ ꯗꯦꯅꯤ꯫ ꯃꯁꯤꯗꯩꯗ ꯄꯤꯛꯈ꯭ꯔꯕ ꯃꯅꯤꯄꯨꯔꯒꯤ ꯀꯩꯅꯣꯁꯦ ꯌꯥꯎꯗꯅ ꯃꯦꯞꯇ ꯉꯁꯤꯒꯤ ꯊꯧꯔꯝꯁꯦ ꯀꯩꯁꯨ, ꯍꯥꯏꯗꯤ, ꯀꯛꯊꯠꯄ ꯌꯥꯔꯣꯏ ꯍꯥꯏꯖꯔꯤꯕꯀꯣ꯫ ꯑꯗꯨ ꯉꯁꯤꯒꯤ ꯌꯥꯝꯅ ꯃꯔꯨ ꯑꯣꯏꯕ ꯏꯟꯗꯤꯌꯥꯒꯤꯗꯤ, ꯑꯗꯨ ꯃꯅꯤꯄꯨꯔ ꯃꯤꯌꯥꯝꯒꯤꯗꯤ ꯊꯣꯏꯅ ꯍꯦꯟꯅꯕꯨ ꯃꯔꯨ ꯑꯣꯏꯗꯦꯅ ꯃꯤꯌꯥꯝꯒꯤ ꯋꯥꯈꯜꯂꯣꯟꯗ ꯈꯟꯅꯍꯜꯂꯤꯁꯦ ꯀꯅꯥꯅꯅꯣ ꯍꯥꯏꯕꯗ ꯉꯁꯤ ꯂꯥꯟ ꯍꯧꯔꯛꯂꯤꯕ ꯍꯧꯔꯛꯐꯝꯁꯦ ꯁꯤꯗꯒꯤ ꯑꯣꯏꯈꯤꯕꯅꯦꯕꯀꯣ꯫ ꯑꯗꯨꯕꯨ ꯑꯩꯅ ꯍꯥꯏꯖꯅꯤꯡꯉꯤꯅ, ꯈꯠꯅꯔꯒ ꯍꯥꯠꯅꯔꯒ ꯃꯅꯤꯄꯨꯔꯗꯒꯤ ꯇꯣꯉꯥꯟꯅ ꯑꯗꯨ ꯑꯗꯥꯅ ꯇꯥꯟꯅꯔꯒ ꯂꯩꯕꯩ ꯃꯍꯨꯠꯇ, ꯋꯥꯔꯤ ꯁꯥꯟꯅꯔꯒ ꯍꯥꯟꯅꯅ ꯂꯩꯃꯤꯟꯅꯔꯝꯕ ꯑꯗꯨꯃꯥꯏꯅ ꯇꯪꯗꯨ ꯂꯩꯇꯥꯅ ꯂꯩꯃꯤꯟꯅꯔꯝꯕꯁꯦ ꯀꯌꯥꯃꯨꯛ ꯌꯥꯝꯅ ꯀꯥꯏꯔꯕꯅꯣ? ꯃꯁꯤꯗꯩꯗ ꯑꯩꯒꯤ ꯃꯤꯒꯤ ꯍꯥꯏꯗꯅ ꯈꯟꯅꯔꯤꯕ ꯋꯥꯈꯜꯂꯣꯟꯁꯦ ꯁꯤ ꯇꯣꯛꯁꯤ ꯍꯥꯏꯕ ꯋꯥꯐꯝꯁꯤ ꯑꯃꯇꯪ ꯁꯨꯝ ꯂꯥꯟ ꯇꯧꯅꯔꯤꯕ ꯅꯥꯀꯜ ꯑꯅꯤꯃꯛꯇꯁꯨ ꯑꯩ ꯏꯁꯥꯃꯛꯁꯨ ꯅꯥꯀꯜ ꯑꯃꯗꯩ ꯇꯧꯔꯒ ꯃꯣꯏꯒꯤ ꯅꯥꯀꯜꯗꯨꯗ ꯍꯥꯏꯖꯔꯤꯅꯤꯀꯣ꯫ ꯑꯗꯨꯒ ꯍꯧꯔꯛꯐꯝꯗꯤ ꯁꯤꯅꯦꯕ꯫ ꯅꯈꯣꯏꯅ ꯋꯥꯗꯅ ꯑꯩꯈꯣꯏꯒꯤ ꯀꯩ ꯍꯥꯏꯅꯤ, ꯎꯃꯪ ꯋꯥꯃꯪ ꯀꯣꯛꯊꯣꯛꯑꯒ ꯌꯥꯝꯅ ꯋꯥꯅ ꯑꯗꯨ ꯍꯣꯠꯅꯔꯤꯅꯤꯀꯣ꯫ ꯑꯗꯨꯕꯨ ꯋꯥꯗꯅ ꯁꯦꯜ ꯇꯥꯜꯂꯛꯈꯤꯕ ꯄꯣꯄꯤ ꯄꯥꯝꯕꯤꯗꯒꯤ ꯍꯧꯔꯛꯄ ꯂꯥꯟ, ꯗ꯭ꯔꯒ ꯉꯁꯤꯐꯥꯎꯗ ꯂꯣꯏꯗ꯭ꯔꯤꯑꯕ꯫ ꯈꯔꯗꯤ ꯈꯤꯇꯪ ꯅꯦꯝꯊꯕ ꯃꯥꯜꯂꯒꯁꯨ, ꯉꯔꯥꯡꯗꯁꯨ ꯑꯃꯨꯛ ꯎꯈ꯭ꯔꯨꯜꯒꯤꯁꯤꯗꯩꯗ ꯄꯥꯛꯇꯛꯅꯅ ꯍꯦꯛꯇ ꯊꯥꯔꯝꯕꯒꯤ, ꯑꯗꯨ ꯑꯣꯏꯇꯥꯔꯒꯗꯤ ꯆꯤꯡꯁꯤꯗꯩꯗ ꯅꯣꯏꯅ ꯇꯧꯅꯤꯡ ꯇꯧꯅꯤꯡꯕ ꯇꯧꯕ ꯌꯥꯕꯒꯤ ꯃꯑꯣꯡꯗꯨꯗꯤ ꯁ꯭ꯇꯦꯠ ꯒꯣꯔꯃꯦꯟ ꯑꯃ ꯂꯩꯔꯤ, ꯃꯅꯤꯄꯨꯔ ꯒꯣꯔꯃꯦꯟ ꯑꯃ ꯂꯩꯔꯤ, ꯑꯗꯨꯗꯤ ꯌꯥꯐꯝ ꯊꯣꯛꯄ꯭ꯔꯥ ꯍꯥꯏꯕ ꯀꯣꯏꯁꯟ ꯑꯆꯧꯕ ꯑꯃ ꯂꯥꯛꯑꯦꯕ꯫ ꯑꯗ ꯉꯁꯤꯐꯥꯎꯗ ꯐꯥꯈ꯭ꯔꯤꯕ ꯗ꯭ꯔꯒ ꯃꯌꯥꯝꯁꯤ ꯀꯤꯡ ꯄꯤꯟ ꯑꯃ ꯐꯥ ꯉꯝꯗꯦ꯫ ꯁꯥꯟꯅꯔꯤꯕ ꯃꯌꯥꯝꯗꯨ ꯃꯔꯛꯇꯁꯨ ꯑꯗꯨꯝ ꯌꯥꯎꯔꯦ ꯍꯥꯏꯕꯁꯦ ꯑꯗꯨꯝ ꯈꯪꯉꯕꯅꯦꯕ꯫ ꯑꯗꯨ ꯑꯣꯏꯇꯥꯔꯗꯤ ꯑꯗꯨ ꯇꯧꯒꯅꯨ, ꯁꯃꯥꯖꯁꯦ ꯗ꯭ꯔꯒꯅ ꯃꯥꯡꯍꯜꯂꯦ, ꯑꯗꯒꯤ ꯇꯨꯡꯒꯤ ꯍꯧꯔꯛꯂꯤꯕ ꯌꯨꯝꯕꯤꯔꯣꯟ ꯉꯁꯤꯃꯛꯁꯨ ꯌꯦꯡꯉꯨ, ꯆꯨꯔꯆꯥꯟꯄꯨꯔꯗ ꯑꯗꯨꯝ ꯉꯔꯥꯡ ꯅꯍꯥꯟ ꯑꯣꯄꯟꯗ ꯗ꯭ꯔꯒ ꯀꯥꯞꯄꯤ, ꯑꯗꯨ ꯅꯣꯏ ꯅꯨꯡꯉꯥꯏꯕ꯭ꯔꯥ ꯍꯥꯏꯕꯅꯤꯗ꯫ ꯗꯥꯏꯔꯦꯛꯂꯤ ꯚꯤꯗꯤꯑꯣ ꯑꯣꯄꯟꯗ ꯗ꯭ꯔꯒ ꯀꯥꯞꯄꯒꯤ ꯁꯤꯔꯤꯟ ꯊꯤꯟꯕꯒꯤ ꯑꯗꯨꯝꯕ ꯃꯌꯥꯝ ꯇꯧꯕꯗꯣ ꯁꯃꯥꯖꯇ ꯂꯣꯏꯔꯅꯤ, ꯃꯥꯡꯉꯅꯤ, ꯄꯩꯁꯥꯗꯨ ꯈꯛꯇꯅ ꯀꯩꯅꯣ ꯇꯧꯕ ꯌꯥꯕ ꯅꯠꯇꯦ꯫ ꯑꯗꯨꯅ ꯃꯗꯨ ꯃꯥꯡꯍꯜꯂꯒ ꯅꯨꯡꯉꯥꯏꯅ ꯅꯨꯡꯁꯤ ꯆꯥꯟꯅꯅ ꯍꯤꯡꯃꯤꯟꯅꯕꯒꯤ ꯈꯤꯇꯪ ꯑꯗꯨꯒꯤ ꯋꯥꯈꯜꯂꯣꯟꯗꯣ ꯄꯨꯈꯠꯁꯦ ꯍꯥꯏꯕꯒꯤ ꯋꯥꯐꯝꯗꯨꯅꯦꯕ ꯉꯁꯤ ꯃꯅꯤꯄꯨꯔ ꯒꯣꯔꯃꯦꯟꯅ ꯊꯝꯃꯛꯏꯕ ꯄꯥꯟꯗꯝꯁꯨ꯫ ꯑꯗꯨꯅ ꯋꯥꯔ ꯑꯣꯟ ꯗ꯭ꯔꯒꯇꯒꯤ ꯍꯧꯔꯛꯈꯤꯕ ꯂꯥꯟꯅꯤ, ꯃꯁꯤ ꯃꯩꯇꯩꯅ ST ꯑꯗꯨ ꯑꯗꯥ ꯆꯟꯕꯗ ꯍꯧꯔꯛꯈꯤꯕꯁꯨ ꯅꯠꯇꯦ, ꯆꯟꯐꯝꯁꯨ ꯊꯣꯛꯏꯕꯅꯤ꯫ ꯄꯨꯂꯞ ꯂꯩꯃꯤꯟꯅꯕꯗꯤ ꯑꯩꯈꯣꯏꯁꯨ ꯍꯧꯔꯛꯐꯝꯗꯨꯒꯤ ꯈ꯭ꯋꯥꯏ ꯃꯔꯨ ꯑꯣꯏꯅꯤ꯫ ꯑꯩꯈꯣꯏꯅ ꯑꯗꯨꯗ ꯆꯜꯍꯧꯗ꯭ꯔꯒꯗꯤ ꯑꯩꯈꯣꯏ ꯆꯤꯡꯗ ꯇꯥꯒꯦ ꯍꯥꯏꯕ ꯅꯠꯇꯦꯕꯀꯣ꯫ ꯃꯣꯏꯅ ꯋꯥꯈꯜ ꯑꯃ ꯂꯥꯟꯅ ꯄꯨꯔ ꯆꯠꯈ꯭ꯔꯦꯕ, ꯃꯩꯇꯩꯅ ꯗꯣꯃꯤꯅꯦꯟ ꯇꯧꯔꯅꯤ, ꯑꯗꯨ ꯑꯗꯥꯅꯤ, ꯑꯗꯨ ꯍꯥꯏꯕ ꯑꯝꯇ ꯂꯩꯕ ꯅꯠꯇꯦꯕ꯫ ꯆꯨꯝꯅ ꯈꯛꯀꯤ ꯑꯩꯈꯣꯏꯒꯤꯁꯨ ꯐꯪꯐꯝ ꯊꯣꯛꯄ ꯍꯛ ꯑꯃ ꯂꯩ ꯍꯥꯏꯕꯗ, ꯑꯗꯩꯗ ꯃꯣꯏꯅ ꯈꯨꯗꯣꯡꯆꯥꯕꯁꯦ ST ꯗꯤꯃꯥꯟꯗꯒꯤ ꯇꯧꯔꯒ ꯑꯗꯣꯝꯗ ꯍꯦꯛꯇ ꯊꯩꯗꯣꯛꯄꯤꯈ꯭ꯔꯦꯕ꯫ ꯑꯁꯦꯡꯕꯗꯤ ꯋꯥꯔ ꯑꯣꯟ ꯗ꯭ꯔꯒ 2.0ꯗꯒꯤ ꯍꯧꯔꯛꯈꯤꯕꯅꯦꯕ꯫ ꯃꯁꯤꯃꯛꯁꯨ ꯑꯩꯗꯤ ꯑꯩꯈꯣꯏꯒꯤ ꯁ꯭ꯇꯦꯠ ꯒꯣꯔꯃꯦꯟꯁꯦ ꯈꯤꯇꯪ ꯋꯥꯔꯧꯋꯦꯕ꯫ ꯁ꯭ꯇꯦꯠ ꯒꯣꯔꯃꯦꯟꯅ ꯁꯦꯟꯇꯔꯗꯒꯤ ꯑꯌꯥꯕ ꯂꯧꯔꯒ ꯁꯦꯟꯇꯔꯒꯤ ꯄꯦꯔꯥꯃꯤꯂꯤꯇꯔꯤ ꯐꯣꯔꯁ ꯃꯈꯩ ꯌꯥꯟꯊꯠꯍꯟꯒꯗꯕꯅꯦꯕ, ꯅꯠꯇ꯭ꯔꯦ ꯑꯦꯅꯤꯍꯥꯎ ꯇꯧꯔꯒ ꯃꯩꯇꯩꯅ ꯌꯥꯜꯂꯨꯕꯗ ꯃꯣꯏꯁꯦ ꯌꯥꯝ ꯁꯥꯎꯅꯤꯡꯈ꯭ꯔꯦꯕ, ꯁꯦꯡꯅ ꯍꯥꯏꯔꯒꯗꯤ꯫ ꯑꯗꯨꯅꯤ ꯋꯥꯔꯤ ꯁꯤꯗ ꯂꯥꯟꯒꯤ ꯍꯧꯔꯛꯐꯝꯁꯦ, ꯃꯩꯇꯩꯅ ꯂꯥꯟꯕꯅꯤ ꯑꯗꯨ ꯑꯗꯥꯅꯤ ꯃꯣꯏꯅ ꯍꯥꯏꯔꯤꯁꯦ, ꯑꯗꯨ ꯁꯨꯡꯅꯠ ꯅꯠꯇꯦ꯫ ꯑꯗꯨꯅ ꯃꯤꯌꯥꯝ ꯒ꯭ꯌꯥꯟ ꯇꯥꯃꯤꯟꯅꯁꯤ꯫ ꯅꯥꯒꯥ ꯍꯥꯏꯕ ꯂꯩꯇꯦ, ꯀꯨꯀꯤ ꯍꯥꯏꯕ ꯂꯩꯇꯦ, ꯑꯇꯣꯞꯄ ꯐꯨꯔꯨꯞ ꯃꯆꯥ ꯃꯆꯥ 34-5 ꯂꯩꯃꯤꯟꯅꯔꯤꯕ ꯉꯁꯤ ꯁ꯭ꯇꯦꯠ ꯒꯣꯚꯔꯟꯃꯦꯟꯠꯅ ꯑꯁꯨꯛ ꯌꯥꯝ ꯐꯖꯅ ꯍꯣꯠꯅꯔꯀꯥꯟꯗ ꯇꯥꯔꯝ ꯑꯅꯤꯔꯛ ꯄꯥꯏꯔꯛꯄꯁꯤꯗ ꯐꯔꯝꯃꯦ, ꯐꯔꯝꯃꯦ ꯍꯥꯏꯔꯒ ꯄꯨꯂꯞ ꯀꯣꯂꯥꯞꯁ ꯑꯣꯏꯈ꯭ꯔꯤꯁꯦ ꯀꯔꯤꯒꯤꯅꯣ ꯍꯥꯏꯕꯁꯦ ꯑꯩꯈꯣꯏ ꯈꯪꯃꯤꯟꯅꯁꯤ꯫ ꯑꯗꯣꯝꯁꯨ ꯋꯥꯒꯅꯤ, ꯑꯩꯈꯣꯏ ꯄꯨꯝꯅꯃꯛ ꯋꯥꯃꯤꯟꯅꯒꯅꯤ, ꯑꯗꯣꯝ ꯈꯛꯇ ꯅꯠꯇꯦ, ꯄꯨꯝꯅꯃꯛ ꯃꯅꯤꯄꯨꯔ ꯋꯥꯃꯤꯟꯅꯒꯅꯤ꯫ ꯇꯨꯡꯗ ꯌꯨꯝꯕꯤ ꯑꯩꯈꯣꯏꯒꯤ ꯃꯅꯤꯡ ꯍꯜꯂ ꯆꯠꯀꯅꯤ ꯍꯥꯏꯕ ꯋꯥꯐꯝꯁꯤꯅ ꯑꯩ ꯊꯝꯃꯒ ꯂꯣꯏꯁꯤꯟꯖꯒꯦ꯫ ꯑꯗꯨꯒ ꯐꯣꯟꯗꯣ ꯄꯥꯏꯈꯠꯄꯤꯌꯨ, ꯋꯥꯔꯤꯁꯦ ꯁꯥꯟꯅꯅꯤꯡꯕꯒꯤ ꯁꯨꯝ ꯅꯝꯕꯔꯗꯣ ꯍꯥꯞꯄ ꯐꯣꯟꯗꯣ ꯄꯥꯏꯗ꯭ꯔꯒꯗꯤ ꯅꯨꯡꯉꯥꯏꯇ꯭ꯔꯦ ꯍꯥꯏꯇꯥꯔꯦ꯫ ꯍꯣꯏ, ꯍꯣꯏ꯫ ꯍꯥꯏꯕꯤꯔꯤꯕ ꯋꯥꯐꯝꯁꯦ, ꯃꯔꯨꯑꯣꯏꯅ ꯐꯣꯟ ꯄꯥꯏꯕꯤꯌꯨ ꯍꯥꯏꯕꯁꯦ, ITLFꯀꯤ ꯍꯧꯖꯤꯛ ꯐꯦꯛ ꯅꯣꯇꯤꯁ ꯑꯃꯈꯛ ꯊꯣꯛꯂꯛꯄꯁꯤꯗ, ꯐꯣꯟ ꯅꯝꯕꯔ ꯌꯥꯎꯔꯤꯕꯁꯤꯗ ꯀꯣꯜ ꯇꯧꯖꯕꯅꯤ, ꯋꯥꯔꯤ ꯁꯥꯒꯦ ꯍꯥꯏꯗꯅ, ꯑꯗꯨꯕꯨ ꯀꯣꯜꯁꯦ ꯄꯥꯏꯕꯤꯔꯛꯇ꯭ꯔꯦ, ꯄꯥꯏꯈꯠꯄꯤꯔꯛꯑꯣ ꯍꯥꯏꯕꯒꯤ ꯋꯥꯐꯝꯅꯦ ꯊꯝꯕꯤꯔꯤꯕꯁꯦ꯫ ꯃꯥꯅꯦ, ꯃꯥꯅꯦ꯫ ꯍꯣꯏ, ꯊꯥꯒꯠꯆꯔꯤ꯫ ꯋꯥꯔꯤ ꯁꯥꯟꯅꯁꯦ ꯍꯥꯏꯕ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯁꯤꯒꯤ ꯑꯣꯏꯅꯗꯤ ꯃꯇꯥꯡ ꯑꯁꯤꯗ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ ꯂꯣꯏꯁꯤꯟꯖꯔꯤ꯫ ꯉꯁꯤꯒꯤ ꯊꯧꯔꯝ ꯑꯁꯤꯗ ꯊꯧꯔꯝ ꯁꯔꯨꯛ ꯌꯥꯕꯤꯈꯤꯕ ꯑꯃꯗꯤ ꯊꯧꯔꯝ ꯇꯥꯕꯤꯔꯤꯕ, ꯂꯣꯏꯅꯅ ꯊꯧꯔꯝ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ ꯑꯃꯗꯤ ꯈꯨꯔꯨꯝꯖꯔꯤ꯫ ꯍꯧꯖꯤꯛ ꯇꯥꯕꯤꯈ꯭ꯔꯦ ꯏ-ꯄꯥꯎꯒ ꯃꯔꯤ ꯂꯩꯅꯅ ꯈꯪꯃꯤꯟꯅꯁꯤ ꯊꯧꯔꯝ꯫ ꯉꯁꯤꯒꯤ ꯊꯧꯔꯝ ꯑꯁꯤꯒꯤ ꯑꯣꯟꯂꯥꯏꯟ ꯒꯦꯁ ꯑꯣꯏꯅ ꯊꯧꯔꯝ ꯁꯔꯨꯛ ꯌꯥꯕꯤꯈꯤꯕ ꯍꯦꯃꯟꯇ ꯀꯨꯃꯥꯔ ꯅꯤꯉꯣꯝꯕ, ꯆꯤꯐ ꯑꯦꯗꯤꯇꯔ, ꯁꯅꯥ ꯂꯩꯄꯥꯛ ꯄꯥꯎꯆꯦ꯫